ꯍꯦꯜꯂꯣ ꯒꯥꯏꯁ, ꯒꯨꯗ ꯏꯚꯤꯅꯤꯡ ꯃꯌꯥꯝ꯫ ꯃꯌꯥꯝ ꯀꯃꯥꯏꯅ ꯇꯧꯔꯤꯒꯦ? ꯉꯁꯤꯒꯤ ꯀ꯭ꯂꯥꯁꯁꯤ ꯈꯤꯇꯪ, ꯍꯥꯏꯗꯤ ꯃꯤꯅꯤꯠ 16 ꯂꯦꯠ ꯑꯣꯏꯈ꯭ꯔꯦ, ꯄ꯭ꯔꯣꯕ꯭ꯂꯦꯝ ꯈꯔꯗꯒꯤ, ꯍꯥꯏꯗꯤ ꯀꯩꯅꯣꯁꯦ, ꯂꯥꯏꯚ ꯁ꯭ꯇ꯭ꯔꯤꯝ ꯇꯧꯕꯒꯤ ꯌꯨꯇ꯭ꯌꯨꯕꯇ ꯄ꯭ꯔꯣꯕ꯭ꯂꯦꯝ ꯃꯆꯥ ꯑꯃ ꯑꯣꯏꯔꯨꯔꯦꯕ, ꯑꯗꯨꯅꯅꯤ꯫ ꯑꯗꯣ ꯃꯌꯥꯝ ꯋꯥꯔꯧꯕ ꯌꯥꯗꯦ꯫ ꯑꯗꯣ ꯑꯩ ꯀ꯭ꯂꯥꯁ ꯇꯣꯛꯇꯤ ꯇꯣꯛꯅꯤꯡꯗꯦ, ꯃꯔꯝ ꯑꯗꯨꯅ ꯉꯁꯤꯁꯦ ꯂꯥꯛꯂꯤꯕꯅꯤ ꯃꯌꯥꯝ꯫ ꯑꯗꯣ ꯃꯌꯥꯝ ꯍꯧꯖꯤꯛ ꯃꯤ ꯀꯌꯥ ꯂꯥꯛꯅꯔꯒꯦ? ꯂꯥꯏꯚ ꯂꯥꯛꯅꯔꯣ꯫ ꯍꯧꯖꯤꯛ ꯑꯩꯈꯣꯏ ꯀ꯭ꯂꯥꯁ ꯍꯧꯅꯕ ꯇꯧꯔꯁꯤ꯫ ꯑꯗꯣ ꯉꯁꯤꯁꯦ ꯄ꯭ꯔꯣꯕ꯭ꯂꯦꯝ ꯃꯆꯥ ꯈꯔ ꯂꯩꯔꯦ, ꯍꯥꯏꯗꯤ ꯀꯣꯏꯁꯟꯁꯦ, ꯃꯦꯠꯁꯀꯤ ꯀꯣꯏꯁꯟꯗꯣ ꯑꯩꯅ ꯁꯦꯝꯗꯦꯕ, ꯑꯩꯒꯤ ꯀꯟꯇꯦꯟ ꯀ꯭ꯔꯤꯌꯦꯇꯔ ꯑꯉꯥꯡ ꯑꯃ ꯂꯩ, ꯑꯗꯣ ꯃꯍꯥꯛꯅ ꯁꯦꯝꯂꯝꯗ꯭ꯔꯦ꯫ ꯃꯗꯨꯅ ꯃꯔꯝ ꯑꯣꯏꯔꯒ ꯉꯁꯤ ꯃꯦꯠꯁꯁꯤ ꯇꯧꯔꯔꯣꯏ, ꯍꯌꯦꯡ ꯑꯣꯏꯅ ꯃꯦꯠꯁ ꯇꯧꯔꯁꯤ ꯃꯌꯥꯝ꯫ ꯀꯩꯁꯨꯝ ꯀꯥꯏꯗꯦ, ꯉꯁꯤꯒꯤꯁꯦ ꯁ꯭ꯇꯦꯇꯤꯛ GKꯒꯤ ꯇꯣꯄꯤꯛꯅꯦꯕꯀꯣ꯫ ꯀ꯭ꯂꯥꯁꯁꯤ ꯑꯩ ꯈꯔ ꯉꯟꯅ ꯍꯧꯅꯕ ꯍꯣꯠꯅꯒꯦ ꯃꯊꯪꯒꯤ ꯅꯦꯛꯁ ꯋꯤꯛꯇꯒꯤ ꯃꯌꯥꯝ ꯀꯣ꯫ ꯌꯥꯔꯦꯀꯣ? ꯉꯥꯏꯕꯗ ꯋꯥꯔꯦ꯫ ꯃꯌꯥꯝ ꯚꯣꯏꯁ ꯀ꯭ꯂꯤꯌꯥꯔ ꯑꯣꯏꯕ꯭ꯔꯥ? ꯑꯗꯨꯗꯒꯤ ꯑꯇꯩꯗꯤ ꯁ꯭ꯀ꯭ꯔꯤꯟ ꯀ꯭ꯂꯤꯌꯥꯔ ꯑꯣꯏꯕ꯭ꯔꯥ? ꯑꯝꯇꯪ ꯐꯖꯅ ꯍꯥꯏꯕꯤꯔꯛꯎ꯫ ꯚꯣꯏꯁ ꯀ꯭ꯂꯤꯌꯥꯔ ꯑꯣꯏꯕ꯭ꯔꯥ ꯑꯃꯁꯨꯡ ꯁ꯭ꯀ꯭ꯔꯤꯟ ꯀ꯭ꯂꯤꯌꯥꯔ ꯑꯣꯏꯕ꯭ꯔꯥ? ꯃꯌꯥꯝ ꯑꯝꯇꯪ ꯍꯥꯏꯕꯤꯔꯛꯎ꯫ ꯑꯗꯣ ꯍꯧꯖꯤꯛ ꯉꯁꯤ ꯌꯦꯡꯉꯨ, ꯉꯁꯤ ꯇꯧꯗꯧꯔꯤꯁꯤ ꯁ꯭ꯇꯦꯇꯤꯛ GKꯒꯤ ꯇꯣꯄꯤꯛꯅꯤ, ꯌꯥꯝ ꯏꯝꯄꯣꯔꯇꯦꯟ ꯑꯣꯏꯕ ꯇꯣꯄꯤꯛꯅꯤ꯫ ꯑꯗꯨꯅ ꯀ꯭ꯂꯥꯁꯁꯦ ꯃꯤ 141 ꯈꯛꯇꯅꯤ ꯃꯤ ꯂꯥꯏꯚ ꯂꯥꯛꯂꯤꯁꯤ꯫ ꯑꯇꯩꯗꯤ ꯀꯃꯥꯏꯅ, ꯀꯗꯥꯏ ꯆꯠꯈ꯭ꯔꯒꯦ? ꯉꯁꯤ ꯃꯩ ꯍꯧꯕꯤ ꯀ꯭ꯂꯥꯁꯅꯤ ꯉꯁꯤ ꯇꯥꯛꯇꯣꯔꯤꯁꯤꯀꯣ꯫ ꯑꯗꯨꯅ ꯃꯌꯥꯝ ꯂꯣꯏꯅ ꯂꯥꯏꯚ ꯂꯥꯛꯄꯤꯌꯨ꯫ GKꯒꯤ ꯄꯣꯔꯁꯟꯁꯤ ꯌꯥꯝ ꯏꯝꯄꯣꯔꯇꯦꯟꯅꯤ꯫ ꯍꯧꯖꯤꯛ TCSꯁꯤ ꯄꯦꯇꯔꯟ ꯍꯥꯏꯗꯤ ꯌꯥꯝ ꯄꯦꯇꯔꯟ ꯈꯖꯤꯛ ꯈꯔꯛꯇꯤ ꯈꯔꯗꯤ ꯆꯦꯟꯖ ꯇꯧꯔꯦ, ꯍꯥꯟꯅꯒ ꯃꯥꯟꯅꯗ꯭ꯔꯦ꯫ ꯑꯗꯣ ꯉꯁꯤ ꯑꯍꯥꯟꯕ ꯇꯧꯗꯧꯔꯤꯁꯤ ꯗꯦ 4ꯁꯤꯒ ꯑꯩꯅ ꯄꯨꯔꯛꯂꯤꯁꯤ ꯃꯌꯥꯝꯒꯤ ꯃꯐꯝꯗ ꯁ꯭ꯇꯦꯇꯤꯛ GKꯒꯤ ꯁ꯭ꯄꯣꯔꯠꯁ ꯍꯥꯏꯔꯤꯕ ꯇꯣꯄꯤꯛ ꯑꯗꯣ, ꯃꯗꯨꯗꯒꯤꯅꯤ꯫ ꯁ꯭ꯄꯣꯔꯠꯁꯁꯦ ꯀꯣꯏꯁꯟ TCSꯇꯗꯤ ꯌꯥꯝ ꯀꯣꯏꯁꯟ ꯑꯍꯨꯝ ꯃꯔꯤ ꯅꯠꯇ꯭ꯔꯒ ꯑꯍꯨꯝꯒꯨꯝꯕ ꯂꯥꯛꯑꯦꯕꯀꯣ꯫ ꯑꯗꯣ ꯋꯥꯂꯩꯀꯨꯝ ꯑꯁꯂꯥꯝ꯫ ꯑꯗꯨꯏꯗꯣ ꯁꯤꯒꯁꯨ ꯅꯈꯣꯏꯒꯤ ꯏꯗꯨꯀ꯭ꯋꯤꯇꯤꯗꯁꯨ ꯀꯣꯏꯁꯟ ꯂꯥꯛꯑꯦ꯫ ꯁꯨꯝ ꯀꯣꯏꯁꯟ ꯑꯅꯤ, ꯀꯣꯏꯁꯟ ꯑꯃ, ꯀꯣꯏꯁꯟ ꯑꯅꯤ ꯑꯍꯨꯝ, ꯍꯥꯏꯗꯤ static GK, classical dance, folk dance, ꯁꯨꯃꯥꯏꯅ ꯇꯣꯄꯤꯛ ꯈꯔ ꯂꯩꯗꯅ, ꯌꯨꯅꯦꯁꯀꯣ ꯋꯥꯔꯜ ꯍꯦꯔꯤꯇꯦꯖ ꯁꯥꯏꯠꯁ ꯅꯠꯇ꯭ꯔꯥ, ꯐꯤꯌꯔ ꯑꯦꯟ ꯐꯦꯁꯇꯤꯚꯦꯜ ꯂꯩꯔꯤ, ꯀ꯭ꯂꯥꯁꯤꯀꯦꯜꯒꯤ ꯗꯥꯟꯁꯔ ꯂꯩꯔꯤ, ꯑꯥꯔꯠꯁꯀꯤ ꯑꯦꯋꯥꯔꯗꯁ ꯂꯩꯔꯤ, ꯑꯦꯋꯥꯔꯗꯁ ꯑꯦꯟ ꯑꯣꯅꯔꯁ, ꯑꯗꯒꯤ ꯏꯝꯄꯣꯔꯇꯦꯟ ꯗꯦꯖ, ꯃꯁꯤ ꯌꯥꯝ ꯂꯥꯛꯑꯦ꯫ ꯑꯗꯒꯤ ꯈ꯭ꯋꯥꯏꯗꯒꯤ ꯍꯦꯟꯅ ꯍꯧꯖꯤꯛ GKꯗꯒꯤ ꯍꯦꯟꯅ ꯏꯝꯄꯣꯔꯇꯦꯟ ꯑꯣꯏꯔꯤꯁꯦ, GKꯒꯤ ꯃꯅꯨꯡꯗ ꯀꯔꯦꯟ ꯑꯦꯐꯤꯌꯔꯁꯦ, ꯃꯁꯤꯅ ꯈ꯭ꯋꯥꯏꯗꯒꯤ ꯍꯦꯟꯅ ꯏꯝꯄꯣꯔꯇꯦꯟ ꯑꯣꯏꯔꯦ ꯃꯌꯥꯝ꯫ ꯂꯥꯏꯛ ꯑꯃ ꯀꯥꯞꯁꯤꯜꯂꯛꯑꯣ, ꯂꯥꯏꯛ ꯇꯧꯁꯜꯂꯛꯑꯣꯗꯅ꯫ ꯍꯧꯖꯤꯛ ꯀ꯭ꯂꯥꯁ ꯍꯧꯔꯁꯤ ꯐꯖꯅ ꯃꯌꯥꯝ꯫ ꯌꯥꯔꯦ ꯅꯠꯇ꯭ꯔꯥ? ꯀꯔꯤ ꯃꯃꯤꯡꯅꯣ? ꯐꯥꯏꯜ ꯃꯃꯤꯡꯗꯣ ꯁ꯭ꯄꯣꯔꯠꯁ꯫ SP, SPꯁꯤ ꯂꯩꯔꯦ꯫ ꯃꯌꯥꯝ ꯔꯦꯗꯤ ꯑꯣꯏꯔꯕꯣ? ꯑꯗꯣ ꯁ꯭ꯀ꯭ꯔꯤꯟꯁꯦ ꯀ꯭ꯂꯤꯌꯥꯔ ꯑꯣꯏꯕ꯭ꯔꯥ? ꯃꯌꯥꯝ ꯑꯝꯇꯪ ꯍꯥꯏꯕꯤꯔꯛꯑꯣ꯫ ꯁ꯭ꯄꯣꯔꯠꯁꯁꯦ ꯉꯁꯤ ꯑꯩ ꯃꯦꯠꯁ ꯇꯧꯒꯦꯅ ꯂꯩꯔꯝꯕꯅꯤꯀꯣ, ꯑꯗꯨ ꯄ꯭ꯔꯣꯕ꯭ꯂꯦꯝ ꯈꯔ ꯑꯣꯏꯔꯦ, ꯑꯗꯨꯅꯅꯤ ꯀꯣꯏꯁꯟꯁꯦ ꯁꯦꯝꯍꯧꯗ꯭ꯔꯦ꯫ ꯑꯩꯒꯤ ꯀꯣꯏꯁꯟ ꯁꯦꯝꯕ ꯑꯉꯥꯡꯗꯨꯅ, ꯃꯗꯨꯅ ꯑꯩ ꯉꯁꯤ ꯁ꯭ꯄꯣꯔꯠꯁ, ꯁ꯭ꯇꯦꯇꯤꯛ GK ꯑꯣꯏꯅ ꯄꯨꯔ ꯂꯥꯛꯑꯦ꯫ ꯑꯩꯅ ꯀꯣꯏꯁꯟ ꯁꯦꯝꯍꯧꯗ꯭ꯔꯦ ꯍꯥꯏꯅ ꯀ꯭ꯂꯥꯁ ꯇꯣꯛꯊꯣꯛꯄ ꯇꯥꯔꯒꯗꯤ ꯅꯈꯣꯏꯗ ꯑꯄꯟꯕ ꯃꯌꯥꯝ ꯑꯣꯏꯒꯅꯤ꯫ ꯃꯗꯨꯅ ꯃꯔꯝ ꯑꯣꯏꯔꯒ ꯑꯩ ꯀ꯭ꯂꯥꯁ ꯂꯥꯛꯄꯅꯤ꯫ ꯍꯌꯦꯡꯗꯤ ꯁꯣꯏꯗꯅ ꯇꯧꯒꯅꯤ꯫ ꯃꯦꯠꯁꯀꯤ ꯍꯧꯖꯤꯛ ꯀꯣꯏꯁꯟ 10 ꯂꯦꯝꯍꯧꯔꯤ ꯄꯥꯔꯁꯦꯟꯇꯦꯖꯀꯤ꯫ ꯒ꯭ꯌꯥꯟ ꯇꯥꯕ꯭ꯔꯥ ꯃꯌꯥꯝ? ꯑꯗꯨꯗꯨꯁꯨ ꯂꯣꯏꯅ ꯁꯥꯟꯅꯁꯤ꯫ ꯀꯔꯝꯕ ꯁꯕꯖꯦꯛꯅ ꯍꯥꯟꯅ ꯐꯩ ꯍꯥꯏꯕꯗꯣ ꯂꯣꯏꯅ ꯑꯩꯈꯣꯏꯁꯤ ꯀ꯭ꯂꯥꯁ ꯂꯣꯏꯔꯕꯩ ꯃꯇꯨꯡꯗ ꯃꯤꯅꯤꯠ 5-10 ꯋꯥꯔꯤ ꯁꯥꯟꯅꯕ ꯀꯩꯁꯨ ꯀꯥꯏꯗꯦ, ꯌꯥꯏꯌꯦꯕꯀꯣ꯫ ꯑꯗꯣ GKꯁꯤꯁꯨ ꯏꯝꯄꯣꯔꯇꯦꯟꯅꯤ꯫ ꯑꯗꯣ ꯈ꯭ꯋꯥꯏꯗꯒꯤ ꯍꯦꯟꯅ ꯏꯝꯄꯣꯔꯇꯦꯟ ꯑꯣꯏꯔꯤꯁꯤ ꯃꯦꯠꯁ ꯑꯃꯁꯨꯡ ꯀꯩꯅꯣꯁꯦ, ꯔꯤꯖꯅꯤꯡ ꯑꯅꯤꯁꯤꯅꯤ ꯅꯈꯣꯏꯒꯤ SSC GDꯒꯤ ꯈ꯭ꯋꯥꯏꯗꯒꯤ ꯍꯦꯟꯅ ꯏꯝꯄꯣꯔꯇꯦꯟ ꯑꯣꯏꯔꯤꯁꯤ꯫ ꯌꯥꯔꯕ? ꯑꯗꯨꯗꯤ ꯀ꯭ꯂꯥꯁ ꯍꯧꯔꯁꯤꯔꯥ ꯃꯌꯥꯝ? ꯀꯔꯦꯟ ꯑꯦꯐꯤꯌꯔꯁꯤ ꯁꯨꯃꯥꯏꯅ ꯇꯧꯔꯒꯦ, ꯃꯔꯥꯊꯣꯟ ꯑꯣꯏꯅ ꯇꯧꯔꯁꯤ꯫ GKꯒ ꯏꯪꯂꯤꯁꯀꯁꯤ ꯃꯔꯥꯊꯣꯟ ꯑꯣꯏꯅ ꯇꯧꯒꯗꯧꯔꯤꯕꯅꯦꯕꯀꯣ꯫ ꯑꯗꯣ ꯉꯁꯤꯁꯦ ꯃꯦꯠꯁꯀꯤ ꯀꯣꯏꯁꯟ ꯁꯦꯝꯍꯧꯗ꯭ꯔꯦ, ꯑꯉꯥꯡ ꯑꯃꯅ ꯁꯦꯝꯍꯟꯕꯅꯦ꯫ ꯑꯗꯣ ꯃꯍꯥꯛ ꯀꯔꯤ ꯄ꯭ꯔꯣꯕ꯭ꯂꯦꯝ ꯂꯩꯕꯅꯣ ꯈꯪꯗꯦ, ꯉꯁꯤ ꯁꯦꯝꯕꯤꯔꯝꯗ꯭ꯔꯦ꯫ ꯑꯩꯗꯤ ꯑꯇꯣꯞꯄ ꯃꯐꯝꯗ ꯅꯨꯡꯊꯤꯜꯗ ꯀ꯭ꯂꯥꯁ ꯇꯥꯛꯄ ꯆꯠꯂꯦꯕꯀꯣ, ꯍꯜꯂꯛꯑꯒ ꯍꯪꯕꯗ ꯁꯦꯝꯂꯝꯗ꯭ꯔꯦꯕ꯫ ꯑꯗꯨꯅ ꯃꯔꯝ ꯑꯣꯏꯔꯒ ꯑꯩ ꯀꯩꯅꯣ ꯇꯧꯗ꯭ꯔꯦ꯫ ꯑꯗꯣ ꯍꯌꯦꯡꯗꯤ ꯁꯣꯏꯗꯅ ꯑꯋꯥꯠꯄ ꯄꯥꯔꯁꯦꯟꯇꯦꯖꯀꯤ ꯄꯥꯔꯠ ꯑꯃ, ꯀ꯭ꯂꯥꯁ ꯑꯃꯗꯣ ꯑꯔꯨ ꯑꯔꯨꯕ ꯀꯣꯏꯁꯟ 10 ꯄꯨꯔ ꯂꯥꯛꯀꯅꯤ꯫ ꯚꯣꯇꯤꯡ ꯂꯩꯔꯤ, ꯑꯗꯨꯗꯒꯤ ꯏꯟꯀꯝ ꯑꯦꯛꯁꯄꯦꯟꯗꯤꯆꯔ ꯂꯩꯔꯤꯀꯣ, ꯑꯗꯨꯗꯒꯤ ꯄꯣꯄꯨꯂꯦꯁꯟꯒꯤꯁꯨ ꯑꯃ ꯑꯅꯤ ꯌꯥꯎꯔꯤ ꯏꯝꯄꯣꯔꯇꯦꯟ ꯑꯣꯏꯕ꯫ ꯄꯥꯔꯁꯦꯟꯇꯦꯖ ꯂꯣꯏꯔꯒ ꯔꯦꯁꯤꯌꯣ ꯑꯦꯟ ꯄ꯭ꯔꯣꯄꯣꯔꯁꯟ, ꯍꯣꯏ, ꯇꯧꯅꯤ, ꯇꯧꯅꯤ꯫ ꯄꯥꯔꯁꯦꯟꯇꯦꯖ ꯂꯣꯏꯔꯒ ꯔꯦꯁꯤꯌꯣ ꯑꯦꯟ ꯄ꯭ꯔꯣꯄꯣꯔꯁꯟ ꯇꯧꯅꯤ꯫ ꯃꯌꯥꯝ ꯀꯩꯁꯨꯝ ꯇꯦꯟꯁꯟ ꯂꯧꯁꯜꯂꯨꯅꯨ꯫ ꯑꯗꯨ ꯑꯩꯈꯣꯏ ꯆꯠꯂꯁꯤꯀꯣ꯫ ꯉꯁꯤ ꯑꯩꯈꯣꯏꯅ ꯇꯧꯒꯗꯧꯔꯤꯕ ꯇꯣꯄꯤꯛ ꯑꯁꯤ ꯁ꯭ꯄꯣꯔꯠꯁ ꯍꯥꯏꯔꯤꯕ ꯆꯦꯞꯇꯔꯗꯨꯅꯤ꯫ ꯁ꯭ꯄꯣꯔꯠꯁ, ꯁꯣꯔꯤ, ꯁ꯭ꯄꯣꯔꯠꯁ ꯇꯣꯄꯤꯛ ꯀꯣ꯫ ꯁ꯭ꯄꯣꯔꯠꯁꯀꯤ, ꯑꯗꯣ ꯃꯁꯤ ꯁ꯭ꯇꯦꯇꯤꯛ GKꯒꯤ ꯄꯥꯔꯠ ꯑꯃꯅꯤ꯫ ꯑꯗꯣ ꯁ꯭ꯄꯣꯔꯠꯁꯤꯗꯒꯤ ꯀꯣꯏꯁꯟ ꯑꯅꯤ ꯅꯠꯇ꯭ꯔꯒ ꯑꯍꯨꯝ ꯂꯥꯛꯄ ꯌꯥꯏꯑꯕꯀꯣ, ꯅꯠꯇ꯭ꯔꯒ ꯑꯅꯤ ꯂꯥꯛꯄ ꯌꯥꯏ꯫ ꯑꯗꯣ ꯁ꯭ꯇꯦꯇꯤꯛ GKꯗꯒꯤ ꯂꯥꯛꯀꯗꯧꯔꯤꯁꯦ ꯀꯣꯏꯁꯟ ꯇꯔꯨꯛ ꯇꯔꯦꯠꯇꯤ ꯁꯤꯌꯣꯔ ꯂꯥꯛꯀꯅꯦꯕ꯫ ꯀꯣꯏꯁꯟ ꯇꯔꯨꯛ ꯇꯔꯦꯠ ꯅꯠꯇ꯭ꯔꯒ ꯀꯣꯏꯁꯟ ꯇꯔꯦꯠ ꯅꯤꯄꯥꯟꯁꯤꯗꯤ ꯁꯣꯏꯗꯅ ꯂꯥꯛꯀꯅꯤ, ꯁꯨꯡꯁꯣꯏ ꯁꯣꯏꯗꯕꯤꯀꯣ꯫ ꯑꯗꯣ ꯀꯔꯝꯕ, ꯀꯗꯥꯏ ꯀꯗꯥꯏꯗꯒꯤ ꯂꯥꯛꯀꯅꯤ ꯍꯥꯏꯕꯗꯣ ꯑꯩ ꯅꯈꯣꯏꯗ ꯍꯥꯏꯔꯛꯀꯦ꯫ ꯑꯩꯈꯣꯏꯒꯤ ꯈ꯭ꯋꯥꯏꯗꯒꯤ ꯍꯦꯟꯅ ꯏꯝꯄꯣꯔꯇꯦꯟ ꯑꯣꯏꯔꯤꯁꯤ ꯁ꯭ꯄꯣꯔꯠꯁ ꯂꯩꯔꯦ, ꯑꯗꯨꯗꯒꯤ fair and festival, classical dance and its related dancers ꯂꯩꯔꯦꯕꯀꯣ꯫ Musical instruments and their exponents ꯍꯥꯏꯅ ꯂꯩꯕꯅꯤꯀꯣ꯫ ꯐꯣꯔ ꯑꯦꯛꯖꯥꯝꯄꯜ, ꯎꯁꯇꯥꯗ ꯕꯤꯁꯃꯤꯜꯂꯥ ꯈꯥꯟ, ꯁꯦꯍꯅꯥꯏ ꯈꯤꯡꯕꯗꯣ, ꯑꯩꯈꯣꯏ ꯃꯆꯤꯟꯗ ꯀꯩꯅꯣ ꯇꯧꯔꯒ, 1947ꯒꯤ ꯔꯦꯗ ꯐꯣꯔꯠꯇ ꯏꯟꯗꯤꯄꯦꯟꯗꯦꯟꯁ, ꯏꯟꯗꯤꯌꯥꯅ ꯑꯍꯥꯟꯕ ꯏꯟꯗꯤꯄꯦꯟꯗꯦꯟꯁ ꯐꯪꯕꯗꯣ, ꯃꯗꯨꯗ ꯁꯦꯍꯅꯥꯏ ꯀꯩꯅꯣ ꯇꯧꯈꯤꯕꯅꯦ, ꯖꯋꯥꯍꯔꯂꯥꯜ ꯅꯦꯍꯔꯨꯒꯤ ꯃꯇꯝꯗ ꯁꯦꯍꯅꯥꯏ ꯈꯤꯡꯈꯤꯕꯗꯣ ꯀꯩꯅꯣꯅꯅꯦꯕ ꯈꯣꯡꯕꯗꯣ, ꯎꯁꯇꯥꯗ ꯕꯤꯁꯃꯤꯜꯂꯥ ꯈꯥꯟ, ꯃꯗꯨꯁꯨ ꯅꯈꯣꯏꯒꯤ ꯑꯦꯛꯖꯥꯝꯗ ꯂꯥꯛꯈ꯭ꯔꯦ ꯃꯃꯥꯡꯒꯤ TCSꯀꯤ ꯄꯦꯇꯔꯟꯗ꯫ ꯃꯌꯥꯝ ꯍꯧꯔꯁꯤ ꯑꯗꯨꯗꯤꯀꯣ꯫ ꯍꯣꯏ, ꯃꯊꯪ ꯅꯦꯛꯁ ꯋꯤꯛꯇꯒꯤ, ꯍꯥꯏꯗꯤ ꯅꯦꯛꯁ ꯃꯟꯗꯦꯗꯒꯤ ꯁꯨꯝ ꯀ꯭ꯂꯥꯁꯁꯦ ꯃꯇꯝ ꯈꯔ ꯀꯧꯈꯠꯀꯅꯤ꯫ ꯑꯗꯣ ꯍꯟꯗꯛꯀꯤ ꯉꯁꯤ ꯀꯩꯅꯣ ꯐ꯭ꯔꯥꯏꯗꯦꯅꯦꯕ, ꯁꯦꯇꯔꯗꯦ ꯁꯟꯗꯦꯁꯤꯗꯤ ꯅꯈꯣꯏ ꯄꯨꯡ 9ꯗ ꯇꯧꯔꯁꯤ꯫ ꯑꯗꯨꯗꯒꯤ ꯃꯊꯪꯒꯤ ꯃꯟꯗꯦꯗꯒꯤ ꯀꯩꯅꯣꯗ ꯇꯧꯔꯁꯤ, ꯈꯔ ꯉꯟꯈꯠꯍꯜꯂꯁꯤꯀꯣ꯫ ꯉꯁꯤꯒꯤ ꯁ꯭ꯇꯦꯇꯤꯛ GKꯒꯤ ꯑꯍꯥꯟꯕ ꯇꯣꯄꯤꯛ ꯑꯩꯅ ꯃꯌꯥꯝꯒꯤ ꯃꯐꯝꯗ ꯊꯝꯖꯔꯤꯕꯁꯤ ꯁ꯭ꯄꯣꯔꯠꯁ꯫ ꯁ꯭ꯄꯣꯔꯠꯁꯁꯤꯗꯒꯤ ꯑꯩꯅ ꯍꯧꯖꯤꯛ ꯑꯩꯈꯣꯏꯅ ꯇꯧꯒꯗꯧꯔꯤꯁꯦ ꯁ꯭ꯄꯣꯔꯠꯁꯀꯤ ꯀ꯭ꯔꯤꯀꯦꯠ꯫ ꯀ꯭ꯔꯤꯀꯦꯠꯁꯤ ꯏꯟꯗꯤꯌꯥꯗꯗꯤ ꯑꯩꯈꯣꯏꯒꯤ ꯚꯒꯋꯥꯟ ꯑꯗꯨꯃꯥꯏꯅ ꯇꯧꯋꯦꯕ, ꯃꯄꯨ ꯏꯁꯣꯔ ꯑꯗꯨꯃꯥꯏꯅ ꯈꯟꯅꯩꯌꯦꯕ ꯀ꯭ꯔꯤꯀꯦꯠꯁꯦ꯫ ꯑꯗꯨꯅꯅꯤ ꯀ꯭ꯔꯤꯀꯦꯠ ꯅꯠꯇꯕꯤꯗ ꯑꯇꯣꯞꯄ ꯁ꯭ꯄꯣꯔꯠꯁꯤꯡꯁꯦ ꯒ꯭ꯔꯣꯠ ꯑꯣꯏꯕ ꯉꯝꯗ꯭ꯔꯤꯁꯦ, ꯑꯣꯔ ꯗꯦꯕꯂꯞ ꯑꯣꯏꯕ꯫ ꯑꯇꯣꯞꯄ ꯁ꯭ꯄꯣꯔꯠꯁꯤꯡꯁꯤ ꯌꯦꯡꯉꯣꯕꯀꯣ, ꯄ꯭ꯔꯣꯒ꯭ꯔꯦꯁ ꯑꯣꯏꯕ ꯉꯝꯕ꯭ꯔꯥ? ꯉꯝꯗꯕꯅꯤ꯫ ꯀꯔꯤꯒꯤꯅꯣ ꯍꯥꯏꯗꯤ ꯚꯥꯔꯠ ꯁꯔꯀꯥꯔꯅꯁꯨ ꯀ꯭ꯔꯤꯀꯦꯠ ꯅꯠꯇꯕꯤꯗ ꯑꯇꯣꯞꯄ ꯁ꯭ꯄꯣꯔꯠꯁꯇ ꯃꯈꯣꯏ ꯍꯦꯜꯞ ꯌꯥꯝꯅ ꯇꯧꯗꯦꯕ꯫ ꯐꯨꯠꯕꯣꯜ ꯌꯦꯡꯉꯣ, ꯉꯁꯤ ꯃꯤ ꯄꯣꯄꯨꯂꯦꯁꯟ 1.5 ꯂꯥꯈ ꯂꯩꯕ ꯀꯟꯇ꯭ꯔꯤ ꯑꯃꯒ ꯍꯟꯗꯛ, ꯃꯃꯤꯡꯗꯣ ꯀꯥꯎꯈ꯭ꯔꯦꯀꯣ, ꯁꯤꯅ ꯀꯩꯅꯣꯝ ꯍꯧꯕꯅꯦꯕ꯫ ꯑꯗꯨꯏꯗꯣ ꯐꯤꯐꯥ ꯋꯥꯔꯜ ꯀꯞ ꯀ꯭ꯋꯥꯂꯤꯐꯥꯏ ꯑꯣꯏꯈ꯭ꯔꯦ 2026, US, Canada, ꯃꯦꯛꯁꯤꯀꯣꯗ ꯁꯥꯟꯅꯒꯗꯧꯔꯤꯕ ꯑꯗꯨꯏꯗꯣ꯫ ꯇꯥꯏꯃꯤꯡ ꯋꯥꯔꯛ ꯇꯧꯁꯤ꯫ ꯐꯔꯦ, ꯃꯌꯥꯝ ꯆꯠꯂꯁꯤ꯫ ꯍꯧꯖꯤꯛꯁꯦ ꯉꯁꯤꯒꯤꯁꯤ ꯌꯦꯡꯉꯨꯁꯤ꯫ ꯑꯍꯥꯟꯕꯗ ꯀ꯭ꯔꯤꯀꯦꯠ ꯅꯠꯇ꯭ꯔꯥ? ꯀ꯭ꯔꯤꯀꯦꯠꯁꯦ, ꯀ꯭ꯔꯤꯀꯦꯠꯀꯤ ꯑꯣꯔꯤꯖꯤꯟ ꯑꯃ ꯑꯃꯒꯤ ꯃꯇꯥꯡꯗ ꯀꯣꯟꯅ ꯑꯦꯛꯁꯄ꯭ꯂꯦꯟ ꯇꯧꯅꯤ꯫ ꯑꯍꯥꯟꯕꯗ ꯀ꯭ꯔꯤꯀꯦꯠꯀꯤ ꯃꯇꯥꯡꯗ ꯑꯩꯈꯣꯏ ꯏꯟꯗꯤꯌꯥꯗ ꯑꯣꯏꯅ ꯂꯥꯛꯂꯁꯤ꯫ ꯀ꯭ꯔꯤꯀꯦꯠꯇ ꯏꯟꯗꯤꯌꯥꯒꯤ ꯀ꯭ꯔꯤꯀꯦꯠ, ꯅꯦꯁꯅꯦꯜ ꯀ꯭ꯔꯤꯀꯦꯠ ꯇꯤꯝꯒꯤ ꯀꯟꯇ꯭ꯔꯣꯜ ꯇꯧꯔꯤꯁꯦ, ꯍꯥꯏꯗꯤ ꯑꯣꯔꯒꯅꯥꯏꯖꯦꯁꯟ ꯀꯃꯤꯇꯤ ꯑꯃ ꯂꯩ, ꯃꯗꯨꯒꯤ ꯃꯃꯤꯡ BCCI꯫ BCCIꯒꯤ ꯐꯨꯜ ꯐꯣꯝꯁꯨ ꯀꯕꯤ ꯀꯕꯤ ꯃꯔꯛ ꯃꯔꯛꯇ ꯁꯨꯝ ꯂꯥꯛꯏ꯫ BCCI ꯍꯥꯏꯕꯗꯤ Board of Control for Cricket in India ꯍꯥꯏꯕ꯫ What is the full form of BCCI ꯍꯥꯏꯅ ꯂꯥꯛꯈꯠꯂꯛꯄꯁꯨ ꯌꯥꯎꯋꯦꯕꯀꯣ꯫ ꯍꯣꯁꯛꯇ ꯑꯩ ꯏꯗꯨꯀ꯭ꯋꯤꯇꯤꯗ ꯁꯨꯃꯥꯏꯅ ꯍꯪꯂꯛꯄꯁꯨ ꯌꯥꯏ꯫ ꯑꯗꯨ BCCIꯁꯦ ꯀꯔꯝꯕ ꯆꯍꯤꯗ ꯁꯦꯝꯈꯤꯕꯅꯣ? 1928꯫ BCCIꯒꯤ ꯍꯦꯗꯀ꯭ꯋꯥꯔꯇꯔ ꯀꯗꯥꯏꯗ ꯂꯩ? ꯃꯨꯝꯕꯥꯏꯗ꯫ BCCIꯒꯤ ꯐꯥꯎꯟꯗꯔ ꯀꯅꯥꯅꯣ? ꯑꯦꯟꯊꯅꯤ ꯗꯤ ꯃꯦꯂꯣ ꯍꯥꯏꯕꯀꯣ꯫ ꯁꯤꯃ ꯈꯪꯖꯤꯜꯂꯨ꯫ ꯍꯧꯖꯤꯛ BCCIꯒꯤ ꯄ꯭ꯔꯦꯁꯤꯗꯦꯟ ꯀꯅꯥꯅꯣ? BCCIꯒꯤ ꯄ꯭ꯔꯦꯁꯤꯗꯦꯟꯁꯤ ꯍꯧꯖꯤꯛ ꯍꯧꯖꯤꯛ ꯀꯔꯦꯟ ꯄ꯭ꯔꯦꯖꯦꯟꯠꯀꯤ ꯀꯅꯥꯅꯣ? ꯃꯤꯊꯨꯟ ꯃꯟꯍꯥꯁ꯫ ꯁꯤ ꯅꯨꯄꯥꯁꯤꯒꯤ ꯃꯃꯥꯡꯗ ꯑꯃ ꯂꯩꯔꯝꯃꯤ, ꯔꯣꯖꯔ ꯕꯤꯅꯤ ꯍꯥꯏꯅꯀꯣ꯫ ꯁꯤꯗꯤ ꯀꯔꯦꯟ ꯑꯦꯐꯤꯌꯔꯁꯀꯤ ꯄꯥꯔꯠ ꯑꯃꯅꯤ, ꯑꯗꯣ ꯁꯤꯒ ꯌꯥꯎꯔꯕꯅꯤ꯫ ꯔꯣꯖꯔ ꯕꯤꯅꯤꯁꯤ ꯃꯍꯥꯛꯀꯤ ꯃꯆꯥꯅꯨꯄꯥ ꯑꯃꯁꯨ ꯂꯩ, ꯁ꯭ꯇꯨꯋꯥꯔꯠ ꯕꯤꯅꯤ ꯍꯥꯏꯅ ꯂꯩꯀꯣ꯫ ꯁ꯭ꯇꯨꯋꯥꯔꯠ ꯕꯤꯅꯤꯁꯤ ꯃꯍꯥꯛ ꯏꯟꯗꯤꯌꯟ ꯅꯦꯁꯅꯦꯜ ꯀ꯭ꯔꯤꯀꯦꯠ ꯇꯤꯝꯗꯁꯨ ꯁꯥꯟꯅꯔꯝꯃꯤ꯫ ꯑꯗꯩ IPLꯗꯁꯨ ꯔꯥꯖꯁꯊꯥꯟ ꯔꯣꯌꯦꯜꯁ ꯍꯥꯏꯅ ꯇꯤꯝ ꯑꯃ ꯂꯩꯕꯗꯣ ꯃꯗꯨꯗ ꯁꯥꯟꯅꯔꯝꯃꯤ꯫ ꯃꯊꯪꯗ BCCIꯒꯤ CEO ꯀꯅꯥꯅꯣ? ꯍꯦꯃꯪ ꯑꯃꯤꯟ꯫ ꯑꯗꯨꯒꯤ ꯃꯇꯨꯡꯗ BCCIꯒꯤ ꯁꯦꯀ꯭ꯔꯦꯇꯔꯤ ꯀꯅꯥꯅꯣ? ꯗꯦꯕꯖꯤꯠ ꯁꯩꯀꯤꯌꯥ꯫ ꯁꯤ ꯌꯥꯝ ꯏꯝꯄꯣꯔꯇꯦꯟꯅꯤꯀꯣ ꯑꯦꯛꯖꯥꯝꯗ꯫ TCSꯇꯗꯤ ꯁꯤꯁꯤꯡꯁꯤ ꯁꯨꯝ ꯍꯟꯖꯟ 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 ꯁꯨꯝ ꯍꯪꯉ ꯂꯩꯕ ꯀꯣꯏꯁꯟꯅꯤ꯫ ꯃꯈꯥ ꯇꯥꯕ ꯍꯧꯖꯤꯛ ꯌꯦꯡꯉꯨ, ꯑꯩꯈꯣꯏ ꯄ꯭ꯔꯦꯁꯤꯗꯦꯟ, ꯍꯧꯖꯤꯛ ꯍꯧꯖꯤꯛ ꯀꯔꯦꯟ ꯄ꯭ꯔꯦꯁꯤꯗꯦꯟ ꯈꯪꯂꯦ꯫ BCCIꯒꯤ ꯑꯍꯥꯟꯕ ꯄ꯭ꯔꯦꯁꯤꯗꯦꯟꯁꯤ ꯀꯅꯥꯅꯣ? RE grand ꯒꯣꯕꯟ, ꯁꯤꯃ ꯂꯩꯔꯦꯀꯣ, ꯁꯤꯃ ꯌꯥꯝ ꯏꯝꯄꯣꯔꯇꯦꯟꯅꯤ꯫ ꯑꯗꯨꯒꯤ ꯃꯇꯨꯡꯗ BCCIꯒꯤ ꯐꯥꯔꯁ ꯁꯦꯀ꯭ꯔꯦꯇꯔꯤ ꯀꯅꯥꯅꯣ? ꯑꯦꯟꯊꯅꯤ ꯗꯤ ꯃꯦꯂꯣ꯫ BCCIꯒꯤ ꯐꯥꯎꯟꯗꯔꯁꯦ ꯃꯍꯥꯛ ꯃꯁꯥꯃꯛ BCCIꯒꯤ ꯑꯍꯥꯟꯕ ꯁꯦꯀ꯭ꯔꯦꯇꯔꯤ ꯑꯣꯏꯔꯝꯃꯤ꯫ BCCIꯒꯤ ꯆꯤꯐ ꯁꯦꯂꯦꯛꯇꯔ ꯍꯥꯏꯕꯗꯤ ꯄ꯭ꯂꯦꯌꯔꯁꯦ ꯁꯦꯂꯦꯛ ꯇꯧꯕꯁꯤ ꯀꯅꯥꯅ ꯇꯧꯏ? ꯍꯧꯖꯤꯛ ꯍꯧꯖꯤꯛ ꯑꯖꯤꯠ ꯑꯒꯔꯀꯔ꯫ ꯃꯣꯍꯝꯃꯗ ꯁꯥꯃꯤ, ꯃꯣꯍꯝꯃꯗ ꯁꯤꯔꯥꯖ, ꯑꯗꯨꯛ ꯐꯖꯅ ꯁꯥꯟꯅꯕ ꯄ꯭ꯂꯦꯌꯔꯗꯣ ꯍꯧꯖꯤꯛ ꯏꯟꯗꯤꯌꯥꯟ ꯇꯤꯝꯗ ꯈꯟꯕꯤꯗ꯭ꯔꯦꯕꯀꯣ꯫ ꯑꯗꯣ BCCIꯒꯤ ꯅꯨꯄꯥꯒꯤ ꯀꯣꯆꯁꯦ ꯀꯅꯥꯅꯣ? ꯒꯧꯇꯝ ꯒꯝꯚꯤꯔ ꯂꯩꯔꯦ꯫ ꯅꯨꯄꯤꯒꯤꯅ ꯀꯅꯥꯅꯣ? ꯑꯃꯣꯜ ꯃꯖꯨꯝꯗꯥꯔ ꯍꯥꯏꯔꯤꯁꯦꯀꯣ꯫ ꯑꯃꯣꯜ ꯃꯖꯨꯝꯗꯥꯔꯁꯦ ꯌꯥꯝꯅ ꯏꯝꯄꯣꯔꯇꯦꯟꯅꯤ꯫ ꯁꯤ ꯅꯨꯄꯥꯁꯤ ꯀꯔꯤꯒꯤꯅꯣ ꯍꯥꯏꯗꯤ ꯃꯍꯥꯛ ꯑꯁꯦ ꯗꯣꯃꯦꯁꯇꯤꯛ ꯀ꯭ꯔꯤꯀꯦꯠꯇ, ꯏꯟꯗꯤꯌꯥꯒꯤ ꯗꯣꯃꯦꯁꯇꯤꯛ ꯀ꯭ꯔꯤꯀꯦꯠ ꯍꯥꯏꯕꯗꯤ ꯁꯨꯃꯥꯏꯅ ꯂꯩꯔꯤ, ꯕꯤꯖꯦ ꯍꯖꯥꯔꯤ ꯇ꯭ꯔꯣꯐꯤ ꯂꯩꯔꯤ, ꯔꯟꯖꯤ ꯇ꯭ꯔꯣꯐꯤ ꯂꯩꯔꯤ, ꯏꯔꯥꯅꯤ ꯀꯞ ꯂꯩꯔꯤ, ꯗꯂꯤꯞ ꯇ꯭ꯔꯣꯐꯤ ꯂꯩꯔꯤ, ꯁꯨꯃꯥꯏꯅ ꯇ꯭ꯔꯣꯐꯤ ꯂꯩꯇ꯭ꯔꯣ? ꯍꯥꯏꯔꯤꯕ ꯇ꯭ꯔꯣꯐꯤꯁꯤꯡꯁꯤꯗ ꯔꯟꯖꯤ ꯇ꯭ꯔꯣꯐꯤꯗ ꯃꯍꯥꯛ ꯑꯁꯤ ꯑꯐꯥꯎꯕ ꯐꯦꯃꯁ ꯄ꯭ꯂꯦꯌꯔ ꯑꯃꯅꯦꯕ꯫ ꯇꯧꯏꯒꯨꯝꯕꯁꯨꯡ ꯃꯍꯥꯛ ꯑꯁꯤ ꯏꯟꯇꯔꯅꯦꯁꯅꯦꯜ ꯀ꯭ꯔꯤꯀꯦꯠꯇ ꯑꯃꯨꯛ ꯐꯥꯎꯕ ꯃꯍꯥꯛꯁꯦ ꯕꯦꯠ ꯅꯠꯇ꯭ꯔꯒ ꯕꯣꯜ ꯄꯥꯏꯕ ꯐꯪꯈꯤꯗꯦꯕ꯫ ꯃꯍꯥꯛ ꯕꯦꯠ ꯅꯠꯇ꯭ꯔꯒ ꯕꯣꯜ ꯄꯥꯏꯕ ꯏꯟꯇꯔꯅꯦꯁꯅꯦꯜꯗ ꯐꯪꯈꯤꯗ꯭ꯔꯒꯁꯨ ꯍꯟꯗꯛꯀꯤ 2025ꯀꯤ ꯏꯟꯗꯤꯌꯥꯒꯤ ꯅꯨꯄꯤꯒꯤ ꯋꯨꯃꯦꯟꯁ ꯀ꯭ꯔꯤꯀꯦꯠ ꯋꯥꯔꯜ ꯀꯞ ꯃꯍꯥꯛꯀꯤ ꯀꯣꯆ ꯃꯈꯥꯗ ꯏꯟꯗꯤꯌꯥꯅ ꯐꯥꯏꯅꯦꯜ ꯂꯧꯕꯗꯣ ꯅꯠꯇ꯭ꯔꯣ? India versus South Africa Women's Cricket World Cup 50ꯒꯤ ꯏꯟꯗꯤꯌꯥꯒ ꯁ꯭ꯔꯤ ꯂꯪꯀꯥꯗꯒ ꯅꯠꯇ꯭ꯔꯣ ꯁꯥꯟꯅꯔꯤꯗꯣ? ꯐꯥꯏꯅꯦꯜꯗꯤ DY Patel stadium, ꯅꯕꯤ ꯃꯨꯝꯕꯥꯏꯗ ꯁꯥꯟꯅꯈꯤꯕꯗꯣ꯫ ꯁꯤꯐꯥꯎ ꯃꯌꯥꯝ ꯒ꯭ꯌꯥꯟ ꯇꯥꯔꯕ? ꯌꯥꯔꯦꯀꯣ꯫ ꯑꯗꯨ ꯁꯤ ꯑꯩꯅ ꯅꯈꯣꯏꯗ ꯍꯥꯏꯖꯅꯤꯡꯕ, ꯅꯈꯣꯏ ꯏꯕꯩ ꯃꯊꯧ ꯇꯥꯔꯣꯏ꯫ ꯁꯤ ꯀ꯭ꯂꯥꯁ ꯂꯣꯏꯕꯒ ꯁꯨꯝ ꯇꯦꯂꯦꯒ꯭ꯔꯥꯝꯗ ꯑꯩ ꯀꯥꯞꯁꯤꯜꯂꯛꯇꯧꯔꯝꯅꯤ꯫ ꯌꯥꯔꯦꯀꯣ ꯃꯌꯥꯝ, ꯇꯦꯂꯦꯒ꯭ꯔꯥꯝꯗ ꯁꯨꯝ ꯄꯤꯔꯛꯀꯦ꯫ ꯅꯣꯠꯁ ꯏꯗ꯭ꯔꯁꯨ ꯌꯥꯅꯤ, ꯕꯁ ꯑꯣꯟꯂꯤ ꯅꯈꯣꯏ ꯑꯩꯒꯤ ꯂꯦꯛꯆꯔꯁꯤ ꯐꯖꯅ ꯃꯨꯟꯅ ꯇꯥꯎ꯫ ꯑꯗꯨꯒꯤ ꯃꯇꯨꯡꯗ ꯅꯣꯠꯁꯁꯤ ꯁꯨꯝ ꯀꯩꯅꯣꯗ ꯐꯪꯒꯅꯤ, ꯇꯦꯂꯦꯒ꯭ꯔꯥꯝꯗ ꯁꯨꯝ ꯐꯪꯒꯅꯤ ꯃꯌꯥꯝ꯫ ꯑꯗꯨꯒꯤ ꯇꯦꯟꯁꯟ ꯂꯧꯔꯨꯅꯨ꯫ ꯀ꯭ꯂꯥꯁ ꯂꯣꯏꯕꯒ ꯁꯨꯝ ꯑꯩ ꯇꯦꯂꯦꯒ꯭ꯔꯥꯝꯗ ꯁꯨꯝ ꯊꯥꯖꯤꯜꯂꯛꯑꯒꯦꯀꯣ꯫ ꯌꯦꯡꯉꯣ, ꯑꯩꯈꯣꯏ BCCIꯒꯤ ꯃꯇꯥꯡꯗ ꯑꯩꯈꯣꯏ ꯈꯪꯂꯦ꯫ ꯍꯧꯖꯤꯛ ꯃꯊꯪ ꯑꯩꯈꯣꯏꯅ ꯌꯦꯡꯗꯧꯔꯤꯁꯤ ICC ꯍꯥꯏꯅ ꯑꯃꯒ ꯂꯩꯌꯦꯕꯀꯣ꯫ BCCIꯁꯤꯅ ꯏꯟꯗꯤꯌꯥꯒꯤ ꯅꯦꯁꯅꯦꯜ ꯀ꯭ꯔꯤꯀꯦꯠ ꯇꯤꯝꯁꯦ ꯃꯁꯤꯒꯤ ꯕꯣꯔꯗꯅꯤ, ꯅꯠꯇ꯭ꯔꯒ ꯏꯟꯗꯤꯌꯥꯅ ꯑꯦꯅꯤ ꯋꯥꯔꯜꯒꯤ ꯃꯐꯝꯗ ꯁꯥꯟꯅꯕ ꯃꯇꯝꯗ BCCIꯗꯒꯤ ꯄꯔꯃꯤꯁꯟ ꯂꯧꯕ ꯃꯊꯧ ꯇꯥꯏ꯫ BCCIꯅ ꯂꯣꯏꯅ ꯑꯦꯔꯦꯟꯖ ꯇꯧꯕꯅꯤ, ꯃꯦꯅꯦꯖ ꯇꯧꯕꯅꯦꯕ꯫ IPLꯁꯨ BCCIꯒꯤ ꯑꯟꯗꯔꯗꯅꯦꯕꯀꯣ꯫ ꯃꯊꯪꯗ ICC ꯍꯥꯏꯅ ꯑꯃꯒ ꯂꯩꯈ꯭ꯔꯦ, ꯏꯟꯇꯔꯅꯦꯁꯅꯦꯜ ꯀ꯭ꯔꯤꯀꯦꯠ ꯀꯥꯎꯟꯁꯤꯜ ꯍꯥꯏꯕ ICCꯒꯤ ꯐꯨꯜ ꯐꯣꯝ ꯍꯥꯏꯕꯗꯤ ꯐꯥꯎꯟꯗꯦꯁꯟ 1909, ꯁꯤ ꯆꯍꯤꯁꯤꯅ ꯏꯝꯄꯣꯔꯇꯦꯟ꯫ ICCꯒꯤ ꯍꯦꯗꯀ꯭ꯋꯥꯔꯇꯔꯁꯦ ꯑꯍꯥꯟꯕꯗ ꯏꯪꯂꯦꯟꯗ ꯑꯣꯏꯔꯝꯃꯤ, ꯍꯧꯖꯤꯛꯅ ꯑꯦꯠ ꯄ꯭ꯔꯦꯖꯦꯟ ꯀꯗꯥꯏꯗ ꯂꯩ? ꯗꯨꯕꯥꯏꯗ, ꯗꯨꯕꯥꯏ ꯌꯨꯅꯥꯏꯇꯦꯗ ꯑꯔꯕ ꯑꯦꯃꯤꯔꯦꯠꯁꯦ 2005ꯇꯒꯤ ꯉꯁꯤ ꯐꯥꯎꯕ ꯂꯩꯔꯤ꯫ ꯃꯁꯤꯗ ꯏꯝꯄꯣꯔꯇꯦꯟ ꯑꯣꯏꯕꯁꯦ J ꯁꯥꯍꯁꯦ, ꯑꯃꯤꯠ ꯁꯥꯍꯒꯤ ꯃꯆꯥꯅꯨꯄꯥꯁꯦ, ꯃꯍꯥꯛ ꯑꯁꯤ ꯆꯤꯌꯥꯔꯃꯦꯟꯅꯤ꯫ ꯑꯗꯣ ꯃꯍꯥꯛ ꯑꯁꯤ ꯕꯣꯜ ꯄꯥꯏꯕꯁꯨ ꯍꯩꯇꯦ, ꯕꯦꯠ ꯄꯥꯏꯕꯁꯨ ꯍꯩꯇꯦ, ꯃꯄꯨꯟꯁꯤꯗ ꯕꯣꯜ, ꯀ꯭ꯔꯤꯀꯦꯠ ꯍꯥꯏꯕ ꯀ꯭ꯔꯤꯀꯦꯠꯁꯤ ꯑꯃꯨꯛ ꯐꯥꯎꯕ ꯁꯥꯟꯅꯗꯕ ꯃꯤꯅꯤ꯫ ꯑꯗꯣ ꯍꯧꯖꯤꯛ ICCꯒꯤ ꯃꯍꯥꯛ ꯑꯁꯤ ꯆꯤꯌꯥꯔꯃꯦꯟ ꯑꯣꯏꯔꯤ꯫ ICCꯒꯤ CEO ꯀꯅꯥꯅꯣ? ꯁꯟꯖꯣꯒ ꯒꯨꯞꯇꯥ, ꯁꯤꯃ ꯈꯪꯖꯤꯜꯂꯣ꯫ ꯃꯈꯥ ꯇꯥꯕ ꯑꯃꯨꯛ ꯁꯣꯝꯗ ꯑꯃꯨꯛ ꯑꯩꯈꯣꯏ ꯆꯠꯂꯁꯤ꯫ ꯑꯦꯁꯤꯌꯥꯟ ꯀ꯭ꯔꯤꯀꯦꯠ ꯀꯥꯎꯟꯁꯤꯜ ꯍꯥꯏꯅ ꯑꯃꯒ ꯂꯩꯔꯤꯕꯀꯣ, ACC ꯍꯥꯏꯅ꯫ ꯑꯗꯣ ꯃꯁꯤꯒꯤ ꯐꯥꯎꯟꯗꯦꯁꯟ 1983ꯗ, ꯍꯦꯗꯀ꯭ꯋꯥꯔꯇꯔ ꯂꯩ ꯗꯨꯕꯥꯏꯗ꯫ ꯑꯗꯒꯤ ꯄ꯭ꯔꯦꯁꯤꯗꯦꯟ ꯀꯅꯥꯅꯣ? ꯃꯣꯍꯁꯤꯟ ꯅꯛꯕꯤ ꯍꯥꯏꯔꯤꯁꯦ꯫ 2025ꯇ ꯗꯨꯕꯥꯏꯒ ꯄꯥꯀꯤꯁꯇꯥꯟꯒ ꯍꯣꯁ ꯇꯧꯈꯤꯕ ꯑꯦꯁꯤꯌꯥ ꯀꯞ 2025 ꯐꯥꯏꯅꯦꯜꯗ ꯏꯟꯗꯤꯌꯥꯒ ꯄꯥꯀꯤꯁꯇꯥꯟꯒ ꯁꯥꯟꯅꯔꯝꯃꯤ, ꯏꯟꯗꯤꯌꯥꯅ ꯋꯤꯟ ꯑꯣꯏꯔꯝꯃꯦꯕꯀꯣ꯫ ꯃꯗꯨꯒꯤ ꯇ꯭ꯔꯣꯐꯤꯗꯣ ꯑꯦꯁꯤꯌꯥꯟ ꯀ꯭ꯔꯤꯀꯦꯠ ꯀꯥꯎꯟꯁꯤꯜꯒꯤ ꯄ꯭ꯔꯦꯁꯤꯗꯦꯟꯁꯤꯅ ꯄꯤꯌꯦꯕꯀꯣ꯫ ꯑꯗꯣ ꯃꯍꯥꯛ ꯑꯁꯤꯗꯤ ꯄꯥꯀꯤꯁꯇꯥꯟꯒꯤ ꯑꯣꯏꯕꯅꯤꯅ ꯏꯟꯗꯤꯌꯥꯒꯤ ꯀ꯭ꯔꯤꯀꯦꯠ ꯇꯤꯝꯅ ꯇ꯭ꯔꯣꯐꯤꯗꯨ ꯂꯧꯔꯝꯗꯦꯕ꯫ ꯅꯈꯣꯏꯁꯨ ꯑꯦꯁꯤꯌꯥ ꯀꯞ 2025 ꯌꯦꯡꯂꯝꯃꯒꯗꯤ ꯅꯈꯣꯏꯁꯨ ꯁꯣꯏꯗꯅ ꯈꯪꯂꯝꯒꯅꯤ꯫ 2020ꯅꯤ ꯍꯟꯗꯛꯀꯤꯁꯤ ꯑꯦꯁꯤꯌꯥ ꯀꯞꯁꯤ꯫ 2016ꯗꯒꯤ, ꯍꯥꯏꯗꯤ ꯑꯃꯨꯛꯅ ODI 50 over ꯁꯥꯟꯅꯒꯅꯤ, ꯑꯃꯨꯛꯅ 20 ꯑꯣꯚꯔꯁꯦ ꯁꯥꯟꯅꯩꯌꯦꯕ꯫ ꯒ꯭ꯌꯥꯟ ꯇꯥꯔꯕ ꯃꯌꯥꯝ? ꯅꯣꯠꯁ ꯂꯣꯏꯅ ꯐꯪꯒꯅꯤ ꯁꯤ꯫ ꯅꯣꯏ ꯀꯔꯤꯃ ꯀꯩꯅꯣ ꯇꯧꯔꯨꯔꯅꯨ, ꯁꯤꯒꯤꯁꯦ ꯅꯈꯣꯏ ꯏꯕꯒꯤ ꯃꯊꯧ ꯇꯥꯗꯦ꯫ ꯍꯧꯖꯤꯛ ꯌꯦꯡꯉꯨ, ꯁꯣꯝꯗ ꯑꯃꯨꯛ ꯆꯠꯂꯁꯤ꯫ ꯍꯧꯖꯤꯛ ꯇꯨꯔꯅꯥꯃꯦꯟꯗ ꯑꯃꯨꯛ ꯂꯥꯛꯂꯁꯤ꯫ ꯀ꯭ꯔꯤꯀꯦꯠꯁꯦ ꯏꯟꯗꯤꯌꯥꯗ ꯀꯔꯝ ꯀꯔꯝꯕ ꯇꯨꯔꯅꯥꯃꯦꯟ ꯂꯩ, ꯋꯥꯔꯜꯒꯤꯅ ꯀꯔꯝ ꯀꯔꯝꯕ ꯇꯨꯔꯅꯥꯃꯦꯟ ꯂꯩ, ꯇ꯭ꯔꯣꯐꯤꯅꯆꯤꯡꯕꯀꯣ꯫ ꯇ꯭ꯔꯣꯐꯤ ꯍꯥꯏꯅ ꯍꯥꯏꯔꯦ, ꯃꯁꯤꯒꯤꯁꯦ ꯇ꯭ꯔꯣꯐꯤ ꯍꯥꯏꯔꯁꯨ ꯌꯥꯏ, ꯇꯨꯔꯅꯥꯃꯦꯟ ꯍꯥꯏꯔꯁꯨ ꯌꯥꯏ꯫ ꯌꯦꯡꯉꯣ, ꯑꯍꯥꯟꯕꯗ ꯂꯩꯔꯤꯁꯦ ꯗꯣꯃꯦꯁꯇꯤꯛ ꯇꯨꯔꯅꯥꯃꯦꯟꯁꯦ ꯐꯥꯔꯁ ꯀ꯭ꯂꯥꯁ ꯀ꯭ꯔꯤꯀꯦꯠꯅꯦꯕꯀꯣ꯫ ꯔꯟꯖꯤ ꯇ꯭ꯔꯣꯐꯤ ꯍꯥꯏꯅ ꯂꯩꯔꯦꯕꯀꯣ꯫ ꯔꯟꯖꯤ ꯇ꯭ꯔꯣꯐꯤ ꯍꯥꯏꯔꯤꯁꯦ, ꯔꯟꯖꯤꯠ ꯁꯤꯡꯖꯤ ꯍꯥꯏꯔꯤꯁꯦ ꯏꯟꯗꯤꯌꯥꯒꯤ ꯑꯍꯥꯟꯕ ꯏꯟꯇꯔꯅꯦꯁꯅꯦꯜ ꯀ꯭ꯔꯤꯀꯦꯠ ꯁꯥꯟꯅꯕ ꯅꯨꯄꯥ ꯑꯃꯅꯤ, ꯃꯍꯥꯛꯀꯤ ꯃꯃꯤꯡꯗ ꯊꯣꯟꯕꯅꯤ꯫ ꯕꯤꯖꯦ ꯍꯖꯥꯔꯤ ꯇ꯭ꯔꯣꯐꯤ ꯍꯥꯏꯅ ꯂꯩꯔꯦ, ꯁꯩꯌꯦꯗ ꯃꯨꯁꯇꯥꯛ ꯑꯂꯤ ꯇ꯭ꯔꯣꯐꯤ, ꯑꯗꯨꯒꯤ ꯃꯇꯨꯡꯗ ꯗꯦꯎꯙꯔ ꯇ꯭ꯔꯣꯐꯤ, ꯗꯂꯤꯞ ꯇ꯭ꯔꯣꯐꯤ, ꯏꯔꯥꯅꯤ ꯀꯞ, CK Naidu ꯇ꯭ꯔꯣꯐꯤ꯫ ꯍꯥꯏꯔꯤꯕ ꯇ꯭ꯔꯣꯐꯤꯁꯤꯡꯁꯦ ꯁꯤꯁꯨ ꯑꯦꯛꯖꯥꯝꯗꯗꯤ ꯁꯤꯒꯤ ꯇ꯭ꯔꯣꯐꯤꯁꯤꯡꯁꯦ ꯍꯟꯖꯤꯟ ꯍꯟꯖꯤꯟ ꯑꯗꯨꯝ ꯂꯥꯛꯅ ꯂꯩꯌꯦꯕꯀꯣ꯫ ꯑꯗꯨ ꯁꯤ ꯌꯥꯝ ꯏꯝꯄꯣꯔꯇꯦꯟꯅꯤ꯫ ꯑꯇꯣꯞꯄ ꯇ꯭ꯔꯣꯐꯤ ꯌꯦꯡꯉꯨ, ꯑꯦꯁꯦꯁ ꯀꯞ ꯍꯥꯏꯅꯁꯨ ꯂꯩ, ꯑꯣꯁꯇ꯭ꯔꯦꯂꯤꯌꯥꯒ ꯏꯪꯂꯦꯟꯒ, ꯑꯦꯟꯊꯅꯤ ꯗꯤ ꯃꯦꯂꯣ ꯇ꯭ꯔꯣꯐꯤ, ꯏꯟꯗꯤꯌꯥꯒ ꯏꯪꯂꯦꯟꯒ, ꯕꯣꯔꯗꯔ ꯒꯚꯥꯁꯀꯔ ꯇ꯭ꯔꯣꯐꯤ, ꯑꯣꯁꯇ꯭ꯔꯦꯂꯤꯌꯥꯒ ꯏꯟꯗꯤꯌꯥꯒ, ꯄꯇꯧꯗꯤ ꯇ꯭ꯔꯣꯐꯤ, ꯏꯟꯗꯤꯌꯥ ꯏꯪꯂꯦꯟ ꯀꯣ꯫ ꯄꯇꯧꯗꯤ ꯇ꯭ꯔꯣꯐꯤ ꯍꯥꯏꯔꯤꯁꯦ ꯍꯟꯗꯛꯀꯤ 2025ꯇ ꯑꯦꯟꯗꯔꯁꯟ ꯇꯦꯟꯗꯨꯜꯀꯔ ꯇ꯭ꯔꯣꯐꯤ ꯍꯥꯏꯅ ꯔꯤꯅꯦꯝ ꯇꯧꯈ꯭ꯔꯦꯕ, ꯃꯃꯤꯡ ꯁꯤꯟꯗꯣꯛꯈ꯭ꯔꯦꯕ꯫ ꯃꯌꯥꯝ ꯒ꯭ꯌꯥꯟ ꯇꯥꯕ꯭ꯔꯥ? ꯏꯟꯗꯤꯌꯥꯒ ꯏꯪꯂꯦꯟꯒ ꯗ꯭ꯔꯣ ꯇꯥꯈꯤꯕꯅꯤ ꯇꯦꯁ ꯁꯤꯔꯤꯁꯇꯣ꯫ ꯑꯗꯨꯅꯤ, ꯁꯤꯁꯤꯡꯁꯦ ꯑꯩꯈꯣꯏ ꯈꯪꯒꯗꯕꯅꯤ꯫ GK GSꯁꯤ ꯌꯥꯝ ꯍꯦꯟꯖꯟꯅꯗꯤ ꯄꯥꯕ ꯃꯊꯧ ꯇꯥꯔꯣꯏ, ꯈꯔ ꯃꯊꯧ ꯇꯥꯕ ꯄꯣꯏꯟ ꯄꯣꯏꯟꯗꯨꯅꯤ꯫ ꯍꯥꯏꯗꯤ ꯄꯣꯏꯟ ꯍꯥꯏꯁꯤ ꯑꯗꯨꯛ ꯌꯥꯝꯁꯨ ꯈꯔꯗꯤ ꯌꯥꯝꯃꯦꯕꯀꯣ꯫ GK GS ꯍꯥꯏꯁꯦ ꯅꯪ ꯌꯥꯝꯗꯦ ꯍꯥꯏꯔꯒꯁꯨ ꯁꯨꯝ ꯌꯥꯝꯗꯧꯔꯤꯕꯅꯤ꯫ ꯑꯗꯣ ꯏꯗꯨꯀ꯭ꯋꯤꯇꯤꯒꯤ ꯄꯦꯇꯔꯟꯁꯦ TCSꯀꯗꯤ ꯃꯥꯟꯅꯗꯦ꯫ TCSꯅꯗꯤ ꯃꯥꯒꯤ ꯄꯦꯇꯔꯟꯁꯦ ꯄꯥꯕꯗ ꯅꯨꯡꯉꯥꯏ, ꯏꯗꯨꯀ꯭ꯋꯤꯇꯤꯁꯦ ꯁꯥꯊꯤꯌꯦꯕ꯫ ꯇꯦꯂꯤꯒ꯭ꯔꯥꯝꯒꯤ ꯂꯤꯡꯛ ꯊꯥꯕꯤꯔꯛꯑꯣ ꯁꯥꯔ꯫ ꯊꯥꯔꯛꯀꯅꯤ, ꯊꯥꯔꯛꯀꯅꯤ, ꯃꯌꯥꯝ ꯀꯩꯁꯨ ꯇꯦꯟꯁꯟ ꯂꯧꯔꯨꯅꯨ꯫ ꯀ꯭ꯂꯥꯁ ꯂꯣꯏꯔꯒ ꯍꯦꯛꯇ ꯑꯩ PDFꯁꯤ ꯊꯥꯖꯤꯜꯂꯛꯑꯣꯏꯕ ꯅꯈꯣꯏꯗꯀꯣ꯫ ꯀ꯭ꯂꯥꯁ ꯂꯣꯏꯔꯕꯒꯤ ꯃꯇꯨꯡꯗ, ꯄꯨꯡꯈꯥꯏ ꯑꯃꯒꯤ ꯃꯇꯨꯡꯗ PDF ꯄꯤꯔꯛꯀꯅꯤ, ꯖꯣꯏꯟ ꯇꯧꯗꯕꯁꯤꯡ ꯇꯧꯍꯜꯂꯕꯒꯤ ꯃꯇꯨꯡꯗ꯫ ꯍꯧꯖꯤꯛ ꯌꯦꯡꯉꯨ, ꯔꯟꯖꯤ ꯇ꯭ꯔꯣꯐꯤꯒꯤ ꯃꯇꯥꯡꯗ꯫ ꯔꯟꯖꯤ ꯇ꯭ꯔꯣꯐꯤꯁꯦ ꯇꯦꯁ ꯀ꯭ꯔꯤꯀꯦꯠꯅꯦꯕꯀꯣ, ꯁꯤ ꯐꯥꯔꯁ ꯀ꯭ꯂꯥꯁ ꯀ꯭ꯔꯤꯀꯦꯠ ꯇꯨꯔꯅꯥꯃꯦꯟꯅꯤ ꯏꯟꯗꯤꯌꯥꯒꯤ꯫ ꯃꯁꯤꯗꯒꯤꯅꯤ IPLꯗ ꯈꯜꯂꯛꯄ, ꯏꯟꯗꯤꯌꯥꯒꯤ ꯅꯦꯁꯅꯦꯜ ꯇꯤꯝꯗ ꯈꯜꯂꯛꯂꯤꯕ ꯄ꯭ꯂꯦꯌꯥꯔꯁꯤꯡꯁꯦ ꯃꯁꯤꯒꯤ ꯔꯟꯖꯤ ꯇ꯭ꯔꯣꯐꯤꯁꯤꯗꯒꯤ ꯑꯌꯥꯝꯕꯅꯤ꯫ ꯒ꯭ꯌꯥꯟ ꯇꯥꯔꯕ? ꯑꯗꯣ ꯃꯍꯥꯛ ꯔꯟꯖꯤ ꯇ꯭ꯔꯣꯐꯤꯁꯦ ꯀꯅꯥꯒꯤ ꯃꯃꯤꯡꯗ ꯊꯣꯟꯕꯅꯣ ꯍꯥꯏꯔꯤꯁꯦ, ꯔꯟꯖꯤꯠ ꯁꯤꯡꯖꯤ ꯍꯥꯏꯔꯤꯁꯦ, first Indian to play international cricket, ꯑꯍꯥꯟꯕ ꯏꯟꯇꯔꯅꯦꯁꯅꯦꯜ ꯀ꯭ꯔꯤꯀꯦꯠ ꯁꯥꯟꯅꯕ ꯏꯟꯗꯤꯌꯥꯒꯤ ꯃꯤꯁꯛ ꯑꯃꯅꯤ ꯃꯍꯥꯛ ꯑꯁꯦ꯫ ꯑꯗꯣ ꯔꯟꯖꯤ ꯇ꯭ꯔꯣꯐꯤꯁꯦ ꯈ꯭ꯋꯥꯏꯗꯒꯤ ꯍꯦꯟꯅ ꯃꯣꯁ ꯇꯥꯏꯇꯜ ꯋꯤꯅꯔꯁꯦ, ꯃꯁꯤꯒꯤ ꯀꯣꯏꯁꯟꯁꯦ SSC GD 2025-24ꯒꯤ ꯑꯦꯛꯖꯥꯝꯗ ꯑꯦꯛꯖꯥꯝ ꯑꯣꯏꯈꯤꯕꯗꯣ ꯃꯗꯨꯗ ꯂꯥꯛꯈꯤꯕꯀꯣ, who was the most title winner of Ranji Trophy ꯍꯥꯏꯅ꯫ ꯃꯨꯝꯕꯩꯁꯦ 42 ꯇꯥꯏꯝꯁ ꯉꯝꯈ꯭ꯔꯦꯕ ꯃꯨꯝꯕꯩꯁꯦꯀꯣ꯫ ꯑꯗꯣ ꯁꯤꯒꯩ ꯑꯩꯈꯣꯏꯅ ꯈꯖꯤꯛꯇꯪ ꯈꯪꯖꯤꯟꯒꯗꯕ, ꯑꯍꯥꯟꯕ ꯁꯥꯟꯅꯕꯁꯦ 1934, 1935ꯇꯅꯤ ꯑꯍꯥꯟꯕꯒꯤ ꯔꯟꯖꯤ ꯇ꯭ꯔꯣꯐꯤ ꯁꯥꯟꯅꯕꯁꯦ꯫ ꯃꯨꯝꯕꯩ, ꯕꯣꯝꯕꯦꯁꯦ ꯍꯥꯟꯅꯗꯤ ꯕꯣꯝꯕꯦ ꯑꯣꯏꯔꯝꯃꯦꯕꯀꯣ, ꯕ꯭ꯔꯤꯇꯤꯁꯅ ꯄꯥꯜꯂꯤꯉꯩ ꯃꯇꯝꯗ꯫ ꯃꯗꯨꯒꯤ ꯕꯣꯝꯕꯦꯁꯦ ꯃꯁꯤꯅ ꯋꯤꯅꯔꯅꯤ꯫ 2019-20ꯒꯤ ꯌꯦꯡꯉꯨ, ꯁꯧꯔꯥꯁꯇ꯭ꯔ ꯂꯩꯔꯦ, 21-20, ꯑꯁꯤ ꯃꯔꯛꯇ ꯑꯃ ꯊꯥꯗꯣꯛꯂꯝꯃꯦ, 21-22 ꯃꯙ꯭ꯌ ꯄ꯭ꯔꯗꯦꯁ, 22-23 ꯁꯧꯔꯥꯁꯇ꯭ꯔ ꯂꯩꯔꯦ, 23-24 ꯃꯨꯝꯕꯥꯏ ꯂꯩꯔꯦ, ꯑꯃꯨꯛꯀ 24-25ꯀꯤ ꯕꯤꯗꯔꯚ꯫ ꯁꯤ ꯑꯅꯤꯁꯦ ꯀꯔꯦꯟ ꯑꯦꯐꯤꯌꯔꯁꯀꯤ ꯄꯥꯔꯠ ꯑꯃꯅꯦ, ꯑꯗꯨꯅ ꯀꯔꯦꯟ ꯑꯦꯐꯤꯌꯔꯁꯇꯁꯨ ꯍꯪꯂꯛꯄ ꯌꯥꯏꯑꯕ꯫ ꯃꯌꯥꯝ ꯒ꯭ꯌꯥꯟ ꯇꯥꯕ꯭ꯔꯥ? ꯁꯤꯃ ꯈꯪꯖꯤꯜꯂꯨ꯫ ꯃꯊꯪꯗ ꯌꯦꯡꯉꯨ, ꯕꯤꯖꯦ ꯍꯖꯥꯔꯤ ꯇ꯭ꯔꯣꯐꯤ ꯍꯥꯏꯔꯤꯁꯤ ꯀꯩꯅꯣ? ODI ꯐꯣꯔꯃꯦꯠꯅꯦ, 50 ꯑꯣꯚꯔꯒꯤꯅꯤ ꯁꯦ꯫ Officially known as IDFC First Ranji One Day Trophy, Ranji One Day Trophy ꯍꯥꯏꯔꯒꯁꯨ ꯈꯪꯅꯩꯌꯦꯕꯀꯣ꯫ ꯑꯍꯥꯟꯕ ꯇ꯭ꯔꯣꯐꯤꯁꯦ 2007-8ꯇ ꯁꯥꯟꯅꯕꯅꯤ, ꯁꯧꯔꯥꯁꯇ꯭ꯔ ꯋꯤꯅꯔ ꯂꯩꯔꯦ꯫ 22ꯒꯤ ꯁꯧꯔꯥꯁꯇ꯭ꯔ, 23-24 ꯍꯔꯤꯌꯥꯅꯥ, 24-25 ꯀꯔꯅꯥꯇꯀꯥ꯫ ꯃꯣꯁ ꯇꯥꯏꯇꯜꯅ ꯀꯔꯅꯥꯇꯀꯥꯒ ꯇꯥꯃꯤꯜ ꯅꯥꯗꯨꯒ 5 ꯇꯥꯏꯝꯁ꯫ ꯒ꯭ꯌꯥꯟ ꯇꯥꯕ꯭ꯔꯥ? ꯃꯌꯥꯝ ꯒ꯭ꯌꯥꯟ ꯇꯥꯔꯦꯀꯣ? ꯑꯗꯣ ꯅꯍꯥꯟ ꯑꯍꯥꯟꯕ ꯍꯧꯕ ꯅꯨꯃꯤꯠꯇꯗꯤ ꯃꯤꯁꯦ ꯍꯥꯏꯐꯦꯠ 400ꯀꯤ ꯃꯅꯥꯛ, 400ꯅꯤ ꯂꯩꯔꯝꯃꯤꯁꯦ꯫ ꯑꯗꯣ ꯍꯧꯖꯤꯛꯅ ꯑꯃꯨꯛ ꯃꯤ ꯂꯤꯛꯊꯈ꯭ꯔꯤꯁꯤ ꯀꯔꯤꯒꯤꯅꯣ? ꯃꯁꯤꯗ ꯅꯈꯣꯏꯒꯤ ꯄ꯭ꯔꯣꯕ꯭ꯂꯦꯝ ꯑꯣꯏꯔꯤꯕ꯭ꯔꯥ, ꯅꯠꯇ꯭ꯔꯒ ꯑꯩꯅ ꯇꯥꯛꯂꯤꯁꯤꯗ ꯅꯈꯣꯏꯒꯤ ꯄ꯭ꯔꯣꯕ꯭ꯂꯦꯝ ꯂꯩꯕ꯭ꯔꯥ, ꯅꯠꯇ꯭ꯔꯒ ꯀꯔꯤ ꯑꯋꯥꯠꯄ ꯂꯩ, ꯃꯗꯨꯁꯨ ꯁꯨꯝ ꯍꯥꯏꯔꯛꯎ ꯃꯌꯥꯝ꯫ ꯌꯥꯔꯕ ꯃꯌꯥꯝ? ꯃꯊꯪ ꯑꯃꯨꯛ ꯆꯠꯂꯁꯤ꯫ ꯌꯦꯡꯉꯨ, ꯁꯩꯌꯦꯗ ꯃꯨꯁꯇꯥꯛ ꯑꯂꯤ ꯇ꯭ꯔꯣꯐꯤ ꯍꯥꯏꯔꯤꯁꯦ T20ꯅꯦꯕ, ꯏꯟꯇꯔ ꯁ꯭ꯇꯦꯠ T20 championship. ꯍꯥꯏꯗꯤ ꯁꯩꯌꯦꯗ ꯃꯨꯁꯇꯥꯛ ꯑꯂꯤ ꯇ꯭ꯔꯣꯐꯤꯁꯤ ꯍꯧꯖꯤꯛ ꯍꯧꯖꯤꯛ ꯁꯥꯟꯅꯔꯤ ꯁ꯭ꯇꯦꯠꯁꯤꯡꯒꯤ ꯃꯅꯨꯡꯗ, ꯏꯟꯗꯤꯌꯥꯗ ꯁ꯭ꯇꯦꯠ ꯃꯌꯥꯝ ꯑꯃ ꯂꯩꯗꯅ, ꯑꯁꯥꯝ ꯁꯥꯟꯅꯒꯅꯤ, ꯇ꯭ꯔꯤꯄꯨꯔꯥ, ꯀꯣꯜꯀꯇꯥ, ꯃꯅꯤꯄꯨꯔ, ꯃꯨꯝꯕꯥꯏ, ꯁꯨꯃꯥꯏꯅ ꯁ꯭ꯇꯦꯠꯀꯤ ꯇꯣꯔꯅꯥꯃꯦꯟꯠꯅꯦꯕꯀꯣ꯫ ꯑꯗꯣ ꯁꯤꯁꯨ ꯈꯪꯖꯤꯜꯂꯨ꯫ ꯑꯍꯥꯟꯕꯁꯦ 2006-7ꯗ ꯁꯥꯟꯅꯕꯅꯤ, ꯇꯥꯃꯤꯜ ꯅꯥꯗꯨ꯫ ꯑꯍꯥꯟꯕꯁꯦ ꯑꯦꯅꯤ ꯁ꯭ꯄꯣꯔꯠꯁ ꯌꯥꯝ ꯏꯝꯄꯣꯔꯇꯦꯟꯅꯤ꯫ ꯃꯊꯪꯗ 23, 24 ꯄꯟꯖꯥꯕ ꯂꯩꯔꯦ꯫ ꯁꯦ 24, 25ꯀꯤ ꯃꯨꯝꯕꯥꯏ꯫ ꯑꯍꯥꯟꯕꯁꯦ ꯋꯤꯅꯔꯅꯤ꯫ ꯑꯗ ꯃꯣꯁ ꯇꯥꯏꯇꯜꯅ ꯀꯅꯥꯅꯣ? ꯇꯥꯃꯤꯜ ꯅꯥꯗꯨ, ꯊ꯭ꯔꯤ ꯇꯥꯏꯝꯁ꯫ ꯃꯊꯪꯗ ꯌꯦꯡꯉꯨ, ꯗꯦꯋꯙꯔ ꯇ꯭ꯔꯣꯐꯤ ꯍꯥꯏꯔꯤꯁꯦ ꯅꯦꯝ ꯑꯥꯐꯇꯔ ꯗꯤ.ꯕꯤ. ꯗꯦꯋꯙꯔ, ꯁꯤꯁꯨ ꯅꯨꯄꯥ ꯑꯃꯒꯤ ꯃꯃꯤꯡꯗ ꯊꯣꯟꯕꯅꯤ ꯃꯌꯥꯝ꯫ ꯃꯍꯥꯛ ꯑꯁꯤ ꯗꯦꯋꯙꯔꯁꯦ ꯁꯤ ꯀꯔꯤ ꯍꯥꯏꯔꯒ ꯈꯪꯅꯩ? Grand Old Man of Indian cricket ꯍꯥꯏꯔꯒ ꯈꯪꯅꯩ꯫ ꯏꯟꯗꯤꯌꯥ ꯀ꯭ꯔꯤꯀꯦꯠꯀꯤ ꯃꯥꯁꯦ ꯒ꯭ꯔꯥꯟ ꯑꯣꯜ ꯃꯦꯟ ꯍꯥꯏꯔꯒ ꯈꯪꯅꯩ꯫ ꯑꯗꯣ ꯁꯤꯒ ꯑꯩꯈꯣꯏꯅ ꯏꯝꯄꯣꯔꯇꯦꯟ ꯑꯣꯏꯗꯧꯔꯤꯁꯦ ꯁꯨꯞꯅꯒꯤ 23, 24ꯁꯤꯒꯤ ꯋꯤꯅꯔ ꯀꯅꯥꯅꯣ? ꯁꯥꯎꯠ ꯖꯣꯟ, ꯁꯤꯃ ꯈꯪꯖꯤꯜꯂꯨ꯫ ꯃꯣꯁ ꯇꯥꯏꯇꯜꯁꯤ ꯀꯅꯥꯅꯣ? ꯅꯣꯔꯠ ꯖꯣꯟ, 13 ꯇꯥꯏꯇꯜꯁ꯫ ꯃꯊꯪꯗ ꯑꯃꯨꯛ ꯌꯦꯡꯉꯁꯤ꯫ ꯏꯔꯥꯅꯤ ꯀꯞ꯫ ꯏꯔꯥꯅꯤ ꯀꯞꯁꯤꯅ ꯔꯟꯖꯤ ꯇ꯭ꯔꯣꯐꯤꯒꯤ ꯋꯤꯅꯔꯗꯨꯒ ꯑꯇꯣꯞꯄ ꯏꯟꯗꯤꯌꯥꯒꯤ ꯇꯤꯝ ꯂꯩꯗꯅ ꯃꯗꯨꯒ ꯁꯥꯟꯅꯕꯅꯤ꯫ ꯃꯁꯤꯒꯤ ꯏꯝꯄꯣꯔꯇꯦꯟꯁꯤ ꯁꯤꯒ ꯂꯩꯔꯦ꯫ ROI ꯍꯥꯏꯕꯗꯤ ꯔꯦꯁ ꯑꯣꯐ ꯏꯟꯗꯤꯌꯥ ꯍꯥꯏꯕꯅꯤꯀꯣ, ꯔꯦꯁ ꯑꯣꯐ ꯏꯟꯗꯤꯌꯥ꯫ ROI ꯍꯥꯏꯕꯗꯤ ꯔꯦꯁ ꯑꯣꯐ ꯏꯟꯗꯤꯌꯥ, ꯁꯤꯃ ꯈꯪꯖꯤꯜꯂꯨ ꯃꯌꯥꯝ ꯀꯣ꯫ ꯑꯗꯨꯒꯤ ꯃꯇꯨꯡꯗ ꯌꯦꯡꯉꯨ, 23, 24ꯒꯤ ꯔꯦꯁ ꯑꯣꯐ ꯏꯟꯗꯤꯌꯥ, 24, 25ꯀꯤ ꯃꯨꯝꯕꯥꯏꯅ ꯉꯝꯃꯦ꯫ Most title Rest of India 30 times꯫ ꯍꯣꯏ, ꯈꯔ ꯊꯦꯡꯉꯤ꯫ ꯍꯣꯏ, ꯑꯩ ꯃꯊꯪ ꯅꯦꯛꯁ ꯋꯤꯛꯇꯒꯤ ꯑꯩ ꯁꯨꯝ ꯉꯟꯈꯠꯅꯕ ꯍꯣꯠꯅꯒꯦꯕꯀꯣ꯫ ꯅꯈꯣꯏꯗꯁꯨ ꯑꯩ ꯍꯥꯏꯔꯤ, ꯈꯔ ꯊꯦꯡꯉꯤ꯫ ꯑꯗꯣ ꯅꯦꯛꯁ ꯃꯟꯗꯦꯗꯒꯤ, ꯀꯃꯤꯡ ꯃꯟꯗꯦꯗꯒꯤ, ꯑꯞꯀꯃꯤꯡ ꯃꯟꯗꯦꯗꯒꯤ ꯀ꯭ꯂꯥꯁꯁꯦ ꯈꯔ ꯉꯜꯍꯜꯂ ꯂꯣꯏꯔꯦ꯫ ꯃꯌꯥꯝꯗꯨꯒꯤ ꯇꯦꯟꯁꯟ ꯂꯧꯔꯨꯅꯨ꯫ ꯑꯗꯒꯤ ꯍꯣꯏ, ꯀ꯭ꯂꯥꯁꯁꯤꯁꯨ ꯁꯨꯝ ꯑꯅꯤ ꯇꯧꯅꯕ ꯍꯣꯠꯅꯒꯦ꯫ ꯅꯈꯣꯏꯅ ꯈꯔ ꯁꯞꯄꯣꯔꯠ ꯇꯧꯕ ꯇꯥꯏ꯫ ꯃꯈꯥ ꯇꯥꯕ ꯑꯃꯨꯛ ꯆꯠꯂꯁꯤ ꯑꯩꯈꯣꯏ꯫ ꯍꯧꯖꯤꯛꯁꯤ ꯈ꯭ꯋꯥꯏꯗꯒꯤ ꯍꯧꯖꯤꯛ ꯏꯝꯄꯣꯔꯇꯦꯟ ꯑꯣꯏꯔꯤꯁꯤ ꯏꯟꯗꯤꯌꯥꯒꯤ ꯑꯣꯏꯅ ꯑꯦꯛꯖꯥꯝꯗ ꯌꯥꯝ ꯇꯣꯏꯅ ꯇꯣꯏꯅ ꯂꯥꯛꯏꯁꯤ ꯋꯥꯔꯜ ꯀꯞ, IPL, ꯃꯁꯤꯗꯒꯤ ꯀꯣꯏꯁꯟ ꯌꯥꯝꯅ ꯂꯥꯛꯑꯦꯕꯀꯣ꯫ ꯁ꯭ꯇꯦꯇꯤꯛ GKꯁꯤꯗꯤ ꯅꯪ ꯗꯦꯜꯂꯤ ꯄꯨꯂꯤꯁ ꯑꯣꯏꯒꯦꯔꯥ, ꯒ꯭ꯔꯨꯞ Dꯒꯤ ꯑꯣꯏꯒꯦꯔꯥ, ꯑꯁꯥꯝꯒꯤ ꯑꯣꯏꯒꯦꯔꯥ, ꯂꯣꯏꯅ ꯁꯤꯒ ꯂꯣꯏꯅ ꯇꯣꯄꯤꯛ ꯆꯞ ꯃꯥꯟꯅꯩ꯫ ꯀꯣꯏꯁꯟ ꯍꯪꯂꯛꯄꯒꯤ ꯃꯑꯣꯡꯗꯨ ꯈꯤꯇꯪ ꯑꯞ ꯗꯥꯎꯟ ꯑꯣꯏꯗꯨ ꯈꯛꯇꯒꯤ ꯋꯥꯅꯦꯕꯀꯣ꯫ ꯑꯗꯨ ꯅꯈꯣꯏ ꯈꯔ ꯑꯃꯅ ꯑꯃꯨꯛ SSCꯒꯤ ꯀ꯭ꯔꯤꯀꯦꯠꯀꯤ ꯇꯣꯉꯥꯟꯂ, ꯑꯁꯥꯝꯒꯤꯅ ꯇꯣꯉꯥꯟꯂ, ꯔꯦꯜꯋꯦꯒꯤꯅ ꯇꯣꯉꯥꯟꯂ ꯍꯥꯏꯕ ꯀꯥꯡꯕꯨ ꯑꯃꯁꯨ ꯂꯩꯕ, ꯃꯗꯨ ꯑꯄꯪꯕ ꯃꯤ, ꯈꯪꯗꯕ ꯃꯤꯅꯦꯕꯀꯣ꯫ ꯑꯩ SSCꯒꯤ ꯀ꯭ꯔꯤꯀꯦꯠ, ꯁꯆꯤꯟ ꯇꯦꯟꯗꯨꯜꯀꯔꯁꯦ SSCꯗꯅ ꯃꯑꯣꯡ ꯑꯃꯅꯤ, ꯑꯗꯨꯗꯒꯤ ꯑꯁꯥꯝ ꯄꯨꯂꯤꯁꯀꯤꯅ ꯃꯑꯣꯡ ꯑꯃ ꯑꯣꯏꯕ꯭ꯔꯣ? ꯚ꯭ꯌꯨꯋꯔꯁ ꯃꯁꯤꯡꯗꯤ ꯌꯥꯝꯃꯦꯍꯦ꯫ ꯁꯥꯜ ꯐꯨꯜ ꯐꯨꯜ꯫ ꯃꯌꯥꯝꯒꯤꯗꯃꯛꯇ ꯅꯣꯏ ꯇꯦꯟꯁꯟ ꯂꯧꯅꯨ, ꯑꯩꯅ ꯑꯩꯒꯤ ꯃꯥꯏꯀꯩꯗꯒꯤ ꯉꯝꯕ ꯍꯦꯜꯞ ꯇꯧꯅꯦꯕꯀꯣ꯫ ꯑꯗꯣ ꯌꯦꯡꯉꯣ, GKꯁꯤꯁꯨ ꯏꯝꯄꯣꯔꯇꯦꯟꯅꯤ꯫ ꯍꯧꯖꯤꯛ GKꯗ ꯑꯩꯈꯣꯏꯅ ꯃꯦꯟ ꯐꯣꯀꯁ ꯇꯧꯗꯧꯔꯤꯁꯦ ꯇꯣꯄꯤꯛ 10, 11ꯗꯨ ꯈꯛꯇꯅꯤ꯫ ꯃꯗꯨꯏꯗꯨ ꯁ꯭ꯇꯦꯇꯤꯛ GK ꯐꯖꯅ ꯇꯥꯛꯀꯅꯤ꯫ ꯃꯈꯥ ꯇꯥꯕꯗꯤ ꯍꯤꯁꯇ꯭ꯔꯤ, ꯖꯤꯑꯣꯒ꯭ꯔꯥꯐꯤꯗꯨꯅ ꯀꯣꯏꯁꯟ ꯑꯣꯏꯅ ꯃꯔꯥꯊꯣꯟ ꯇꯣꯄꯤꯛ ꯋꯥꯏꯁ ꯃꯊꯧ ꯇꯥꯕ, ꯅꯈꯣꯏꯒꯤ ꯏꯗꯨꯀ꯭ꯋꯤꯇꯤꯗ ꯃꯇꯧ ꯀꯔꯝꯅ ꯍꯪꯂꯛꯏ, ꯃꯗꯨꯒꯤ ꯃꯇꯨꯡ ꯏꯟꯅ ꯑꯩ ꯇꯥꯛꯀꯅꯦꯕꯀꯣ꯫ टेंशन नहीं लेने का रे꯫ ꯃꯦꯟꯁꯨꯔꯦꯁꯟꯒ ꯁꯤꯝꯄ꯭ꯂꯤꯐꯤꯀꯦꯁꯟꯒ ꯇꯥꯛꯑꯔꯣꯏꯔꯣ? ꯇꯥꯛꯀꯅꯤ꯫ ꯅꯈꯣꯏ ꯇꯦꯟꯁꯟ ꯂꯧꯔꯤꯁꯦ ꯀꯔꯤꯒꯤꯅꯣ? ꯃꯊꯧ ꯇꯥꯕꯗ ꯃꯔꯥꯊꯣꯟ ꯅꯣꯡꯃꯗ ꯆꯦꯞꯇꯔ ꯑꯃ ꯂꯣꯏꯁꯤꯜꯂ ꯂꯣꯏꯔꯦ ꯃꯦꯠꯁꯀꯤ꯫ ꯅꯣꯏ ꯂꯥꯏꯔꯤꯛ ꯄꯥꯕꯒꯤ ꯇꯦꯟꯁꯟ ꯂꯧꯔꯨꯅꯨ꯫ ꯑꯩꯅꯅꯤ ꯇꯥꯛꯇꯣꯔꯤꯁꯤꯀꯣ꯫ ꯑꯩꯅ ꯇꯥꯛꯀꯅꯤ ꯍꯥꯏꯔꯗꯤ ꯇꯥꯛꯀꯅꯤ, ꯂꯣꯏꯔꯦ꯫ ꯌꯥꯔꯕ ꯃꯌꯥꯝ? ꯍꯧꯖꯤꯛꯁꯤ ꯌꯦꯡꯉꯨ, ꯋꯥꯔꯜ ꯀꯞꯇ ꯑꯃꯨꯛ ꯆꯪꯉꯁꯦꯕꯀꯣ꯫ ꯑꯗꯣ ꯋꯥꯔꯜ ꯀꯞꯁꯦ ꯀ꯭ꯔꯤꯀꯦꯠ ꯋꯥꯔꯜ ꯀꯞꯅꯤ꯫ ꯑꯗꯣ ꯁꯤꯒ ꯅꯨꯄꯥꯒꯤꯅꯦ ꯑꯩꯈꯣꯏꯅ ꯑꯍꯥꯟꯕ ꯌꯦꯡꯗꯧꯔꯤꯁꯤꯀꯣ꯫ ꯑꯗꯣ ꯁꯤꯒ ꯋꯥꯔꯜ ꯀꯞ ꯁꯥꯟꯅꯕꯁꯤꯗꯤ, ꯑꯍꯥꯟꯕ ꯀ꯭ꯔꯤꯀꯦꯠ ꯋꯥꯔꯜ ꯀꯞ ꯁꯥꯟꯅꯕꯁꯤ 1975ꯇ ꯑꯍꯥꯟꯕ ꯀ꯭ꯔꯤꯀꯦꯠ ꯋꯥꯔꯜ ꯀꯞ ꯁꯥꯟꯅꯩ꯫ ꯀꯗꯥꯏꯗ ꯁꯥꯟꯅꯩ ꯍꯥꯏꯕꯗ ꯏꯪꯂꯦꯟꯒꯤ ꯂꯣꯔꯗꯁ ꯍꯥꯏꯔꯤꯕ ꯃꯐꯝꯗꯣ, ꯃꯗꯨꯗ ꯁꯥꯟꯅꯩꯌꯦꯕ꯫ ꯑꯗꯨ ꯁꯥꯟꯅꯔꯤꯕ ꯇꯤꯝꯁꯤꯡꯁꯤꯅ ꯑꯣꯁꯇ꯭ꯔꯦꯂꯤꯌꯥꯒ ꯋꯦꯁ ꯏꯟꯗꯤꯁꯀ, ꯑꯗꯨꯒ ꯋꯤꯅꯔꯁꯤ ꯀꯅꯥꯅꯣ? ꯋꯦꯁ ꯏꯟꯗꯤꯁ꯫ ꯒ꯭ꯌꯥꯟ ꯇꯥꯕ꯭ꯔꯥ? ꯑꯅꯤꯁꯨꯕ ꯋꯥꯔꯜ ꯀꯞꯁꯤꯁꯨ ꯁꯦꯝ 1979ꯗ, ꯃꯁꯤꯅ ꯋꯦꯁ ꯏꯟꯗꯤꯁꯀ ꯏꯪꯂꯦꯟꯒ, ꯃꯁꯤꯒꯤ ꯋꯤꯅꯔꯁꯨ ꯀꯅꯥꯅꯣ? ꯏꯪꯂꯦꯟ, ꯁꯣꯔꯤ, ꯋꯦꯁ ꯏꯟꯗꯤꯁ, ꯂꯣꯔꯗꯁꯇ ꯃꯁꯤꯁꯨ꯫ ꯑꯗꯣ ꯑꯩꯈꯣꯏꯒꯤ ꯍꯧꯖꯤꯛ ꯈ꯭ꯋꯥꯏꯗꯒꯤ ꯃꯊꯧ ꯇꯥꯔꯤꯁꯦ ꯏꯟꯗꯤꯌꯥꯅ ꯋꯥꯔꯜ ꯀꯞ ꯂꯧꯈꯤꯕ, ꯏꯟꯗꯤꯌꯥꯅ ꯋꯥꯔꯜ ꯀꯞ ꯐꯥꯏꯅꯦꯜ ꯁꯥꯟꯅꯈꯤꯕꯁꯦ ꯃꯁꯤꯅꯦꯕ꯫ ꯏꯟꯗꯤꯌꯥꯅ ꯑꯍꯥꯟꯕꯗ ꯋꯥꯔꯜ ꯀꯞ ꯂꯧꯕꯁꯤ ꯊꯔꯗ ꯏꯗꯤꯁꯟ, ꯑꯍꯨꯝꯁꯨꯕ ꯀ꯭ꯔꯤꯀꯦꯠ ꯋꯥꯔꯜ ꯀꯞꯅꯤ꯫ ꯑꯗꯣ 1983ꯗ, ꯗꯦꯠ ꯍꯥꯏꯔꯒꯁꯨ ꯌꯦꯡꯉꯨꯁꯦ, 25 ꯖꯨꯟ 1983 ꯀꯣ꯫ ꯑꯗꯣ ꯅꯈꯣꯏꯅ ꯃꯁꯤꯗꯒꯤ ꯈꯪꯒꯗꯕ ꯑꯃꯅ, 1983 ꯐꯥꯎꯕꯁꯦ ꯀ꯭ꯔꯤꯀꯦꯠ ꯋꯥꯔꯜ ꯀꯞꯁꯦ ꯀꯔꯤ ꯑꯣꯚꯔ ꯀꯌꯥꯒꯤ ꯁꯥꯟꯅꯔꯝꯃꯤ ꯍꯥꯏꯕꯗ 60 ꯑꯣꯚꯔꯒꯤ ꯁꯥꯟꯅꯔꯝꯃꯦꯕꯀꯣ, 60 ꯑꯣꯚꯔꯒꯤ꯫ ꯑꯗꯣ 50 ꯑꯣꯚꯔꯒꯤ ꯁꯥꯟꯅꯕ ꯍꯧꯈꯤꯕꯁꯦ, 50 ꯑꯣꯚꯔꯒꯤ ꯃꯦꯠꯆ ꯁꯥꯟꯅꯕ ꯍꯧꯈꯤꯕꯁꯦ 1987ꯗꯒꯤꯅꯤ꯫ ꯃꯁꯤꯃꯁꯨ ꯈꯪꯖꯤꯜꯂꯨ꯫ ꯁꯤꯁꯨ ꯑꯦꯛꯖꯥꯝꯗ ꯂꯥꯛꯈ꯭ꯔꯦ TCSꯀꯤ ꯄꯦꯇꯔꯟꯗꯀꯣ꯫ ꯑꯗꯣ ꯍꯧꯖꯤꯛ 50 ꯑꯣꯚꯔꯒꯤ ꯃꯦꯠꯆ ꯁꯥꯟꯅꯕꯁꯦ 1987ꯗꯒꯤ꯫ ꯑꯗꯣ ꯍꯧꯖꯤꯛꯀꯤ 1983ꯒꯤꯁꯦ ꯄ꯭ꯔꯨꯗꯦꯟꯁꯤꯌꯦꯜ ꯋꯥꯔꯜ ꯀꯞ ꯍꯥꯏꯅ ꯈꯪꯅꯔꯝꯃꯦꯕ, 60 ꯑꯣꯚꯔꯒꯤ ꯐꯣꯔꯃꯦꯠꯅꯤ꯫ ꯏꯟꯗꯤꯌꯥꯒ ꯋꯦꯁ ꯏꯟꯗꯤꯁꯀ, ꯏꯟꯗꯤꯌꯥꯅ ꯋꯤꯅꯔ ꯑꯣꯏꯔꯝꯃꯤ꯫ ꯃꯁꯤꯁꯨ ꯀꯗꯥꯏꯗ ꯁꯥꯟꯅꯩ? ꯏꯪꯂꯦꯟꯒꯤ ꯂꯣꯔꯗꯁ ꯍꯥꯏꯔꯤꯕ ꯃꯐꯝꯗꯣ, ꯃꯗꯨꯗ ꯁꯥꯟꯅꯩ꯫ ꯒ꯭ꯌꯥꯟ ꯇꯥꯕ꯭ꯔꯥ ꯃꯌꯥꯝ? ꯌꯥꯔꯦꯀꯣ? ꯌꯦꯡꯉꯣ, ꯍꯧꯖꯤꯛ ꯃꯇꯝ ꯑꯗꯨꯒꯤ ꯏꯟꯗꯤꯌꯥꯒꯤ ꯀꯦꯞꯇꯦꯟꯁꯤ ꯀꯅꯥꯅꯣ? 1983ꯅ ꯏꯟꯗꯤꯌꯥꯅ ꯋꯥꯔꯜ ꯀꯞ ꯉꯝꯂꯛꯄ ꯆꯍꯤꯗꯣ, ꯃꯗꯨꯒꯤ ꯀꯦꯞꯇꯦꯟꯁꯦ ꯀꯄꯤꯜ ꯗꯦꯕ ꯍꯥꯏꯔꯤꯗꯣ ꯈꯪꯕ꯭ꯔꯥ? ꯃꯁꯤꯒꯤ ꯀꯄꯤꯜ ꯗꯦꯕꯁꯦ ꯃꯍꯥꯛꯀꯤ ꯃꯃꯤꯡ ꯑꯃꯁꯨ ꯂꯩꯌꯦꯕꯀꯣ, ꯍꯔꯤꯌꯥꯅꯥ ꯍꯔꯤꯀꯦꯟ ꯍꯥꯏꯅ ꯂꯩꯌꯦ꯫ ꯃꯍꯥꯛꯀꯤ ꯅꯤꯛꯅꯦꯝ ꯑꯃ ꯂꯩ, ꯍꯔꯤꯌꯥꯅꯥ ꯍꯔꯤꯀꯦꯟ꯫ ꯃꯍꯥꯛ ꯑꯁꯤ ꯍꯔꯤꯌꯥꯅꯥꯒꯤꯅꯤ꯫ ꯑꯗꯣ ꯍꯔꯤꯀꯦꯟ ꯍꯥꯏꯔꯒꯗꯤ ꯅꯣꯡꯂꯩ ꯅꯨꯡꯁꯤꯠ ꯍꯥꯏꯕꯅꯦꯕꯀꯣ꯫ ꯑꯗꯣ ꯃꯍꯥꯛꯀꯤꯁꯨ 1983 ꯍꯥꯏꯅ ꯃꯨꯚꯤ ꯑꯃ ꯂꯩꯔꯤꯗꯨꯗꯤ, ꯃꯗꯨꯁꯨ ꯈꯪꯖꯤꯜꯂꯨ꯫ ꯑꯗꯣ ꯌꯦꯡꯉꯣ, ꯐꯥꯏꯅꯦꯜꯁꯤꯗꯤ ꯏꯟꯗꯤꯌꯥꯅ ꯍꯥꯟꯅ ꯊꯣꯝꯕꯅꯤ, 183, ꯋꯦꯁ ꯏꯟꯗꯤꯁꯁꯦ 140ꯗ ꯊꯨꯞꯆꯟꯕꯤꯈ꯭ꯔꯦ꯫ ꯗꯦꯠ ꯃꯤꯟꯁ ꯏꯟꯗꯤꯌꯥꯅ 43 ꯔꯟꯁꯇ ꯉꯝꯃꯦꯕ꯫ ꯑꯗꯣ ꯃꯇꯝ ꯑꯗꯨꯒꯤ 1983 ꯋꯥꯔꯜ ꯀꯞꯁꯦ ꯏꯟꯗꯤꯌꯥꯅ ꯂꯧꯔꯛꯄ ꯆꯍꯤꯁꯦ, ꯃꯁꯤꯒꯤ ꯀꯣꯆ ꯀꯅꯥꯅꯣ ꯍꯪꯂꯒꯗꯤ ꯄꯤ ꯑꯥꯔ ꯃꯥꯟ ꯁꯤꯡ ꯍꯥꯏꯅꯦꯕꯀꯣ, ꯄꯤ ꯑꯥꯔ ꯃꯥꯟ ꯁꯤꯡ꯫ ꯑꯗꯣ ꯍꯧꯖꯤꯛ ꯐꯥꯏꯅꯦꯜ ꯃꯦꯠꯆ ꯑꯁꯤꯒꯤ ꯍꯧꯖꯤꯛ ꯈꯖꯤꯛꯇꯪ ꯑꯦꯋꯥꯔꯗꯀꯤ ꯃꯇꯥꯡꯗ ꯑꯃꯨꯛ ꯈꯪꯃꯤꯟꯅꯁꯤ꯫ ꯑꯦꯋꯥꯔꯗꯁꯤꯒ ꯂꯩꯔꯦ, MOM ꯍꯥꯏꯕꯗꯤ ꯃꯌꯥꯝ ꯃꯦꯟ ꯑꯣꯐ the match ꯍꯥꯏꯔꯤꯃꯤꯀꯣ, ꯃꯦꯟ ꯑꯣꯐ the match ꯍꯥꯏꯕ꯫ ꯑꯗꯣ ꯁꯤꯒ ꯑꯩꯅ ꯁꯝꯖꯤꯜꯂꯦ, ꯁꯣꯔꯠ ꯏꯔꯦꯕꯀꯣ꯫ ꯃꯦꯟ ꯑꯣꯐ the ꯃꯦꯠꯆꯁꯤ ꯀꯅꯥꯅ ꯐꯪꯉꯝꯃꯤ? ꯃꯣꯍꯤꯟꯗꯔ ꯑꯃꯔꯅꯥꯊ꯫ ꯍꯥꯏ ꯁ꯭ꯀꯣꯔꯔ, ꯍꯥꯏꯗꯤ ꯐꯥꯏꯅꯦꯜꯗꯨꯒꯤ ꯍꯥꯏ ꯁ꯭ꯀꯣꯔꯔ, ꯁꯤꯗꯤ ꯅꯪ TCSꯀꯤ ꯁꯤꯁꯤꯡꯁꯦ ꯇ꯭ꯔꯦꯟꯗꯤꯡ ꯇꯣꯄꯤꯛꯅꯤ ꯁꯤꯁꯤꯡꯁꯤꯀꯣ꯫ ꯀ꯭ꯔꯤꯁꯅꯃꯥꯆꯥꯔꯤ ꯁ꯭ꯔꯤꯀꯥꯟ ꯍꯥꯏꯔꯤꯁꯤ ꯐꯥꯏꯅꯦꯜꯗ 38 ꯔꯟ ꯊꯣꯝꯃꯤ꯫ ꯑꯗꯒꯤ ꯃꯗꯟ ꯂꯥꯜꯒ ꯃꯣꯍꯤꯟꯗꯔ ꯑꯃꯔꯅꯥꯊꯀ ꯃꯣꯏꯅꯤꯁꯤꯅ ꯋꯤꯀꯦꯠ ꯑꯍꯨꯝ ꯑꯍꯨꯝ ꯂꯧꯋꯦꯕ꯫ ꯑꯗꯣ ꯃꯣꯍꯤꯟꯗꯔ ꯑꯃꯔꯅꯥꯊꯇꯤ 26 ꯔꯟ ꯑꯃꯁꯨ ꯊꯣꯝꯂꯝꯃꯤ, ꯃꯔꯝ ꯑꯗꯨꯅ ꯃꯍꯥꯛꯉꯣꯟꯗ ꯃꯦꯟ ꯑꯣꯐ the ꯃꯦꯠꯆꯁꯤ ꯄꯤꯔꯦ꯫ ꯒ꯭ꯌꯥꯟ ꯇꯥꯔꯕ ꯃꯌꯥꯝ? 1983ꯁꯦ ꯏꯟꯗꯤꯌꯥꯅ ꯑꯍꯥꯟꯕ ꯑꯣꯏꯅ ꯊꯔꯠ ꯏꯗꯤꯁꯟ ꯋꯥꯔꯜ ꯀꯞꯁꯦ ꯐꯥꯏꯅꯦꯜ ꯂꯧꯕꯅꯤ꯫ ꯀꯄꯤꯜ ꯗꯦꯕꯀꯤ ꯃꯈꯥꯗ ꯍꯥꯏ ꯁ꯭ꯀꯣꯔꯔ ꯀꯅꯥꯅꯣ? ꯀ꯭ꯔꯤꯁꯅꯃꯥꯆꯥꯔꯤ ꯁ꯭ꯔꯤꯀꯥꯟ, 38 runs in the final match against West Indies ꯀꯣ꯫ ꯁꯤꯃ ꯈꯪꯖꯤꯜꯂꯨ꯫ ꯀꯣꯆꯅ ꯀꯅꯥꯅꯣ? ꯄꯤ ꯑꯥꯔ ꯃꯥꯟ ꯁꯤꯡ ꯍꯥꯏꯕ꯫ ꯀ꯭ꯔꯤꯀꯦꯠꯁꯦ ꯃꯅꯤꯄꯨꯔꯗꯗꯤ ꯍꯥꯟꯅ ꯈꯔꯅꯤ ꯃꯃꯥꯡꯗꯗꯤ ꯌꯥꯝꯅ ꯌꯦꯡꯅꯔꯝꯃꯣꯏꯅ ꯈꯜꯂꯤ, ꯑꯗꯣ ꯍꯧꯖꯤꯛ ꯃꯅꯤꯄꯨꯔꯒꯤꯁꯨ ꯔꯟꯖꯤ ꯇ꯭ꯔꯣꯐꯤꯗ ꯄꯥꯔꯇꯤꯁꯤꯄꯦꯠ ꯇꯧꯔꯦ꯫ ꯇꯤꯝ ꯑꯗꯨꯅ ꯈꯔꯗꯤ ꯌꯦꯡꯂꯝꯒꯅꯤ ꯍꯥꯏꯅ ꯈꯜꯂꯤ꯫ ꯐꯨꯠꯕꯣꯜꯅ ꯍꯦꯜꯂꯦꯕꯀꯣ ꯃꯅꯤꯄꯨꯔꯒꯤ ꯏꯆꯤꯟ ꯏꯅꯥꯎꯁꯤꯡꯁꯤꯅ ꯄꯥꯝꯕꯁꯤ꯫ ꯃꯊꯪ ꯑꯃꯨꯛ ꯆꯠꯂꯁꯤ꯫ ꯃꯌꯥꯝꯁꯦ ꯁꯤꯒ ꯂꯩꯔꯦ꯫ ꯃꯊꯪꯒꯤ ꯃꯦꯠꯁꯀꯤ ꯆꯦꯞꯇꯔ ꯁꯨꯅꯕ ꯇꯥꯛꯀꯅꯤ ꯃꯌꯥꯝ꯫ ꯃꯊꯧ ꯇꯥꯗ꯭ꯔꯒꯗꯤ ꯀꯃꯦꯟꯁꯤ ꯇꯧꯔꯛꯀꯅꯨꯀꯣ꯫ GKꯅꯤꯅ ꯐꯖꯅ ꯃꯨꯟꯅ ꯇꯥꯎ꯫ ꯐ꯭ꯔꯦꯟꯁꯤꯡꯒꯤ ꯃꯔꯛꯇꯒꯤ ꯈꯪꯂꯗꯤ ꯍꯥꯏꯕꯤꯔꯛꯎ꯫ ꯀꯔꯤ ꯍꯥꯏꯅꯣ? ꯀꯣꯟꯅ ꯁꯨꯝ ꯁꯥꯟꯅꯔꯁꯤ꯫ ꯍꯧꯖꯤꯛ ꯀ꯭ꯂꯥꯁꯁꯤ ꯀ꯭ꯂꯥꯁ ꯇꯧꯕꯅꯤꯅ ꯍꯧꯖꯤꯛ ꯀ꯭ꯂꯥꯁꯇ ꯋꯥꯈꯜ ꯊꯝꯃꯣꯕꯀꯣ꯫ ꯃꯊꯪ ꯌꯦꯡꯉꯣ, ꯃꯊꯪ ꯏꯟꯗꯤꯌꯥꯅ ꯂꯧꯕ ꯋꯥꯔꯜ ꯀꯞꯁꯤꯡꯁꯦ ꯃꯁꯤꯅꯦꯕ ꯅꯈꯣꯏꯒꯤ ꯏꯝꯄꯣꯔꯇꯦꯟ ꯑꯣꯏꯔꯤꯁꯦ꯫ 10ꯁꯨꯕ ꯋꯥꯔꯜ ꯀꯞ 2011ꯗ, 2011ꯗ ꯁꯥꯟꯅꯈꯤꯑꯕꯀꯣ꯫ ꯀꯔꯝ ꯀꯔꯝꯕ ꯀꯟꯇ꯭ꯔꯤꯅ ꯍꯣꯁ ꯇꯧꯔꯝꯃꯤ? ꯏꯟꯗꯤꯌꯥ ꯂꯩꯔꯦ, ꯁ꯭ꯔꯤ ꯂꯪꯀꯥ ꯂꯩꯔꯦ, ꯑꯦꯟ ꯕꯪꯒ꯭ꯂꯥꯗꯦꯁ꯫ ISBꯁꯦ ꯅꯪꯅ ꯃꯁꯤꯒꯤ ꯁꯣꯔꯠ ꯍꯥꯏꯅꯤꯡꯉꯒꯗꯤ SBI ꯍꯥꯏꯅ ꯍꯦꯛꯇ ꯍꯥꯏꯕꯤꯔꯣꯀꯣ, SBI꯫ SBI, State Bank of India ꯀꯣ꯫ Sꯅ ꯁ꯭ꯔꯤ ꯂꯪꯀꯥ ꯂꯩꯔꯦ, Bꯅ ꯕꯪꯒ꯭ꯂꯥꯗꯦꯁ, Iꯅ ꯏꯟꯗꯤꯌꯥ꯫ ꯅꯠꯇ꯭ꯔ, ꯌꯥꯔꯦꯀꯣ꯫ ꯑꯗꯨ ꯐꯥꯏꯅꯦꯜꯁꯤ ꯌꯦꯡꯉꯨ, ꯗꯦꯠ 2 ꯑꯦꯄ꯭ꯔꯤꯜ 2011ꯗ ꯏꯟꯗꯤꯌꯥ ꯚꯔꯁꯦꯁ ꯁ꯭ꯔꯤ ꯂꯪꯀꯥ, ꯋꯤꯅꯔꯅ ꯀꯅꯥꯅꯣ? ꯏꯟꯗꯤꯌꯥꯅꯤ꯫ ꯀꯔꯝꯕ ꯁ꯭ꯇꯦꯗꯤꯌꯝꯗ ꯁꯥꯟꯅꯈꯤ ꯍꯥꯏꯔꯒꯗꯤ ꯋꯥꯡꯈꯦꯔꯦ ꯁ꯭ꯇꯦꯗꯤꯌꯝ ꯍꯥꯏꯕꯗꯣ ꯃꯨꯝꯕꯥꯏꯗ ꯂꯩꯕꯅꯦꯕꯀꯣ, ꯃꯁꯤꯗ ꯐꯥꯏꯅꯦꯜ ꯁꯥꯟꯅꯈꯤ꯫ ꯁ꯭ꯔꯤ ꯂꯪꯀꯥꯅ ꯍꯥꯟꯅ ꯊꯣꯝꯕꯅꯤ, 274 ꯂꯧꯏ, ꯃꯈꯣꯏꯒꯤ 6 ꯋꯤꯀꯦꯠ ꯇꯥꯔꯦ꯫ ꯏꯟꯗꯤꯌꯥꯅ 277꯫ ꯃꯍꯦꯟꯗ꯭ꯔ ꯁꯤꯡ ꯙꯣꯅꯤꯅ ꯕꯣꯜ ꯀꯌꯥꯗꯅꯣ, 48.5 ꯑꯣꯚꯔꯗꯔ ꯀꯩꯅꯣꯅꯤ ꯃꯍꯥꯛꯅ, ꯅꯠꯇ꯭ꯔ 49.1 ꯑꯣꯚꯔꯗꯔ ꯀꯩꯅꯣ, 6 ꯊꯣꯝꯃꯒ ꯉꯝꯈꯤꯕꯗꯣꯀꯣ꯫ ꯑꯗꯨ ꯁꯤꯒ ꯃꯁꯤꯒꯤ ꯐꯥꯏꯅꯦꯜꯁꯤꯗ ꯍꯥꯏꯌꯦꯁ ꯁ꯭ꯀꯣꯔꯔ ꯊꯣꯝꯂꯝꯃꯤꯁꯦ ꯁ꯭ꯔꯤ ꯂꯪꯀꯥꯒꯤ ꯃꯍꯦꯂꯥ ꯖꯌꯋꯔꯗꯅꯦ ꯍꯥꯏꯔꯤꯁꯦ, ꯑꯐꯥꯎꯕ ꯄ꯭ꯂꯦꯌꯔ ꯑꯃꯅꯤ ꯃꯍꯥꯛ ꯑꯁꯤ꯫ ꯑꯗꯣ ꯃꯦꯟ ꯑꯣꯐ the ꯃꯦꯠꯆꯁꯦ ꯀꯅꯥꯅ ꯐꯪꯂꯝꯃꯤ? ꯃꯍꯦꯟꯗ꯭ꯔ ꯁꯤꯡ ꯙꯣꯅꯤ, 91 ꯔꯟꯁ not out. ꯑꯗꯨꯒ ꯒꯧꯇꯝ ꯒꯝꯚꯤꯔꯅ ꯍꯧꯖꯤꯛ ꯍꯧꯖꯤꯛ ꯏꯟꯗꯤꯌꯥꯒꯤ ꯅꯨꯄꯥꯒꯤ ꯀꯣꯆ ꯑꯣꯏꯔꯤꯗꯣ, ꯒꯧꯇꯝ ꯒꯝꯚꯤꯔ 97 ꯔꯟꯁ꯫ ꯃꯇꯝ ꯑꯗꯨꯒꯤ ꯏꯟꯗꯤꯌꯥꯒꯤ ꯀꯣꯆ ꯀꯅꯥꯅꯣ? ꯒꯦꯔꯤ ꯀꯤꯔꯁꯇꯦꯟ ꯍꯥꯏꯔꯤꯁꯦ꯫ ꯁꯤ ꯃꯍꯥꯛ ꯑꯁꯤ ꯀꯔꯝꯕ ꯀꯟꯇ꯭ꯔꯤꯒꯤꯅꯣ ꯍꯥꯏꯕꯗ ꯁꯥꯎꯠ ꯑꯐ꯭ꯔꯤꯀꯥꯒꯤꯅꯦꯕꯀꯣ꯫ ꯃꯍꯥꯛ ꯑꯁꯨ ꯑꯐꯥꯎꯕ ꯄ꯭ꯂꯦꯌꯔ ꯑꯃꯅꯤ ꯑꯐ꯭ꯔꯤꯀꯥꯒꯤ꯫ ꯑꯗꯣ ꯍꯧꯖꯤꯛꯀꯤ ꯐꯥꯏꯅꯦꯜ ꯃꯦꯠꯆꯁꯦ 2011ꯁꯤꯒꯤ ꯄ꯭ꯂꯦꯌꯔ ꯑꯣꯐ the ꯇꯨꯔꯅꯥꯃꯦꯟꯁꯤ ꯀꯅꯥꯅꯣ? ꯌꯨꯕꯔꯥꯖ ꯁꯤꯡ, 362 ꯔꯟ ꯑꯃꯁꯨ ꯊꯣꯝꯃꯦ ꯃꯍꯥꯛ ꯑꯁꯤ ꯇꯨꯔꯅꯥꯃꯦꯟꯗꯨꯗ, ꯋꯥꯔꯜ ꯀꯞꯇꯨꯒ, ꯑꯗꯒꯤ 15 ꯋꯤꯀꯦꯠ ꯑꯃꯁꯨ ꯂꯧꯔꯦꯕ꯫ ꯒ꯭ꯌꯥꯟ ꯇꯥꯕ꯭ꯔꯥ ꯃꯌꯥꯝ? ꯏꯟꯗꯤꯌꯥꯅ ꯋꯥꯔꯜ ꯀꯞ 1983ꯗ ꯑꯃꯨꯛ ꯁꯥꯟꯅꯔꯦ, ꯐꯥꯏꯅꯦꯜ ꯁꯥꯟꯅꯕꯁꯦ 2003ꯗ ꯑꯃꯨꯛ ꯁꯥꯟꯅꯔꯦ, ꯏꯟꯗꯤꯌꯥ ꯃꯗꯨꯗꯤ ꯉꯝꯍꯧꯗ꯭ꯔꯦ꯫ ꯃꯈꯥ ꯇꯥꯕꯗ 2011ꯗ ꯑꯃꯨꯛ ꯁꯥꯟꯅꯔꯦ, ꯃꯗꯨꯗ ꯉꯝꯃꯦ꯫ ꯃꯊꯪꯒꯤꯅ ꯑꯃꯨꯛꯀ 2023ꯗ ꯑꯃꯨꯛ ꯅꯔꯦꯟꯗ꯭ꯔ ꯃꯣꯗꯤ ꯁ꯭ꯇꯦꯗꯤꯌꯝꯗ ꯁꯥꯟꯅꯔꯦ, 2023ꯗ ꯑꯣꯁꯇ꯭ꯔꯦꯂꯤꯌꯥꯒ, ꯃꯗꯨꯗ ꯑꯣꯁꯇ꯭ꯔꯦꯂꯤꯌꯥꯅ ꯏꯟꯗꯤꯌꯥꯕꯨ ꯐꯖꯅ ꯅꯩꯁꯟꯕꯤꯔꯝꯕꯗꯣ꯫ ꯒ꯭ꯌꯥꯟ ꯇꯥꯕ꯭ꯔꯥ ꯃꯌꯥꯝ? ꯃꯊꯪ ꯑꯃꯨꯛ ꯆꯠꯂꯁꯤ꯫ ꯃꯊꯪꯒꯤꯁꯤꯅ 2000 ꯀꯌꯥꯅꯣꯁꯦ? ꯃꯌꯥꯝ ꯁꯤ ꯐꯥꯎꯕꯗ ꯅꯈꯣꯏꯒꯤ ꯄ꯭ꯔꯣꯕ꯭ꯂꯦꯝ ꯂꯩꯕ꯭ꯔꯥ, ꯀꯣꯏꯁꯟ ꯍꯪꯅꯤꯡꯕ ꯂꯩꯕ꯭ꯔꯥ, ꯍꯪꯉꯛꯑꯣ ꯌꯦꯡꯁꯤ꯫ ꯀꯃꯦꯟ ꯄꯪꯄꯤꯗ ꯄꯤꯅꯔꯗꯨ ꯇꯟꯗ꯭ꯔꯣ ꯇꯥꯛꯂꯤꯁꯤ? ꯑꯩꯅ ꯇꯥꯛꯂꯤꯁꯤ ꯃꯌꯥꯝ ꯃꯨꯟꯅ ꯌꯦꯡꯉꯨ꯫ ꯅꯈꯣꯏ ꯁꯨꯝ ꯃꯊꯧ ꯇꯥꯗꯕꯗ ꯋꯥꯔꯤ ꯁꯥꯟꯅꯔꯒ ꯀꯔꯤ ꯀꯥꯟꯅꯩ? ꯋꯥꯔꯤ ꯃꯊꯧ ꯇꯥꯗꯕꯗ ꯋꯥꯔꯤ ꯁꯥꯟꯅꯕꯤꯒꯅꯨ ꯃꯌꯥꯝ꯫ ꯑꯗꯣ ꯅꯈꯣꯏꯒꯤ ꯃꯊꯧ ꯇꯥꯕꯗꯣ, ꯃꯗꯨ ꯃꯊꯧ ꯇꯥꯔꯦ, ꯀꯃꯦꯟꯇ ꯁꯨꯝ ꯍꯪꯉꯛꯑꯣ꯫ ꯁꯤꯒ ꯑꯩꯅ GK ꯇꯥꯛꯂꯤꯁꯦ ꯅꯈꯣꯏꯅ ꯍꯪꯕꯒꯤ ꯆꯥꯟꯁꯁꯨ ꯑꯩ ꯄꯤꯔꯣꯏꯕ꯫ ꯑꯩꯅ ꯅꯪꯒꯤ ꯖꯣ ꯃꯊꯧ ꯇꯥꯕꯗꯣ ꯃꯗꯨ ꯑꯩ ꯑꯦꯛꯁꯄ꯭ꯂꯦꯟ ꯇꯧꯔꯛꯀꯅꯦꯕ꯫ ꯒ꯭ꯌꯥꯟ ꯇꯥꯕ꯭ꯔꯥ? ꯑꯗꯣ ꯅꯈꯣꯏꯗꯤ ꯁꯨꯝ ꯋꯥ ꯂꯣꯜꯂꯤ, ꯇꯜꯂꯤ ꯅꯈꯣꯏꯁꯦ ꯋꯥ ꯌꯥꯝ ꯂꯣꯜꯂꯤꯕꯨ꯫ 2011ꯗ ꯏꯟꯗꯤꯌꯥꯒꯤ ꯀ꯭ꯔꯤꯀꯦꯠ ꯇꯤꯝꯗ ꯃꯨꯁꯂꯤꯝꯗꯤ ꯌꯥꯎꯗ꯭ꯔꯣ? ꯌꯥꯎꯔꯤ꯫ ꯀꯔꯤꯒꯤ ꯌꯥꯎꯔꯣꯏ? ꯖꯍꯤꯔ ꯈꯥꯟ ꯍꯥꯏꯅ ꯑꯐꯥꯎꯕ ꯄ꯭ꯂꯦꯌꯔ ꯏꯟꯗꯤꯌꯥꯒꯤ, ꯃꯍꯥꯛ ꯌꯥꯝ ꯑꯐꯕ ꯕꯣꯂꯔꯅꯤ꯫ ꯐꯥꯏꯅꯦꯜꯗ ꯃꯍꯥꯛ ꯐꯖꯅ ꯂꯪꯈꯤꯑꯕ꯫ ꯑꯍꯥꯟꯕꯒꯤ ꯁ꯭ꯄꯦꯜ 5 ꯑꯣꯚꯔꯁꯦ ꯄ꯭ꯂꯦꯌꯔ ꯑꯃꯅ ꯑꯣꯚꯔ ꯑꯃꯗ ꯀꯩꯅꯣꯅꯦꯕ ꯂꯪꯉꯤꯁꯦꯕꯀꯣ꯫ ꯃꯦꯠꯆ ꯑꯃꯗ ꯄ꯭ꯂꯦꯌꯔ ꯑꯃꯅ ꯋꯥꯟ ꯗꯦꯒꯤꯁꯦ 50 ꯑꯣꯚꯔꯒꯤꯁꯦ ꯑꯣꯚꯔ 10ꯗꯨꯗ ꯃꯍꯥꯛꯅ ꯑꯍꯥꯟꯕꯒꯤ ꯐꯥꯔꯁ ꯁ꯭ꯄꯦꯜꯁꯦ ꯑꯣꯚꯔ ꯃꯉꯥ ꯂꯪꯉꯤ, ꯌꯥꯝ ꯐꯖꯅ ꯂꯪꯈꯤ꯫ 2023ꯁꯦ 13ꯁꯨꯕ ꯏꯗꯤꯁꯟꯅꯤ꯫ ꯌꯦꯡꯉꯨꯁꯦ, ꯃꯁꯤ ꯀꯗꯥꯏꯗꯅꯣ ꯁꯥꯟꯅꯔꯤꯁꯦ? ꯏꯟꯗꯤꯌꯥꯗꯅꯦꯕꯀꯣ, ꯏꯟꯗꯤꯌꯥꯗ꯫ ꯃꯊꯪ ꯌꯦꯡꯉꯨ, ꯐꯥꯏꯅꯦꯜꯁꯦ 17 ꯅꯣꯕꯦꯝꯕꯔ 2023, ꯏꯟꯗꯤꯌꯥ ꯚꯔꯁꯦꯁ ꯑꯣꯁꯇ꯭ꯔꯦꯂꯤꯌꯥ꯫ ꯑꯣꯁꯇ꯭ꯔꯦꯂꯤꯌꯥꯅ ꯉꯝꯈ꯭ꯔꯦ, ꯏꯟꯗꯤꯌꯥ ꯉꯝꯍꯧꯗ꯭ꯔꯦ꯫ ꯀꯔꯝꯕ ꯁ꯭ꯇꯦꯗꯤꯌꯝꯗ? ꯅꯔꯦꯟꯗ꯭ꯔ ꯃꯣꯗꯤ ꯁ꯭ꯇꯦꯗꯤꯌꯝ꯫ ꯐꯥꯏꯅꯦꯜꯁꯤꯡꯁꯤ ꯅꯪ ꯌꯦꯡꯉꯣꯕꯀꯣ, ꯑꯌꯥꯝꯕ ꯃꯈꯣꯏꯒꯤ ꯅꯦꯇꯥꯁꯤꯡꯁꯤꯒꯤ ꯁ꯭ꯇꯦꯗꯤꯌꯝꯗ ꯇꯥꯍꯜꯂꯦꯕ꯫ ꯀꯔꯤꯒꯤꯅꯣ ꯍꯥꯏꯗꯤ ꯍꯌꯦꯡ ꯍꯤꯁꯇ꯭ꯔꯤ ꯑꯣꯏꯕ ꯄꯣꯠꯅꯦꯕꯀꯣ꯫ ꯍꯤꯁꯇ꯭ꯔꯤ ꯑꯣꯏꯕ ꯄꯣꯠꯅꯤꯅ ꯍꯌꯦꯡ ꯋꯥꯔꯤ ꯂꯤꯅꯔꯛꯄꯗ ꯅꯔꯦꯟꯗ꯭ꯔ ꯃꯣꯗꯤ ꯁ꯭ꯇꯦꯗꯤꯌꯝ ꯍꯥꯏꯅ ꯃꯈꯣꯏꯒꯤ ꯃꯃꯤꯡ ꯄꯟꯅꯕ ꯍꯥꯏꯅ꯫ ꯑꯗꯣ ꯏꯟꯗꯤꯌꯥꯒꯤ ꯃꯇꯥꯡꯗꯗꯤ, ꯄꯣꯂꯤꯇꯤꯛꯁꯀꯤ ꯃꯇꯥꯡꯗꯗꯤ ꯍꯥꯏꯖꯅꯤꯡꯗ꯭ꯔꯦ꯫ ꯏꯟꯗꯤꯌꯥꯗ ꯍꯧꯖꯤꯛ ꯇꯧꯔꯤꯁꯦ ꯂꯥꯏꯔꯤꯛ ꯍꯩꯕ ꯃꯤꯅ ꯃꯤꯅꯥꯏ ꯑꯣꯏꯕ, ꯑꯗꯨꯒ ꯂꯥꯏꯔꯤꯛ ꯍꯩꯇꯕ ꯃꯔꯗꯔ, ꯃꯤꯍꯥꯠꯄ, ꯔꯦꯞ ꯇꯧꯕꯁꯤꯡꯗꯣ ꯃꯗꯨꯅꯅꯤ ꯍꯧꯖꯤꯛ ꯏꯟꯗꯤꯌꯥꯁꯦ, ꯁꯔꯀꯥꯔꯁꯦ, ꯁꯔꯀꯥꯔ ꯍꯧꯖꯤꯛ ꯏꯟꯗꯤꯌꯥ ꯄꯥꯜꯂꯤꯁꯦ꯫ ꯑꯗꯨ ꯀꯔꯤꯅꯣ ꯍꯥꯏꯗꯣꯔꯤꯁꯦ? ꯍꯧꯖꯤꯛ ꯃꯇꯝꯗꯨꯒꯤ ꯏꯟꯗꯤꯌꯥꯒꯤ ꯀꯣꯆ ꯀꯅꯥꯅꯣ? 2023ꯁꯦ ꯔꯥꯍꯨꯜ ꯗ꯭ꯔꯥꯕꯤꯗ꯫ ꯑꯗꯨꯒ ꯍꯥꯏ ꯁ꯭ꯀꯣꯔꯔ ꯐꯥꯏꯅꯦꯜꯗ ꯇ꯭ꯔꯦꯚꯤꯁ ꯍꯦꯗ ꯍꯥꯏꯗꯣ ꯑꯣꯁꯇ꯭ꯔꯦꯂꯤꯌꯥꯒꯤ 137, ꯏꯟꯗꯤꯌꯥꯒꯤ ꯃꯥꯏꯀꯩꯗꯒꯤ KL ꯔꯥꯍꯨꯜꯁꯤꯅ 66 ꯔꯟꯁꯅꯦꯕꯀꯣ꯫ ꯏꯟꯗꯤꯌꯥꯅ ꯑꯣꯟꯂꯤ 240 ꯔꯟꯁ ꯈꯛꯇꯅꯤ ꯑꯣꯁꯇ꯭ꯔꯦꯂꯤꯌꯥꯅ ꯅꯩꯁꯟꯕꯤꯔꯝꯃꯦ꯫ ꯃꯁꯤꯗꯒꯤ ꯈ꯭ꯋꯥꯏꯗꯒꯤ ꯍꯦꯟꯅ ꯏꯝꯄꯣꯔꯇꯦꯟ ꯑꯣꯏꯔꯤꯁꯦ ꯄ꯭ꯂꯦꯌꯔ ꯑꯣꯐ the tournament Virat ꯀꯣꯍꯂꯤꯁꯦ 765 runs ꯊꯣꯝꯃꯦꯕꯀꯣ꯫ ꯃꯁꯤ ꯋꯥꯔꯜ ꯀꯞꯀꯤ ꯍꯤꯁꯇ꯭ꯔꯤ ꯐꯥꯎꯕꯗ ꯄ꯭ꯂꯦꯌꯔ ꯑꯃꯅ ꯉꯁꯤ ꯐꯥꯎꯕꯗ 765 ꯔꯟꯁ ꯊꯣꯝꯗ꯭ꯔꯤꯀꯣ꯫ ꯃꯁꯤ ꯃꯌꯥꯝ ꯈꯪꯖꯤꯜꯂꯨ ꯍꯤꯁꯇ꯭ꯔꯤꯗ꯫ ꯑꯗꯨꯒꯤ ꯃꯇꯨꯡꯗ ꯃꯣꯁ ꯋꯤꯀꯦꯠꯁ, ꯈ꯭ꯋꯥꯏꯗꯒꯤ ꯍꯦꯟꯅ ꯋꯤꯀꯦꯠ ꯂꯧꯕꯁꯦ ꯀꯅꯥꯅꯣ? ꯃꯣꯍꯝꯃꯗ ꯁꯥꯃꯤ ꯂꯩꯔꯦ꯫ ꯃꯦꯟ ꯑꯣꯐ the ꯃꯦꯠꯁꯇꯤ ꯇ꯭ꯔꯦꯚꯤꯁ ꯍꯦꯗꯁꯦ 137 run ꯊꯣꯝꯕꯁꯦ ꯃꯍꯥꯛꯅ ꯐꯪꯉꯦꯕꯀꯣ꯫ ꯃꯊꯪꯗ highest scorer in World Cup, ꯍꯧꯖꯤꯛꯀꯤ 2023ꯒꯤ ꯋꯥꯔꯜ ꯀꯞꯁꯤꯒ ꯈ꯭ꯋꯥꯏꯗꯒꯤ ꯍꯦꯟꯅ ꯔꯟ ꯊꯣꯝꯂꯝꯕ ꯄ꯭ꯂꯦꯌꯔꯁꯦ ꯀꯅꯥꯅꯣ ꯍꯥꯏꯕꯗ ꯏꯟꯗꯤꯕꯤꯖꯨꯋꯦꯜ, ꯃꯁꯥꯒꯤ, ꯇꯤꯝꯒꯤ ꯅꯠꯇꯦꯕꯀꯣ꯫ ꯃꯁꯥꯒꯤꯗꯤ 201 ꯑꯦꯒꯦꯟꯁ ꯑꯣꯁꯇ꯭ꯔꯦꯂꯤꯌꯥꯒ, AUS ꯍꯥꯏꯗꯤ ꯑꯣꯁꯇ꯭ꯔꯦꯂꯤꯌꯥꯒ ꯑꯐꯒꯥꯅꯤꯁꯇꯥꯟꯒ ꯁꯥꯟꯅꯕꯅꯦꯕꯀꯣ꯫ ꯑꯗꯣ ꯑꯐꯒꯥꯅꯤꯁꯇꯥꯟꯁꯤ ꯈꯤꯇꯪꯗ ꯉꯝꯍꯧꯗꯕꯅꯤ꯫ ꯑꯐꯒꯥꯅꯤꯁꯇꯥꯟꯒꯤ ꯁꯤ ꯑꯣꯁꯇ꯭ꯔꯦꯂꯤꯌꯥꯒꯤ ꯒ꯭ꯂꯦꯟ ꯃꯦꯛꯁꯋꯦꯜ ꯍꯥꯏꯔꯤꯁꯦ, ꯃꯍꯥꯛꯁꯤ ꯃꯈꯣꯡꯁꯤ ꯏꯟꯖꯨꯔꯗ ꯑꯣꯏꯅ ꯑꯣꯏꯅ ꯃꯥ ꯗꯕꯜ ꯁꯦꯟꯆꯨꯔꯤ ꯊꯣꯝꯂꯝꯕꯅꯤ꯫ ꯁꯤ ꯐꯥꯎꯗꯤ ꯃꯌꯥꯝ ꯒ꯭ꯌꯥꯟ ꯇꯥꯔꯝꯒꯅꯤ ꯈꯜꯂꯤ꯫ ꯃꯊꯪꯒꯤꯁꯤ ꯌꯦꯡꯉꯨ, ꯑꯞꯀꯃꯤꯡ ꯋꯥꯔꯜ ꯀꯞꯁꯦ ꯀ꯭ꯔꯤꯀꯦꯠ ꯋꯥꯔꯜ ꯀꯞ ꯑꯣꯏꯒꯦꯔꯥ, ꯑꯣꯂꯦꯝꯄꯤꯛ ꯑꯣꯏꯒꯦꯔꯥ, ꯑꯦꯁꯤꯌꯥꯟ ꯒꯦꯝꯁ ꯑꯣꯏꯒꯦꯔꯥ, ꯀꯃꯟꯋꯦꯜꯊ ꯒꯦꯝꯁ ꯑꯣꯏꯒꯦꯔꯥ, ꯆꯍꯤ 4 4ꯗ ꯑꯃꯨꯛ ꯄꯥꯡꯊꯣꯛꯏ꯫ 2023ꯗꯒꯤ 27ꯁꯤ ꯀꯗꯥꯏ ꯁꯥꯟꯅꯒꯅꯤ? ꯁꯥꯎꯠ ꯑꯐ꯭ꯔꯤꯀꯥ ꯂꯩꯔꯦ, ꯖꯤꯝꯕꯥꯕ꯭ꯋꯦ ꯂꯩꯔꯦ, ꯅꯥꯃꯤꯕꯤꯌꯥ ꯍꯥꯏꯔꯤꯕ ꯀꯟꯇ꯭ꯔꯤ ꯑꯍꯨꯝ ꯑꯁꯤꯗ ꯁꯥꯟꯅꯒꯅꯤ꯫ ꯃꯈꯥ ꯇꯥꯕ 2031, ꯆꯍꯤ 4ꯒꯤ ꯃꯇꯨꯡꯗ ꯑꯃꯨꯛ ꯏꯟꯗꯤꯌꯥ ꯑꯦꯟ ꯕꯪꯒ꯭ꯂꯥꯗꯦꯁꯇ ꯑꯞꯀꯃꯤꯡ ꯁ꯭ꯄꯣꯔꯠꯁ ꯏꯚꯦꯟꯠꯁꯀꯣ, ꯑꯞꯀꯃꯤꯡ ꯀ꯭ꯔꯤꯀꯦꯠ ꯋꯥꯔꯜ ꯀꯞ ꯅꯨꯄꯥꯒꯤ ꯁꯦ 27ꯗ ꯁꯥꯎꯠ ꯑꯐ꯭ꯔꯤꯀꯥ ꯂꯩꯔꯦ, ꯖꯤꯝꯕꯥꯕ꯭ꯋꯦ ꯂꯩꯔꯦ, ꯅꯥꯃꯤꯕꯤꯌꯥ ꯂꯩꯔꯦ꯫ 2031ꯗ ꯏꯟꯗꯤꯌꯥꯒ ꯕꯪꯒ꯭ꯂꯥꯗꯦꯁꯀ ꯍꯥꯏꯔꯤꯕ ꯃꯐꯝ ꯑꯅꯤ ꯑꯁꯤꯗ ꯅꯨꯄꯥꯒꯤ 50 ꯑꯣꯚꯔꯒꯤ ꯋꯥꯔꯜ ꯀꯞꯁꯦ ꯁꯥꯟꯅꯒꯅꯤ꯫ ꯃꯁꯤ ꯅꯈꯣꯏ ꯑꯦꯛꯖꯥꯝꯒꯤꯗꯃꯛꯇ ꯌꯥꯝ ꯏꯝꯄꯣꯔꯇꯦꯟꯅꯤ꯫ ꯒ꯭ꯌꯥꯟ ꯇꯥꯕ꯭ꯔꯥ ꯃꯌꯥꯝ? ꯉꯁꯥꯏ ꯑꯩꯅ ꯀ꯭ꯂꯥꯁ ꯍꯧꯗ꯭ꯔꯤꯉꯩꯗ ꯍꯥꯏꯈ꯭ꯔꯕꯅꯤ, ꯉꯁꯤ ꯑꯩꯒꯤ ꯄ꯭ꯔꯣꯕ꯭ꯂꯦꯝ ꯂꯩꯕꯅ ꯃꯔꯝ ꯑꯣꯏꯔꯒ ꯑꯩ ꯃꯦꯠꯁꯀꯤ ꯀꯣꯏꯁꯟꯗꯣ ꯑꯩꯈꯣꯏꯒꯤ ꯑꯉꯥꯡ ꯑꯃꯅ ꯃꯍꯥꯛ ꯁꯦꯝꯃꯤ, ꯑꯩꯒꯤ ꯀꯟꯇꯦꯟ ꯀ꯭ꯔꯤꯌꯦꯇꯔꯗꯣ, ꯑꯗꯣ ꯃꯍꯥꯛꯅ ꯀꯣꯏꯁꯟꯗꯣ ꯁꯦꯝꯍꯧꯗ꯭ꯔꯦ꯫ ꯑꯩꯅ ꯃꯉꯣꯟꯗ ꯀꯣꯏꯁꯟꯁꯦ ꯁ꯭ꯀ꯭ꯔꯤꯟꯁꯣꯠ ꯇꯧꯔ ꯄꯤꯔꯅꯤ, ꯑꯗꯣ ꯃꯍꯥꯛꯅ ꯇꯥꯏꯞ ꯇꯧꯔ ꯄꯤꯔꯛꯄꯅꯤ, ꯑꯗꯣ ꯄꯤꯔꯛꯍꯧꯗꯕꯅ ꯃꯔꯝ ꯑꯣꯏꯔꯒ ꯑꯩ ꯀ꯭ꯂꯥꯁꯇꯣ ꯇꯣꯛꯂꯝꯒꯅꯤ꯫ ꯑꯗꯨ ꯇꯣꯛꯄꯗꯒꯤ ꯃꯍꯨꯠꯇꯗꯤ ꯃꯁꯤꯁꯨ ꯅꯈꯣꯏꯒꯤ ꯏꯝꯄꯣꯔꯇꯦꯟ ꯅꯠꯇ꯭ꯔꯣ? ꯑꯗꯣ ꯑꯩ ꯇꯧꯗꯤ ꯇꯧꯔꯤꯗꯅ, ꯑꯗꯣ ꯍꯌꯦꯡ ꯇꯧꯒꯅꯤ ꯅꯈꯣꯏꯒꯤ ꯑꯋꯥꯠꯄꯗꯣ꯫ अरे भाई, क्या लोग है तुम लोग, पता नहीं यार, कहाँ कहाँ से आते हो। 2011ꯒꯤ ꯐꯥꯏꯅꯦꯜꯗꯨꯗꯤ ꯏꯟꯗꯤꯌꯥꯒ ꯁ꯭ꯔꯤ ꯂꯪꯀꯥꯒꯅꯤꯗꯅ꯫ 2011ꯒꯤꯁꯦ ꯏꯟꯗꯤꯌꯥ ꯁ꯭ꯔꯤ ꯂꯪꯀꯥꯁꯤꯒ ꯂꯩꯔꯤꯁꯤꯗꯤ 2011 ꯃꯂꯤꯡꯒꯥꯒꯤ ꯃꯇꯝꯗꯅꯦꯕꯀꯣ꯫ ꯃꯂꯤꯡꯒꯥꯒꯤ ꯕꯣꯂꯤꯡ ꯑꯦꯛꯁꯟꯗꯣ ꯃꯌꯥꯝ ꯈꯔꯗꯤ ꯅꯈꯣꯏ ꯌꯦꯡꯕ ꯈꯔꯗꯤ ꯒ꯭ꯌꯥꯟ ꯇꯥꯔꯝꯒꯅꯤ꯫ ꯁꯨꯃꯥꯏꯅ ꯇꯧꯔꯒ ꯍꯨꯁ ꯂꯥꯎ ꯂꯪꯁꯟꯕꯅꯦꯕ꯫ ꯃꯊꯪ ꯌꯦꯡꯉꯨꯁꯦ꯫ ꯃꯊꯪꯒꯤ ꯑꯃꯨꯛ ꯀ꯭ꯔꯤꯀꯦꯠꯁꯤꯗꯒꯤ ꯈꯖꯤꯛꯇꯪ, ꯍꯥꯏꯗꯤ ꯍꯧꯖꯤꯛꯀꯤ ꯑꯩꯅ ꯃꯃꯥꯡꯗ ꯇꯥꯛꯈ꯭ꯔꯤꯕꯁꯤꯡꯗꯣ, ꯏꯟꯗꯤꯌꯥꯅ ꯀꯔꯝ ꯀꯔꯝꯕ ꯆꯍꯤꯗ ꯍꯣꯁ ꯇꯧꯔꯦ ꯋꯥꯔꯜ ꯀꯞꯁꯦ ꯌꯦꯡꯉꯨ꯫ 1987ꯗ ꯍꯣꯁ ꯇꯧꯔꯦ꯫ ꯃꯁꯤꯅ ꯑꯇꯣꯞꯄ ꯀꯟꯇ꯭ꯔꯤ ꯑꯃꯁꯨ ꯌꯥꯎꯔꯤ, ꯏꯟꯗꯤꯌꯥ, ꯄꯥꯀꯤꯁꯇꯥꯟ ꯍꯥꯏꯔꯦ꯫ ꯃꯁꯤ ꯅꯪꯅ ꯁꯣꯔꯠꯇ ꯈꯪꯅꯤꯡꯉꯒꯗꯤ IP ꯍꯥꯏꯅ ꯍꯥꯏꯕ ꯌꯥꯔꯦꯗꯅ꯫ IP ꯍꯥꯏꯕꯗꯤ ꯏꯟꯇꯔꯅꯦꯠ ꯄ꯭ꯔꯣꯇꯣꯀꯣꯜ꯫ ꯃꯊꯪꯗ ꯑꯃꯨꯛꯀ ꯏꯟꯗꯤꯌꯥ, ꯄꯥꯀꯤꯁꯇꯥꯟ, ꯁ꯭ꯔꯤ ꯂꯪꯀꯥ ꯍꯥꯏꯔꯦ꯫ ꯁꯤꯅ ꯀꯔꯤ ꯍꯥꯏꯔꯦ? IPS ꯍꯥꯏꯕ ꯌꯥꯔꯦ ꯁꯣꯔꯠ ꯇ꯭ꯔꯤꯛꯇ꯫ ꯃꯊꯪꯗ ꯑꯃꯨꯛꯀ ꯏꯟꯗꯤꯌꯥ, ꯕꯪꯒ꯭ꯂꯥꯗꯦꯁ, ꯁ꯭ꯔꯤ ꯂꯪꯀꯥꯁꯦ ꯉꯁꯥꯏ ꯑꯩꯅꯗꯤ SBI ꯍꯥꯏꯕꯅꯤ, ꯃꯁꯤ ꯅꯪꯅ ꯈꯪꯅꯤꯡꯉꯒꯅ ꯁꯨꯃꯥꯏꯅ IBS ꯍꯥꯏꯅ ꯍꯥꯏꯔꯁꯨ ꯌꯥꯔꯦ, ꯅꯠꯇ꯭ꯔꯒ SBI ꯍꯥꯏꯔꯁꯨ ꯌꯥꯏ, ꯑꯅꯤꯃꯛꯁꯤꯗꯒꯤ ꯑꯃ꯫ ꯁꯤꯅꯗꯤ ꯐꯩ, Iꯅ ꯍꯧꯕꯁꯤꯅ ꯐꯩ, IP, IPS, IBS꯫ ꯒ꯭ꯌꯥꯟ ꯇꯥꯔꯕ? ꯃꯊꯪꯒꯤ 2023ꯁꯤꯗꯤ ꯅꯁꯥꯅ ꯈꯪꯂꯣ, ꯏꯟꯗꯤꯌꯥ ꯈꯛꯇꯗ ꯁꯥꯟꯅꯕꯅꯤ꯫ ꯒ꯭ꯌꯥꯟ ꯇꯥꯔꯦꯀꯣ? 1987, 96, ꯑꯗꯨꯒꯤ ꯃꯇꯨꯡꯗ 2011, 2023 ꯍꯥꯏꯔꯤꯕ ꯃꯔꯤꯔꯛꯁꯦ ꯏꯟꯗꯤꯌꯥꯅ ꯍꯣꯁ ꯇꯧꯈ꯭ꯔꯦꯕꯀꯣ꯫ ꯏꯟꯗꯤꯌꯥꯅ ꯐꯥꯏꯅꯦꯜ ꯁꯥꯟꯅꯕꯁꯨ ꯁꯦꯝ 1983ꯗ ꯑꯃꯨꯛ ꯁꯥꯟꯅꯔꯦ꯫ ꯏꯟꯗꯤꯌꯥꯅ ꯐꯥꯏꯅꯦꯜ ꯁꯥꯟꯅꯕꯁꯦ 1983ꯗ ꯑꯃꯨꯛ ꯁꯥꯟꯅꯔꯦ, 2003ꯗ ꯑꯃꯨꯛ ꯁꯥꯟꯅꯔꯦ꯫ 2003ꯁꯤꯗꯤ ꯏꯟꯗꯤꯌꯥꯒ, ꯃꯁꯤꯁꯨ ꯁꯦꯝ ꯑꯣꯁꯇ꯭ꯔꯦꯂꯤꯌꯥꯒꯅꯤ ꯃꯌꯥꯝ ꯀꯣ꯫ ꯃꯁꯤꯅ ꯁꯥꯎꯠ ꯑꯐ꯭ꯔꯤꯀꯥꯗ, ꯃꯗꯨ ꯏꯟꯗꯤꯌꯥ ꯉꯝꯍꯧꯗ꯭ꯔꯦ, ꯁꯤ ꯑꯣꯁꯇ꯭ꯔꯦꯂꯤꯌꯥꯅ ꯉꯝꯈ꯭ꯔꯦ꯫ ꯑꯗꯨꯒꯤ ꯃꯇꯨꯡꯗ 2011ꯗ ꯑꯃꯨꯛ ꯁꯥꯟꯅꯔꯦ, ꯑꯗꯩ 2023, ꯃꯔꯤꯔꯛ ꯁꯥꯟꯅꯔꯦ, ꯃꯔꯤꯔꯛ ꯍꯣꯁ ꯇꯧꯔꯦ, ꯑꯅꯤꯔꯛ ꯉꯝꯂꯦ, ꯁꯤꯅꯦꯕ꯫ ꯑꯗꯣ ꯃꯣꯁ ꯇꯥꯏꯇꯜꯁꯤꯗꯤ ꯑꯣꯁꯇ꯭ꯔꯦꯂꯤꯌꯥꯅ ꯇꯔꯨꯛꯔꯛ ꯁꯨꯔꯦ ꯂꯧꯔꯤꯁꯦ, ꯑꯗꯨꯒ ꯏꯟꯗꯤꯌꯥꯅ 1983ꯗ ꯑꯃꯨꯛ ꯂꯧꯔꯦ, 2011ꯗ ꯑꯃꯨꯛ ꯂꯧꯔꯦ꯫ ꯃꯊꯪꯒꯤ Cricket World Cup 2027 South Africa, Zimbabwe and ꯅꯥꯃꯤꯕꯤꯌꯥꯗ ꯁꯥꯟꯅꯒꯗꯧꯔꯤ꯫ ꯍꯧꯖꯤꯛ ꯀ꯭ꯔꯤꯀꯦꯠꯁꯦ ꯍꯧꯖꯤꯛ ꯀꯣꯆ ꯑꯣꯏꯔꯤꯁꯦ ꯒꯧꯇꯝ ꯒꯝꯚꯤꯔ, ꯑꯗꯒꯤ ꯆꯤꯐ ꯁꯦꯂꯦꯛꯇꯔꯁꯤꯅ ꯃꯈꯣꯏꯁꯤꯅ ꯔꯣꯍꯤꯠ ꯁꯔꯃꯥꯒ ꯕꯤꯔꯥꯠ ꯀꯣꯍꯂꯤꯒꯁꯦ ꯃꯈꯣꯏꯁꯦ ꯈꯟꯅꯤꯡꯗꯕꯒꯤ ꯄ꯭ꯂꯥꯟ ꯑꯃ ꯀꯟꯅ ꯇꯧꯔꯤꯕ꯫ ꯃꯗꯨꯗ ꯍꯧꯖꯤꯛ ꯃꯈꯣꯏꯕꯨ ꯈꯟꯗꯤ ꯈꯜꯂꯦ, ꯑꯗꯨ ꯍꯧꯖꯤꯛ ꯃꯈꯣꯏ ꯍꯔꯥꯎꯗꯦꯕ꯫ ꯔꯣꯍꯤꯠ ꯁꯔꯃꯥ, ꯕꯤꯔꯥꯠ ꯀꯣꯍꯂꯤꯗꯤ ꯍꯧꯖꯤꯛ ꯐꯖꯅ ꯄꯔꯐꯣꯔꯃꯦꯟꯁ ꯇꯧꯔꯦꯕꯀꯣ꯫ ꯀ꯭ꯔꯤꯀꯦꯠ ꯅꯍꯥꯟ ꯁꯥꯟꯅꯈꯤꯕꯗꯁꯨ ꯑꯐ꯭ꯔꯤꯀꯥꯒ ꯕꯤꯔꯥꯠ ꯀꯣꯍꯂꯤ ꯊꯪ ꯊꯪ ꯁꯦꯟꯆꯨꯔꯤ ꯊꯣꯝꯃꯤ, ꯁꯦꯟꯆꯨꯔꯤ ꯑꯅꯤ ꯑꯅꯤ ꯊꯪ ꯊꯪꯅ ꯊꯣꯝꯃꯦ꯫ ꯑꯗꯩ ꯃꯊꯪꯒꯤ ꯑꯔꯣꯏꯕ ꯋꯥꯟ ꯗꯦꯗꯨ ꯃꯗꯨꯗꯗꯤ 65ꯂ ꯀꯌꯥꯅꯣ ꯊꯣꯝꯂꯝꯕꯅꯦꯕ, ꯑꯗꯨ ꯏꯟꯗꯤꯌꯥꯅ ꯁꯨꯝ ꯉꯝꯈ꯭ꯔꯦ꯫ 1995 ꯅꯠꯇꯦ, 1996ꯅꯦꯕꯀꯣ꯫ 1995, ꯉꯥꯏꯈꯣ ꯑꯝꯇ ꯌꯦꯡꯒꯦ ꯃꯗꯨꯏꯗꯣ, 1996ꯇꯔ 95ꯇꯔ꯫ ꯆꯨꯝꯃꯦ, 1996ꯇꯅꯤ꯫ ꯃꯌꯥꯝ ꯒ꯭ꯌꯥꯟ ꯇꯥꯔꯦꯀꯣ꯫ ꯃꯊꯪ ꯍꯧꯖꯤꯛ ꯌꯦꯡꯉꯨ, ꯅꯨꯄꯥꯒꯤ 50ꯒꯤ ꯂꯣꯏꯔꯦ꯫ ꯍꯧꯖꯤꯛ ꯅꯨꯄꯤꯒꯤ ꯑꯃꯨꯛ ꯌꯦꯡꯉꯨ꯫ ꯅꯨꯄꯤꯒꯤꯁꯦ ꯃꯌꯥꯝ ꯁꯤꯒ ꯂꯩꯔꯦ꯫ ꯑꯍꯥꯟꯕ ꯁꯥꯟꯅꯕꯁꯦ 1973, ꯅꯨꯄꯥꯒꯤꯅ ꯀꯌꯥꯗ? 1975ꯇ꯫ ꯅꯨꯄꯤꯅ ꯆꯍꯤ 2 ꯍꯥꯜꯂꯦꯕꯀꯣ꯫ ꯂꯦꯗꯤꯁ ꯐꯥꯔꯁ ꯍꯥꯏꯅ ꯍꯥꯏꯗ꯭ꯔꯣ? England versus Australia, no final, England won on points ꯍꯥꯏꯔꯤꯕꯀꯣ꯫ ꯐꯥꯏꯅꯦꯜꯗꯤ ꯁꯥꯟꯅꯔꯝꯗꯦ, ꯑꯗꯣ ꯄꯣꯏꯟꯠꯇ ꯃꯈꯣꯏꯒꯤ ꯂꯤꯒ ꯃꯦꯆ ꯁꯥꯟꯅꯕꯗꯣ, ꯃꯗꯨꯗ ꯏꯪꯂꯦꯟꯅ ꯄꯣꯏꯟꯠ ꯍꯦꯟꯕꯗꯨꯅ ꯃꯔꯝ ꯑꯣꯏꯔꯒ ꯏꯪꯂꯦꯟꯅ ꯋꯤꯟ ꯑꯣꯏꯈ꯭ꯔꯦ꯫ ꯃꯊꯪꯒꯤ ꯑꯅꯤꯁꯨꯕꯁꯦ 1977ꯗ ꯑꯣꯏꯒꯗꯕꯅꯤ, 78ꯇ ꯑꯣꯏꯔꯦ, ꯄ꯭ꯔꯣꯕ꯭ꯂꯦꯝ ꯈꯔꯗꯒꯤ꯫ ꯃꯁꯤꯁꯨ ꯁꯦꯝ, ꯑꯣꯁꯇ꯭ꯔꯦꯂꯤꯌꯥꯅ ꯉꯝꯃꯦ, ꯄꯣꯏꯟꯠ, ꯀꯩꯅꯣꯒꯤ ꯃꯇꯨꯡ ꯏꯟꯅ, ꯄꯣꯏꯟꯠꯀꯤ ꯃꯇꯨꯡ ꯏꯟꯅ꯫ ꯍꯧꯖꯤꯛ ꯏꯟꯗꯤꯌꯥꯒꯤꯁꯤ ꯌꯥꯝ ꯏꯝꯄꯣꯔꯇꯦꯟꯅꯦꯕꯀꯣ꯫ ꯍꯧꯖꯤꯛ ꯑꯅꯧꯕ 12 ꯏꯗꯤꯁꯟꯒꯤꯁꯤ ꯌꯦꯡꯉꯨꯁꯦ꯫ 12 ꯏꯗꯤꯁꯟꯒꯤꯁꯤ ꯌꯦꯡꯉꯨ, ꯅ꯭ꯌꯨ ꯖꯤꯂꯦꯟꯗ ꯁꯥꯟꯅꯕꯅꯤ, 2022꯫ ꯅꯪꯅ ꯈꯪꯅꯤꯡꯉꯒꯗꯤ ꯃꯔꯛꯀꯤꯁꯤꯁꯨ ꯈꯪꯕ ꯌꯥꯏꯑꯕ꯫ 2017ꯒꯤ ꯋꯤꯅꯔ ꯀꯅꯥꯅꯣ? ꯏꯪꯂꯦꯟꯅꯤ꯫ ꯏꯟꯗꯤꯌꯥꯗꯤ ꯉꯝꯍꯧꯗ꯭ꯔꯦ ꯁꯤ꯫ 2022ꯒꯤꯁꯦ ꯅ꯭ꯌꯨ ꯖꯤꯂꯦꯟꯗ ꯁꯥꯟꯅꯕ ꯑꯣꯁꯇ꯭ꯔꯦꯂꯤꯌꯥꯒ ꯏꯪꯂꯦꯟꯒ ꯋꯤꯅꯔ ꯀꯅꯥꯅꯣ? Australia. Player of the series ꯀꯅꯥꯅꯣ? ꯑꯦꯂꯤꯁꯥ ꯍꯤꯂꯤ, ꯑꯣꯁꯇ꯭ꯔꯦꯂꯤꯌꯥꯒꯤ 509 ꯔꯟꯁ꯫ ꯃꯣꯁ ꯋꯤꯀꯦꯠ ꯁꯣꯐꯤ ꯑꯦꯛꯂꯦꯁꯇꯟꯁꯦ 21 ꯋꯤꯀꯦꯠ꯫ ꯃꯣꯁ ꯇꯥꯏꯇꯜ ꯑꯣꯁꯇ꯭ꯔꯦꯂꯤꯌꯥꯁꯦ 7 time. Who is the most title winner of ICC Women's Cricket World Cup ꯍꯥꯏꯅ ꯍꯪꯂꯛꯄ ꯌꯥꯏꯑꯕꯀꯣ꯫ In 50 over, in ODI format ꯍꯥꯏꯅ, ꯏꯟ ODI format ꯍꯥꯏꯅ꯫ ꯑꯗꯨ ꯑꯣꯏꯗꯤ ꯑꯣꯁꯇ꯭ꯔꯦꯂꯤꯌꯥ 7 ꯇꯥꯏꯝ, ꯁꯤꯃ ꯈꯪꯖꯤꯜꯂꯨ꯫ ꯃꯈꯥ ꯇꯥꯕ ꯍꯧꯖꯤꯛ ꯍꯟꯗꯛ ꯈꯔꯅꯤ ꯃꯃꯥꯡꯗ ꯁꯥꯟꯅꯈꯤꯕꯗꯣ, ꯃꯗꯨꯒꯤꯗꯣ 13 ꯏꯗꯤꯁꯟꯅꯤ, 13ꯁꯨꯕ꯫ ꯃꯁꯤ ꯅꯈꯣꯏꯒꯤ ꯑꯦꯛꯖꯥꯝꯒꯤ ꯀꯔꯦꯟ ꯑꯦꯐꯤꯌꯔꯁꯀꯤ, ꯑꯁꯥꯝꯒꯤ ꯑꯣꯏꯒꯦꯔꯥ, ꯗꯤꯜꯂꯤ ꯄꯨꯂꯤꯁꯀꯤ ꯑꯣꯏꯒꯦꯔꯥ, ꯔꯦꯜꯋꯦꯒꯤ ꯑꯣꯏꯒꯦꯔꯥ, all in all, same for any government exam, ꯂꯣꯏ ꯒꯚꯔꯟꯃꯦꯟ ꯑꯦꯛꯖꯥꯝ ꯈꯨꯗꯤꯡꯃꯛꯀꯤ ꯂꯣꯏ ꯃꯥꯟꯅꯩ꯫ ꯌꯥꯔꯕ? ꯍꯧꯖꯤꯛ ꯐꯥꯏꯅꯦꯜꯁꯦ ꯌꯦꯡꯉꯨꯁꯦ, ꯏꯟꯗꯤꯌꯥꯒ ꯁ꯭ꯔꯤ ꯂꯪꯀꯥꯒꯗꯅꯦ꯫ ꯁ꯭ꯔꯤ ꯂꯪꯀꯥꯗ ꯃꯦꯆ ꯈꯔ ꯁꯥꯟꯅꯩ꯫ ꯑꯗꯨ ꯍꯣꯁ ꯀꯟꯇ꯭ꯔꯤꯁꯦ 2025ꯀꯤꯁꯦ ꯏꯟꯗꯤꯌꯥ ꯑꯦꯟ ꯁ꯭ꯔꯤ ꯂꯪꯀꯥ ꯍꯥꯏꯔꯤꯕ ꯃꯐꯝ ꯑꯅꯤ ꯑꯁꯤꯗ, ꯀꯟꯇ꯭ꯔꯤ ꯑꯅꯤꯁꯤꯗ ꯁꯥꯟꯅꯔꯝꯃꯦꯕ꯫ ꯑꯗꯨ ꯗꯦꯠꯅ ꯀꯌꯥꯗꯒꯤꯅꯣ? 30 ꯁꯦꯞꯇꯦꯝꯕꯔꯗꯒꯤ 2 ꯅꯣꯕꯦꯝꯕꯔ 2025꯫ ꯐꯥꯏꯅꯦꯜ ꯁꯥꯟꯅꯈꯤꯕꯗꯣ ꯅꯣꯕꯦꯝꯕꯔꯒꯤ ꯇꯥꯡ 2ꯗꯅꯤ ꯅꯠꯇ꯭ꯔꯣ ꯃꯌꯥꯝ? ꯃꯥꯅꯦꯕ꯫ ꯑꯗꯣ ꯍꯧꯖꯤꯛ ꯌꯦꯡꯉꯨ, ꯃꯁꯤꯗꯒꯤ ꯑꯍꯥꯟꯕ ꯃꯦꯆ ꯁꯥꯟꯅꯕꯁꯦ 30 ꯁꯦꯞꯇꯦꯝꯕꯔꯗ ꯏꯟꯗꯤꯌꯥꯒ ꯁ꯭ꯔꯤ ꯂꯪꯀꯥꯒ ꯀꯗꯥꯏꯗ ꯁꯥꯟꯅꯩ? ꯕꯔꯁꯄꯥꯔꯥ ꯁ꯭ꯇꯦꯗꯤꯌꯝ ꯍꯥꯏꯔꯤꯗꯨ ꯒꯨꯋꯥꯍꯥꯇꯤꯗ ꯂꯩꯕꯅꯤ, ꯃꯁꯤꯗ ꯁꯥꯟꯅꯩꯌꯦꯕꯀꯣ꯫ ꯑꯗꯣ ꯐꯥꯏꯅꯦꯜ ꯃꯦꯆ ꯑꯃꯨꯛ ꯌꯦꯡꯉꯁꯤ꯫ ꯐꯥꯏꯅꯦꯜꯁꯤꯗꯤ ꯏꯟꯗꯤꯌꯥꯒ ꯑꯐ꯭ꯔꯤꯀꯥꯒ, ꯑꯐ꯭ꯔꯤꯀꯥꯁꯦ ꯉꯝꯍꯧꯗ꯭ꯔꯦ, ꯏꯟꯗꯤꯌꯥꯅ ꯁꯨꯖꯟꯕꯤꯈ꯭ꯔꯦ꯫ ꯏꯟꯗꯤꯌꯥꯒꯤ ꯀꯦꯞꯇꯦꯟ ꯀꯅꯥꯅꯣ? ꯍꯔꯃꯟꯄ꯭ꯔꯤꯠ ꯀꯧꯔ ꯍꯥꯏꯔꯤꯁꯦ, ꯃꯨꯝꯕꯥꯏ ꯏꯟꯗꯤꯌꯥꯟꯁꯀꯤ ꯍꯔꯃꯟꯄ꯭ꯔꯤꯠ ꯀꯧꯔꯁꯦ ꯃꯨꯝꯕꯥꯏ MI ꯍꯥꯏꯗꯤ ꯃꯨꯝꯕꯥꯏ ꯏꯟꯗꯤꯌꯥꯟꯁꯀꯤ ꯅꯨꯄꯤꯒꯤ ꯋꯨꯃꯦꯟꯁ ꯄ꯭ꯔꯤꯃꯤꯌꯔ ꯂꯤꯒ ꯅꯨꯄꯤꯒꯤ IPL ꯇꯤꯝꯒꯤ ꯃꯍꯥꯛ ꯑꯁꯤ ꯀꯦꯞꯇꯦꯟꯅꯦꯕ꯫ ꯑꯗꯣ ꯏꯟꯗꯤꯌꯥꯅ ꯁꯤ 298 ꯊꯣꯝꯃꯦ, ꯑꯐ꯭ꯔꯤꯀꯥꯅ 246ꯇ ꯑꯣꯜ ꯑꯥꯎꯠ ꯇꯧꯁꯟꯕꯤꯔꯦ ꯑꯐ꯭ꯔꯤꯀꯥꯕꯨ꯫ ꯑꯗꯣ ꯃꯁꯤꯗꯒꯤ ꯑꯩꯈꯣꯏꯒꯤ ꯃꯊꯧ ꯇꯥꯔꯤꯁꯤ ꯁꯤꯒꯤꯁꯦ, ꯄ꯭ꯂꯦꯌꯔ ꯑꯣꯐ the tournament, ꯑꯗꯒꯤ ꯃꯣꯁ ꯔꯟꯁ, ꯃꯣꯁ ꯋꯤꯀꯦꯠ ꯇꯦꯀꯔ ꯁꯤꯅꯦꯕꯀꯣ꯫ ꯄ꯭ꯂꯦꯌꯔ ꯑꯣꯐ the ꯁꯤꯔꯤꯁꯁꯤ ꯀꯅꯥꯅꯣ? ꯁꯤꯔꯤꯁ ꯃꯤꯟꯁ ꯇꯨꯔꯅꯥꯃꯦꯟ꯫ ꯗꯤꯞꯇꯤ ꯁꯔꯃꯥ ꯍꯥꯏꯔꯤꯁꯦ 22 ꯋꯤꯀꯦꯠꯁ, ꯑꯣꯜ ꯔꯥꯎꯟꯗꯔꯅꯤ꯫ ꯃꯣꯁ ꯔꯟꯁꯤ ꯀꯅꯥꯅꯣ? ꯂꯣꯔꯥ ꯋꯨꯜꯕꯔꯠ ꯍꯥꯏꯔꯤꯁꯦ, ꯃꯍꯥꯛ ꯑꯁꯤ ꯁꯥꯎꯠ ꯑꯐ꯭ꯔꯤꯀꯥꯒꯤ ꯇꯤꯝꯗꯣ ꯃꯗꯨꯒꯤ ꯀꯦꯞꯇꯦꯟꯅꯦꯕꯀꯣ꯫ ꯑꯐꯕ ꯄ꯭ꯂꯦꯌꯔꯅꯤ ꯃꯍꯥꯛ ꯑꯁꯦ, SA ꯍꯥꯏꯗꯤ ꯁꯥꯎꯠ ꯑꯐ꯭ꯔꯤꯀꯥ꯫ ꯌꯥꯝ ꯐꯖꯅ ꯁꯥꯟꯅꯕ ꯄ꯭ꯂꯦꯌꯔ ꯑꯃꯅꯤ꯫ ꯃꯦꯟ ꯑꯣꯐ the match ꯍꯥꯏꯁꯦ ꯁꯦꯐꯥꯂꯤ ꯕꯔꯃꯥꯁꯦ, ꯃꯍꯥꯛ ꯑꯁꯦ ꯃꯦꯟ ꯑꯣꯐ the match ꯐꯪꯉꯦ, 87 ꯔꯟ ꯊꯣꯝꯃꯦꯕ꯫ ꯁꯦꯃꯤꯐꯥꯏꯅꯦꯜꯗ ꯃꯍꯥꯛ ꯁꯥꯟꯅꯩ꯫ ꯑꯗꯣ ꯃꯍꯥꯛꯁꯦ ꯃꯇꯝ ꯈꯔꯒꯤ ꯃꯃꯥꯡꯗ ꯋꯥꯔꯜ ꯀꯞꯇ ꯃꯍꯥꯛ ꯁꯦꯂꯦꯛꯁꯟ ꯑꯣꯏꯗꯦꯕ, ꯃꯍꯥꯛꯁꯦ ꯋꯥꯏꯜ ꯀꯥꯔꯗ ꯑꯦꯟꯇ꯭ꯔꯤꯅꯦꯕ, ꯃꯔꯛꯇ ꯌꯥꯎꯁꯜꯂꯛꯏꯃꯦꯕ, ꯄ꯭ꯂꯦꯌꯔ ꯑꯃꯈꯛ ꯏꯟꯖꯨꯔꯗ ꯑꯣꯏꯕꯅ ꯃꯔꯝ ꯑꯣꯏꯔꯒ꯫ ꯁꯦꯃꯤꯐꯥꯏꯅꯦꯜꯗꯗꯤ ꯃꯥ ꯔꯟ ꯌꯥꯝ ꯊꯣꯝꯃꯝꯗ꯭ꯔꯦ, ꯑꯗꯨ ꯐꯥꯏꯅꯦꯜꯗꯗꯤ ꯐꯖꯅ ꯃꯥꯅ ꯅꯩꯁꯜꯂꯝꯃꯦꯀꯣ꯫ ꯐꯥꯏꯅꯦꯜꯗ, ꯌꯦꯁ, ꯐꯥꯏꯅꯦꯜꯗ꯫ ꯀ꯭ꯔꯤꯀꯦꯠ ꯋꯥꯔꯜ ꯀꯞꯇꯁꯨ ꯀ꯭ꯋꯥꯂꯤꯐꯥꯏ ꯑꯣꯏꯕ ꯑꯣꯏꯗꯕ ꯂꯩꯕ꯭ꯔꯥ? ꯌꯦꯁ, ꯂꯩ꯫ ꯐꯤꯐꯥꯒꯤ ꯂꯩꯕ ꯑꯗꯨꯃꯥꯏꯅ ꯀ꯭ꯔꯤꯀꯦꯠ ꯋꯥꯔꯜ ꯀꯞꯁꯨ ꯀ꯭ꯋꯥꯂꯤꯐꯥꯏ ꯑꯣꯏꯕ ꯑꯣꯏꯗꯕ ꯂꯩꯌꯦꯕ ꯃꯌꯥꯝ ꯀꯣ꯫ ꯁꯤꯐꯥꯎ ꯃꯌꯥꯝ ꯒ꯭ꯌꯥꯟ ꯇꯥꯔꯕ? ꯃꯁꯤ ꯅꯈꯣꯏꯒꯤ 2026 ꯑꯦꯛꯖꯥꯝꯒꯤ ꯌꯥꯝ ꯏꯝꯄꯣꯔꯇꯦꯟꯅꯤ, ꯀꯔꯦꯟ ꯑꯦꯐꯤꯌꯔꯁꯀꯤꯁꯨ ꯄꯥꯔꯠ ꯑꯃꯅꯤ, ꯄ꯭ꯂꯁ ꯁ꯭ꯇꯦꯇꯤꯛ GKꯒꯤꯁꯨ ꯄꯥꯔꯠ ꯑꯃꯅꯤ꯫ ꯒ꯭ꯌꯥꯟ ꯇꯥꯔꯦꯀꯣ ꯃꯌꯥꯝ? ꯀꯔꯤ ꯄ꯭ꯔꯣꯕ꯭ꯂꯦꯝ ꯂꯩ, ꯀꯔꯤ ꯍꯪꯅꯤꯡꯕ ꯂꯩ, ꯃꯌꯥꯝ ꯍꯪꯉꯛꯎ ꯌꯦꯡꯁꯤ꯫ ꯀ꯭ꯔꯤꯀꯦꯠꯁꯤ ꯇꯣꯄꯤꯛ ꯃꯆꯥ ꯃꯁꯨ ꯅꯠꯇꯦꯀꯣ, ꯃꯁꯤ ꯌꯥꯝ ꯆꯥꯎꯕ ꯇꯣꯄꯤꯛꯅꯤ ꯀ꯭ꯔꯤꯀꯦꯠꯁꯤ꯫ ꯑꯗꯒꯤ ꯀ꯭ꯔꯤꯀꯦꯠꯁꯨ ꯏꯟꯗꯤꯌꯥꯗ ꯏꯟꯇꯔꯦꯁ ꯑꯣꯏꯕꯁꯨ ꯀ꯭ꯔꯤꯀꯦꯠꯅ ꯍꯦꯜꯂꯤ ꯃꯌꯥꯝ ꯀꯣ꯫ ꯑꯗꯣ ꯁꯤ ꯅꯈꯣꯏꯗꯁꯨ ꯕꯣꯔꯤꯡ ꯃꯌꯥꯝ ꯆꯨꯔꯛꯀꯅꯤ GKꯁꯦ꯫ ꯑꯗꯣ ꯑꯩꯗꯤ ꯁꯤꯒꯤ ꯍꯧꯖꯤꯛ ꯅꯈꯣꯏꯗ ꯇꯥꯛꯂꯤꯕ ꯃꯌꯥꯝꯁꯦ, ꯍꯥꯏꯗꯤ ꯑꯣꯐꯂꯥꯏꯟ ꯀꯣꯆꯤꯡ ꯇꯥꯛꯏ, ꯑꯗꯒꯤ ꯀ꯭ꯔꯤꯀꯦꯠ ꯑꯩ ꯏꯁꯥꯃꯛꯁꯨ ꯁꯥꯟꯅꯔꯝꯃꯤ ꯍꯥꯟꯅ, ꯑꯗꯨꯅ ꯄ꯭ꯂꯦꯌꯔ ꯑꯃ ꯑꯃ ꯂꯣꯏ ꯈꯪꯉꯦꯕ꯫ ꯒ꯭ꯌꯥꯟ ꯇꯥꯔꯕ? ꯃꯊꯪꯗ ꯑꯃꯨꯛ ꯌꯦꯡꯉꯨ, ꯇꯦꯁ ꯃꯦꯠꯆꯀꯤ ꯃꯇꯥꯡꯗꯅꯤ꯫ ꯃꯁꯤꯅ ꯋꯥꯔꯜ ꯇꯦꯁ ꯆꯦꯝꯄꯤꯌꯟꯁꯤꯞ ꯍꯥꯏꯅꯁꯨ ꯂꯩꯌꯦꯕ, ꯆꯍꯤ 2 2ꯗ ꯁꯥꯟꯅꯩ꯫ ꯑꯍꯥꯟꯕ ꯁꯥꯟꯅꯈꯤꯕꯁꯦ 2019ꯗꯒꯤ 2021ꯗ, 2 ꯌꯔꯁ ꯀꯣ꯫ ꯏꯟꯗꯤꯌꯥꯒ ꯅ꯭ꯌꯨ ꯖꯤꯂꯦꯟꯒ ꯁꯥꯟꯅꯕꯅꯤ, ꯏꯟꯗꯤꯌꯥ ꯉꯝꯍꯧꯗ꯭ꯔꯦ, ꯅ꯭ꯌꯨ ꯖꯤꯂꯦꯟꯅ ꯋꯤꯟ ꯑꯣꯏꯈ꯭ꯔꯦ, ꯊꯣꯏꯈ꯭ꯔꯦ꯫ ꯃꯊꯪꯗ ꯑꯃꯨꯛꯀ 21ꯗꯒꯤ 23ꯁꯨ ꯁꯦꯝ, ꯏꯟꯗꯤꯌꯥꯒ ꯑꯣꯁꯇ꯭ꯔꯦꯂꯤꯌꯥꯒ, ꯏꯟꯗꯤꯌꯥ ꯉꯝꯍꯧꯗ꯭ꯔꯦ, ꯑꯣꯁꯇ꯭ꯔꯦꯂꯤꯌꯥꯅ ꯉꯝꯈ꯭ꯔꯦ꯫ ꯅꯦꯛꯁ 23, 25ꯁꯦ ꯌꯦꯡꯉꯨ, ꯁꯥꯎꯠ ꯑꯐ꯭ꯔꯤꯀꯥꯒ ꯑꯣꯁꯇ꯭ꯔꯦꯂꯤꯌꯥꯒ꯫ ꯑꯗꯨ ꯑꯣꯁꯇ꯭ꯔꯦꯂꯤꯌꯥꯕꯨ ꯁꯥꯎꯠ ꯑꯐ꯭ꯔꯤꯀꯥꯅ ꯅꯩꯁꯟꯕꯤꯔꯝꯃꯦ꯫ ꯀꯗꯥꯏꯗꯅꯣ ꯐꯥꯏꯅꯦꯜꯅ? ꯂꯣꯔꯗꯁꯇ꯫ ꯒ꯭ꯌꯥꯟ ꯇꯥꯕ꯭ꯔꯣ ꯃꯌꯥꯝ? ꯃꯁꯤꯒꯤꯁꯦ, ꯁꯤ ꯏꯝꯄꯣꯔꯇꯦꯟꯅꯤ ꯀꯔꯦꯟ ꯑꯦꯐꯤꯌꯔꯁꯀꯤ꯫ ꯀꯔꯤꯒꯤꯅꯣ ꯍꯥꯏꯗꯤ 25ꯇ, 25ꯀꯤ ꯏꯚꯦꯟꯠꯁꯅꯦꯕꯀꯣ, ꯁꯤ ꯃꯦꯖꯔ ꯏꯚꯦꯟꯠꯁꯅꯤ, ꯑꯆꯧꯕ ꯏꯚꯦꯟꯠꯁꯅꯤ꯫ ꯏꯟꯗꯤꯌꯥꯗꯤ ꯃꯔꯛꯇ ꯇꯠꯍꯧꯔꯦ, ꯀ꯭ꯋꯥꯂꯤꯐꯥꯏ ꯑꯣꯏꯕ ꯉꯝꯍꯧꯗ꯭ꯔꯦ, ꯍꯥꯏꯗꯤ ꯇꯦꯁ ꯃꯦꯠꯆ ꯁꯥꯟꯅꯕꯗꯣ ꯃꯗꯨꯗꯒꯤ ꯄꯣꯏꯟꯠꯀꯤ ꯃꯇꯨꯡ ꯏꯟꯅꯀꯣ, ꯑꯗꯨꯒꯅꯦꯕꯀꯣ ꯋꯥꯔꯜ ꯇꯦꯁ ꯆꯦꯝꯄꯤꯌꯟꯁꯤꯞ ꯍꯥꯏꯔꯦ, ꯃꯁꯤꯁꯨ WTC ꯍꯥꯏꯔꯦ꯫ ꯃꯁꯤꯅ ꯕꯥꯏꯑꯦꯅꯤꯌꯦꯜ ꯍꯥꯏꯗꯤ ꯆꯍꯤ 2 2ꯗ ꯑꯃꯨꯔꯛ ꯑꯣꯏꯌꯦꯕꯀꯣ꯫ ꯃꯊꯪꯒꯤ 2025ꯇꯒꯤ ꯃꯊꯪ 2027ꯗ ꯐꯥꯏꯅꯦꯜ ꯁꯥꯟꯅꯒꯅꯦꯕꯀꯣ꯫ ꯑꯗꯣ ꯍꯧꯖꯤꯛꯇꯤ ꯁꯤꯗꯤ TBDꯅꯤ, ꯇꯨ ꯕꯤ ꯗꯤꯁꯥꯏꯗꯦꯠ, ꯃꯁꯤꯒꯤ ꯗꯤꯁꯥꯏꯠ ꯇꯧꯗ꯭ꯔꯤ ꯐꯥꯏꯅꯦꯜ ꯀꯅꯥ ꯀꯅꯥ ꯁꯥꯟꯅꯒꯅꯤ꯫ So let's go to the next point. ꯃꯊꯪ ꯌꯦꯡꯉꯨꯁꯤ꯫ ꯂꯣꯏ ꯇꯥꯛꯀꯅꯤ, ꯂꯣꯏ ꯇꯥꯛꯀꯅꯤ, ꯃꯌꯥꯝ ꯇꯦꯟꯁꯟ ꯂꯧꯔꯨꯅꯨ꯫ ꯏꯟꯗꯤꯌꯥꯗ ꯀꯔꯝꯕ ꯁ꯭ꯇꯦꯠꯇ ꯀꯔꯝꯕ ꯁ꯭ꯇꯦꯠ ꯍꯥꯟꯅ ꯁꯥꯟꯅꯩ? ꯀꯔꯤ? ꯏꯟꯗꯤꯌꯥꯗ ꯀꯔꯝꯕ ꯁ꯭ꯇꯦꯠꯇ ꯀꯔꯝꯕ ꯁ꯭ꯇꯦꯠ ꯍꯥꯟꯅ ꯁꯥꯟꯅꯩ ꯍꯥꯏꯔꯤꯁꯤꯕꯨ? ꯀꯣꯛ ꯉꯥꯎꯋꯤꯗ ꯅꯣꯏꯒꯤ ꯀꯣꯏꯁꯟꯁꯤ ꯎꯔꯒ ꯑꯩ꯫ ꯃꯊꯪꯗ ꯌꯦꯡꯉꯨꯁꯤ, ICC champions trophy ꯍꯥꯏꯅ, ꯃꯁꯤꯁꯨ ꯃꯤꯅꯤ ꯋꯥꯔꯜ ꯀꯞꯀꯨꯝꯕꯅꯦꯕꯀꯣ꯫ ꯃꯤꯅꯤ ꯋꯥꯔꯜ ꯀꯞ, ꯑꯩꯈꯣꯏꯒꯤ ꯋꯥꯔꯜ ꯀꯞ ꯁꯥꯟꯅꯕꯗꯣ ꯑꯗꯨꯃꯥꯏꯅ, ꯑꯍꯥꯟꯕ ꯁꯥꯟꯅꯕꯁꯦ 1998ꯇ ꯁꯥꯟꯅꯕꯅꯤ꯫ ꯀꯗꯥꯏꯗ ꯁꯥꯟꯅꯩ ꯍꯥꯏꯕꯗ ꯕꯪꯒ꯭ꯂꯥꯗꯦꯁꯇ ꯁꯥꯟꯅꯩ꯫ ꯋꯤꯅꯔꯅ ꯀꯅꯥꯅꯣ? SA ꯍꯥꯏꯕꯗꯤ ꯁꯥꯎꯠ ꯑꯐ꯭ꯔꯤꯀꯥ ꯍꯥꯏꯕꯅꯤ ꯃꯌꯥꯝ ꯀꯣ, ꯁꯥꯎꯠ ꯑꯐ꯭ꯔꯤꯀꯥ꯫ ꯑꯗꯨꯒ WI ꯍꯥꯏꯔꯒꯅ ꯋꯦꯁ ꯏꯟꯗꯤꯁ ꯍꯥꯏꯕ꯫ ꯋꯦꯁ ꯏꯟꯗꯤꯁ, ꯀ꯭ꯔꯤꯁ ꯒꯦꯜꯗꯣ ꯈꯪꯉꯤꯗꯅ, ꯗ꯭ꯋꯦꯟ ꯕ꯭ꯔꯦꯚꯣ, ꯑꯗꯨꯗꯒꯤ ꯅꯤꯀꯣꯂꯁ ꯄꯨꯔꯟ, ꯄ꯭ꯂꯦꯌꯔ ꯑꯐꯥꯎ ꯑꯐꯥꯎꯕ ꯂꯩꯕꯅꯤꯀꯣ, ꯋꯦꯁ ꯏꯟꯗꯤꯁꯀꯤ ꯊꯣꯝꯕ ꯀꯟꯕ꯫ ꯃꯊꯪꯗ ꯌꯦꯡꯉꯨ, 2002ꯗ ꯏꯟꯗꯤꯌꯥꯅ ICC champions ꯇ꯭ꯔꯣꯐꯤꯁꯦ ꯏꯟꯗꯤꯌꯥꯅ ꯑꯍꯨꯝꯂꯛ ꯂꯧꯔꯦꯕꯀꯣ꯫ ꯀꯔꯝ ꯀꯔꯝꯕ ꯆꯍꯤꯗ ꯂꯧꯕꯅꯣ ꯌꯦꯡꯉꯨ, 2022ꯗ ꯁ꯭ꯔꯤ ꯂꯪꯀꯥ ꯚꯔꯁꯦꯁ ꯏꯟꯗꯤꯌꯥ, SL ꯍꯥꯏꯕꯗꯤ ꯁ꯭ꯔꯤ ꯂꯪꯀꯥ, ꯅꯣ ꯔꯤꯖꯜ, ꯅꯣꯡ ꯆꯨꯕꯅ ꯃꯔꯝ ꯑꯣꯏꯔꯒ ꯃꯁꯤꯒꯤ ꯁꯥꯟꯅꯍꯧꯗ꯭ꯔꯦ꯫ ꯑꯗꯣ ꯁ꯭ꯔꯤ ꯂꯪꯀꯥꯒ ꯏꯟꯗꯤꯌꯥꯒ ꯃꯣꯏ ꯑꯅꯤꯃꯛꯁꯦ, ꯕꯣꯠ ꯇꯤꯝꯁꯦ ꯑꯅꯤꯃꯛꯁꯦ ꯋꯤꯅꯔ ꯗꯤꯀ꯭ꯂꯦꯌꯔ ꯇꯧꯔꯦꯕꯀꯣ꯫ ꯃꯊꯪꯗ ꯏꯟꯗꯤꯌꯥꯅ ꯑꯅꯤꯔꯛ ꯁꯨꯅ ꯂꯧꯕꯁꯤ ꯌꯦꯡꯉꯨ ꯃꯌꯥꯝꯁꯦ, 7 ꯏꯗꯤꯁꯟ ꯏꯪꯂꯦꯟꯗ ꯋꯦꯜꯁ, ꯏꯪꯂꯦꯟꯒ ꯋꯦꯜꯁ ꯍꯥꯏꯔꯤꯕ ꯃꯐꯝꯗꯣ, ꯑꯗꯣ ꯃꯁꯤꯗ ꯏꯟꯗꯤꯌꯥꯒ ꯏꯪꯂꯦꯟꯒ ꯁꯥꯟꯅꯕꯗ ꯏꯟꯗꯤꯌꯥꯅ ꯉꯝꯂꯦ꯫ ꯃꯊꯪꯒꯤꯁꯤꯗꯤ, ꯃꯁꯤꯗꯤ ꯅꯈꯣꯏꯒꯤ ꯃꯊꯧ ꯇꯥꯔꯣꯏ, ꯍꯥꯏꯗꯤ ꯃꯔꯛꯀꯤꯅꯦꯕ꯫ ꯃꯁꯤ, ꯑꯣ, ꯁꯣꯔꯤ, ꯁꯣꯔꯤ, ꯉꯥꯏꯈꯣ, ꯁꯤ ꯅꯠꯇꯦꯀꯣ꯫ ꯑꯣ, ꯌꯦꯁ, 9ꯁꯨꯕ ꯏꯗꯤꯁꯟꯁꯦ ꯀꯩꯅꯣꯗ ꯅꯠꯇ꯭ꯔꯥ, ꯄꯥꯀꯤꯁꯇꯥꯟꯗ, ꯑꯗꯨꯒꯤ ꯄꯥꯀꯤꯁꯇꯥꯟꯒ ꯗꯨꯕꯥꯏꯒ, ꯑꯣ, ꯑꯩ ꯑꯇꯣꯞꯄ ꯃꯔꯛ, ꯑꯇꯣꯞꯄ ꯆꯍꯤꯁꯦ ꯑꯇꯣꯞꯄꯅꯦꯅ ꯈꯜꯂꯨꯔꯦ, ꯑꯗꯨꯅꯅꯤ꯫ 2025ꯁꯤ 2025ꯀꯤꯅꯦꯕꯀꯣ, ꯃꯌꯥꯝ ꯒ꯭ꯌꯥꯟ ꯇꯥꯕ꯭ꯔꯥ? ꯑꯗꯨ ꯁꯥꯟꯅꯔꯤꯕ ꯇꯤꯝꯁꯤ ꯏꯟꯗꯤꯌꯥꯒ ꯅ꯭ꯌꯨ ꯖꯤꯂꯦꯟꯒ ꯏꯟꯗꯤꯌꯥꯅ ꯂꯧꯔꯦ꯫ ꯑꯗꯨꯑꯣꯏꯗꯤ ꯁꯤꯒ ꯑꯃ ꯂꯧꯔꯦ, ꯁꯤꯒ ꯑꯃ ꯂꯧꯔꯦ, ꯁꯤꯒ ꯑꯃ, ꯑꯍꯨꯝꯁꯨꯔꯕ ꯏꯟꯗꯤꯌꯥꯅ ꯂꯧꯔꯤꯁꯦ, ꯁꯤꯒ ꯑꯃ꯫ ꯑꯅꯤꯃꯛꯁꯨ ꯋꯤꯅꯔꯅꯦꯕ ꯗꯤꯀ꯭ꯂꯦꯌꯔ ꯇꯧꯔꯤꯁꯦꯀꯣ꯫ ꯃꯦꯟ ꯑꯣꯐ the match ꯀꯅꯥꯅꯣ? ꯏꯟꯗꯤꯌꯥꯒꯤ ꯇꯤꯝ ꯀꯦꯞꯇꯦꯟ ꯀꯅꯥꯅꯣ? ꯔꯣꯍꯤꯠ ꯁꯔꯃꯥꯁꯦ ꯏꯟꯗꯤꯌꯥꯒꯤ ꯅꯦꯁꯅꯦꯜ ODIꯒꯤ ꯁꯦ ꯃꯍꯥꯛ ꯑꯁꯤ ꯀꯦꯞꯇꯦꯟꯅꯦꯕꯀꯣ꯫ ꯑꯗꯣ ꯍꯧꯖꯤꯛꯇꯤ ꯃꯍꯥꯛꯉꯣꯟꯗ ꯀꯦꯞꯇꯦꯟ ꯄꯤꯕꯤꯗ꯭ꯔꯦ꯫ ꯃꯊꯪꯗ ꯄ꯭ꯂꯦꯌꯔ ꯑꯣꯐ the ꯇꯨꯔꯅꯥꯃꯦꯟꯁꯤꯅ ꯔꯆꯤꯟ ꯔꯕꯤꯟꯗ꯭ꯔ, ꯅ꯭ꯌꯨ ꯖꯤꯂꯦꯟꯒꯤ, ꯃꯍꯥꯛꯁꯦ ꯏꯟꯗꯤꯌꯥꯟ ꯑꯣꯔꯤꯖꯤꯟꯅꯤ, ꯅ꯭ꯌꯨ ꯖꯤꯂꯦꯟꯒꯤ ꯑꯣꯄꯦꯅꯤꯡ ꯕꯦꯠꯁꯃꯦꯟꯅꯤ, ꯌꯥꯝ ꯐꯕ ꯄ꯭ꯂꯦꯌꯔꯅꯤ꯫ ꯏꯟꯗꯤꯌꯥꯁꯤ ꯑꯍꯨꯝꯂꯛ ꯂꯧꯔꯦꯕꯀꯣ꯫ ꯃꯊꯪꯒꯤ 2029ꯒꯤ ICC champions ꯇ꯭ꯔꯣꯐꯤꯁꯦ ꯀꯗꯥꯏ ꯁꯥꯟꯅꯒꯅꯤ ꯍꯥꯏꯕꯗ ꯏꯟꯗꯤꯌꯥꯗ ꯁꯥꯟꯅꯒꯅꯤ꯫ ꯒ꯭ꯌꯥꯟ ꯇꯥꯔꯕ ꯃꯌꯥꯝ? ꯅꯈꯣꯏꯅ ꯈꯪꯕ ꯏꯟꯗꯤꯌꯥꯒꯤ ꯀ꯭ꯔꯤꯀꯦꯠ ꯄ꯭ꯂꯦꯌꯔ ꯈꯔꯒꯤ ꯃꯃꯤꯡ ꯍꯥꯏꯔꯛꯎ ꯌꯦꯡꯒꯦ, ꯑꯍꯨꯝ ꯃꯔꯤꯈꯛꯀꯤ ꯃꯃꯤꯡ ꯍꯥꯏꯔꯛꯎ, ꯀꯅꯥ ꯀꯅꯥ ꯈꯪꯉꯤ? ꯉꯁꯤꯗꯤ ꯊꯦꯡꯉꯁꯨ ꯊꯦꯡꯅ ꯀ꯭ꯔꯤꯀꯦꯠꯀꯤ ꯇꯥꯛꯑ ꯂꯣꯏꯔꯦ ꯃꯌꯥꯝ꯫ ꯁꯥꯔꯅ ꯇꯥꯛꯏꯁꯦ ꯇꯥꯎ, ꯇꯨꯡꯗ ꯀꯥꯟꯅꯔꯛꯀꯅꯤ꯫ ꯌꯦꯡꯉꯨ, ꯊꯕꯛ ꯆꯪꯒꯦ ꯍꯥꯏꯔꯒꯗꯤ ꯅꯍꯥꯛꯅꯁꯨ, ꯅꯍꯥꯛꯅ ꯌꯦꯡꯂꯤꯕ ꯚꯤꯗꯤꯑꯣꯗꯣ, ꯃꯗꯨꯒꯤ ꯚꯤꯗꯤꯑꯣꯗꯣ ꯐꯖꯅ ꯋꯥꯈꯜꯗꯣ, ꯅꯪꯒꯤ ꯊꯃꯣꯏꯗꯣ ꯌꯥꯎꯅ ꯌꯦꯡꯉꯣꯕꯀꯣ꯫ ꯑꯗꯨꯒ ꯃꯔꯛ ꯁꯔꯛꯀꯤ ꯈꯨꯌꯦꯡꯗꯨꯗꯤ ꯃꯌꯥꯝꯁꯨ ꯁꯨꯝ ꯀꯣꯃꯦꯟꯇ ꯑꯗꯨ ꯑꯗꯥ ꯍꯥꯏꯔꯒ ꯁꯨꯝ ꯍꯥꯏꯅꯔꯒ ꯁꯨꯝ ꯌꯦꯡꯕꯗꯨꯗꯤ ꯀꯔꯤꯝ ꯀꯥꯟꯅꯔꯣꯏ꯫ ꯅꯪꯒꯤ ꯃꯥꯏꯟꯗꯣ, ꯅꯪ ꯊꯕꯛ ꯆꯪꯒꯦ, ꯊꯕꯛ ꯍꯣꯠꯅꯔꯤꯕ ꯃꯤ ꯑꯃꯒꯤ ꯃꯥꯏꯟꯁꯦ ꯑꯇꯣꯞꯄꯗ ꯗꯥꯏꯚꯔꯠ ꯇꯧꯔꯣꯏꯗꯕꯅꯤ꯫ ꯑꯣꯖꯥꯅ ꯂꯥꯏꯔꯤꯛ ꯇꯥꯛꯄ ꯇꯥꯔꯒꯗꯤ ꯕꯣꯔꯗꯇ ꯐꯖꯅ ꯃꯨꯟꯅ ꯌꯦꯡꯕ, ꯃꯤꯒꯤ ꯀꯃꯦꯟꯁꯨ ꯌꯦꯡꯕꯤꯔꯨꯅꯨ, ꯁ꯭ꯀ꯭ꯔꯤꯟꯗꯣ, ꯅꯪꯒꯤ ꯃꯣꯕꯥꯏꯜꯒꯤ ꯁ꯭ꯀ꯭ꯔꯤꯟꯗꯣ ꯐꯨꯜ ꯇꯧꯊꯣꯛꯈ꯭ꯔꯣ, ꯂꯣꯏꯔꯦ꯫ ꯑꯗꯨꯗꯤ ꯃꯤꯒꯤ ꯀꯃꯦꯟ ꯄꯥꯔꯣꯏꯗꯅ꯫ ꯑꯗꯨꯅ ꯂꯥꯏꯔꯤꯛ ꯇꯥꯛꯂꯤꯉꯩ ꯃꯇꯝꯗ ꯕꯣꯔꯗꯇ ꯋꯥꯈꯜ ꯊꯝꯕ, ꯑꯇꯣꯞꯄꯗ ꯀꯅꯥ ꯀꯅꯥ ꯀꯃꯦꯟ ꯄꯤꯔꯤ, ꯀꯅꯥ ꯀꯗꯥꯏꯒꯤ, ꯀꯅꯥ ꯌꯥꯎꯔꯤꯒꯦ ꯍꯥꯏꯔ ꯊꯤꯔꯒꯗꯤ ꯀꯔꯤꯝ ꯀꯥꯟꯅꯔꯣꯏ, ꯃꯗꯨꯅ ꯅꯪꯒꯤ ꯀꯥꯟꯅꯔꯣꯏꯕꯀꯣ꯫ ꯑꯗꯨꯅ ꯅꯪ ꯈꯔ ꯁꯤꯔꯤꯌꯁ ꯑꯣꯏꯕ ꯇꯥꯏ, ꯊꯕꯛ ꯍꯣꯠꯅꯔꯒꯗꯤ ꯁꯤꯔꯤꯌꯁ ꯑꯣꯏꯌꯨ, ꯑꯗꯒꯤ ꯗꯤꯁꯤꯄ꯭ꯂꯤꯟ ꯂꯩꯌꯨ꯫ ꯗꯤꯁꯤꯄ꯭ꯂꯤꯟ ꯍꯥꯏꯔꯤꯁꯤ ꯑꯩꯈꯣꯏꯅ ꯁꯨꯞꯅꯒꯤ ꯑꯍꯜ ꯂꯃꯟꯗ ꯊꯛꯁꯤ ꯈꯥꯁꯤ ꯅꯥꯏꯕ ꯃꯗꯨ ꯅꯠꯇꯦꯕ ꯗꯤꯁꯤꯄ꯭ꯂꯤꯟ ꯍꯥꯏꯔꯤꯁꯦ꯫ ꯄꯣꯠ ꯈꯨꯗꯤꯡꯃꯛꯀꯤ ꯗꯤꯁꯤꯄ꯭ꯂꯤꯟ ꯂꯩ, ꯃꯗꯨ ꯅꯪꯅ ꯗꯤꯁꯤꯄ꯭ꯂꯤꯟꯗꯨ ꯐꯣꯂꯣ ꯇꯧꯔꯒꯗꯤ ꯅꯪ ꯁꯣꯏꯗꯅ ꯅꯣꯡꯃ ꯅꯠꯇ꯭ꯔ ꯅꯣꯡꯃꯗꯤ ꯁꯛꯁꯦꯁ ꯑꯣꯏꯅꯤ꯫ ꯃꯌꯥꯝ ꯒ꯭ꯌꯥꯟ ꯇꯥꯕ꯭ꯔꯥ? ꯈꯪꯕ ꯃꯤꯁꯨ ꯌꯥꯎꯔꯤ ꯅꯠꯇ꯭ꯔꯥ? ꯔꯤꯖꯅꯤꯡ, ꯃꯦꯠꯁ ꯀꯝꯄ꯭ꯂꯤꯠ ꯂꯣꯏ ꯇꯥꯛꯀꯅꯤ, ꯑꯗꯨꯒ GKꯒ ꯑꯗꯒꯤ ꯏꯪꯂꯤꯁꯀꯗꯤ ꯀꯣ, GKꯒ ꯏꯪꯂꯤꯁꯀꯁꯦ ꯃꯔꯥꯊꯣꯟ ꯑꯣꯏꯅ ꯀꯥꯞꯈꯥꯏꯔ ꯂꯣꯏꯔꯦ꯫ ꯃꯌꯥꯝ ꯅꯈꯣꯏꯗꯨꯒꯤ ꯇꯦꯟꯁꯟ ꯂꯧꯔꯨꯅꯨ꯫ ꯃꯊꯪ ꯑꯃꯨꯛ ꯆꯠꯁꯤꯁꯦ꯫ ꯃꯊꯪꯅ ꯍꯧꯖꯤꯛ ꯌꯦꯡꯉꯣ, 2020 ꯋꯥꯔꯜ ꯀꯞ ꯍꯥꯏꯅ ꯍꯥꯏꯕꯗꯣ ꯈꯪꯕ꯭ꯔꯥ? T20 world cup ꯍꯥꯏꯅ ꯍꯥꯏꯕꯅꯤꯀꯣ ꯁꯦ, T20 world cup. ꯃꯌꯥꯝꯁꯨ ꯈꯪꯂꯝꯒꯅꯤ ꯁꯦ꯫ ꯑꯗꯣ ꯃꯅꯤꯄꯨꯔꯗꯒꯤꯁꯨ ꯄ꯭ꯂꯦꯌꯔ ꯑꯐꯕ ꯍꯧꯖꯤꯛ ꯊꯣꯛꯂꯕꯅꯤ, ꯔꯟꯖꯤ ꯇ꯭ꯔꯣꯐꯤꯗ ꯔꯦꯀꯣꯔꯠꯀ ꯇꯧꯔꯕꯅꯦꯕ ꯃꯅꯤꯄꯨꯔꯒꯤ ꯏꯆꯤꯟ ꯏꯅꯥꯎꯁꯤꯡꯀꯣ꯫ ꯍꯧꯖꯤꯛꯁꯨ, ꯍꯥꯟꯅꯗꯤ ꯃꯅꯤꯄꯨꯔꯁꯦ ꯂꯩꯔꯝꯗꯦ ꯇꯤꯝ, ꯑꯗꯣ ꯍꯧꯖꯤꯛ ꯇꯤꯝ ꯊꯣꯛꯈ꯭ꯔꯦ, ꯃꯅꯤꯄꯨꯔꯁꯨ ꯁꯥꯟꯅꯔꯦ, ꯌꯥꯝ ꯍꯔꯥꯎꯏ, ꯇ꯭ꯔꯤꯄꯨꯔꯥ ꯁꯥꯟꯅꯔꯤ ꯀꯣ꯫ ꯃꯊꯪ ꯌꯦꯡꯉꯨꯁꯦ, 2020 ꯋꯥꯔꯜ ꯀꯞꯁꯦ ꯍꯥꯟꯅꯗꯤ ICC world T20 ꯍꯥꯏꯔꯝꯃꯤ, ꯍꯧꯖꯤꯛꯅ T20 world cup ꯍꯥꯏꯔꯦ꯫ ꯑꯍꯥꯟꯕ ꯁꯥꯟꯅꯕꯁꯦ 2007ꯗꯅꯤ ꯁꯥꯟꯅꯔꯤꯁꯦ꯫ ꯀꯗꯥꯏꯗ ꯁꯥꯟꯅꯩ ꯍꯥꯏꯕꯗ ꯃꯁꯤꯒꯤꯁꯤ ꯖꯣꯍꯥꯅꯦꯁꯕꯔꯒ, ꯁꯥꯎꯠ ꯑꯐ꯭ꯔꯤꯀꯥꯗ ꯀꯣ꯫ ꯐꯥꯏꯅꯦꯜꯁꯦ ꯏꯟꯗꯤꯌꯥꯒ ꯄꯥꯀꯤꯁꯇꯥꯟꯒ, ꯃꯁꯤꯗ ꯏꯟꯗꯤꯌꯥꯅ ꯂꯧꯔꯛꯄꯅꯤ꯫ ꯃꯇꯝ ꯑꯗꯨꯒꯤ ꯏꯟꯗꯤꯌꯥꯒꯤ ꯀꯦꯞꯇꯦꯟꯁꯤ ꯀꯅꯥꯅꯣ? MS Dhoni ꯍꯥꯏꯅ ꯍꯥꯏꯔꯗꯨ ꯈꯪꯕ꯭ꯔꯥ? ꯃꯍꯦꯟꯗ꯭ꯔ ꯁꯤꯡ ꯙꯣꯅꯤ꯫ ꯃꯍꯦꯟꯗ꯭ꯔ ꯁꯤꯡ ꯙꯣꯅꯤꯁꯦ ꯃꯍꯥꯛꯀꯤ ꯑꯇꯣꯞꯄ ꯃꯃꯤꯡ ꯑꯃꯁꯨ ꯂꯩꯌꯦꯕꯀꯣ, ꯀꯦꯞꯇꯦꯟ ꯀꯨꯜ ꯍꯥꯏꯔꯒ ꯈꯪꯅꯩꯌꯦꯕ, ꯀꯦꯞꯇꯦꯟ ꯀꯨꯜ꯫ ꯑꯗꯒꯤ ꯅꯪꯅ ꯍꯥꯏꯅꯤꯡꯉꯦ ꯊꯟꯗꯥ ꯊꯟꯗꯥ ꯀꯨꯜ ꯀꯨꯜ, ꯁꯨꯃꯥꯏꯅꯁꯨ ꯅꯪ ꯍꯥꯏꯕ ꯌꯥꯏꯌꯦꯕꯀꯣ꯫ ꯌꯥꯔꯕ ꯃꯌꯥꯝꯁꯦ? ꯑꯗꯣ ꯁꯤ ꯁ꯭ꯀꯣꯔꯁꯤꯗꯤ ꯌꯥꯝꯅꯗꯤ ꯌꯥꯝ ꯍꯦꯟꯖꯟꯅ ꯃꯊꯧ ꯇꯥꯗꯦ꯫ ꯍꯥꯏ ꯁ꯭ꯀꯣꯔꯔ ꯒꯧꯇꯝ ꯒꯝꯚꯤꯔ 75 ꯔꯟꯁ ꯀꯣ, man of the match Irfan Pathan, player of the ꯁꯤꯔꯤꯁꯇꯤ ꯀꯅꯥꯅꯣ? ꯁꯍꯤꯗ ꯑꯐ꯭ꯔꯤꯗꯤ, ꯄꯥꯀꯤꯁꯇꯥꯟꯒꯤ꯫ ꯏꯟꯗꯤꯌꯥꯒꯤ ꯃꯇꯝ ꯑꯗꯨꯒꯤ ꯀꯣꯆ ꯀꯅꯥꯅꯣ? ꯔꯕꯤ ꯁꯥꯁꯇ꯭ꯔꯤꯅꯦ꯫ ꯑꯗꯣ ꯑꯩꯈꯣꯏꯒꯤ ꯃꯊꯧ ꯇꯥꯔꯤꯁꯦ ꯀꯗꯥꯏꯗ ꯁꯥꯟꯅꯈꯤ? ꯖꯣꯍꯥꯅꯁꯕꯔꯒꯇ꯫ ꯍꯥꯏ ꯁ꯭ꯀꯣꯔꯔ ꯀꯅꯥꯅꯣ? ꯃꯦꯟ ꯑꯣꯐ the match ꯀꯅꯥꯅꯣ? ꯑꯍꯥꯟꯕꯅꯤ ꯍꯥꯏꯔꯤꯁꯤꯀꯣ, ꯁꯤ ꯐꯥꯔꯁ T20ꯅꯤ, ꯐꯥꯔꯁ T20 world ꯀꯞꯀꯤꯅꯦ꯫ ꯑꯗꯨꯝ ꯑꯦꯅꯤ ꯁ꯭ꯄꯣꯔꯠꯁꯀꯤ ꯑꯍꯥꯟꯕꯁꯤ ꯃꯊꯧ ꯇꯥꯏ꯫ ꯀꯤꯡꯗꯝꯗꯁꯨ ꯅꯤꯡꯊꯧ ꯄꯥꯟꯕꯒꯤꯁꯨ, ꯃꯨꯒꯜꯒꯤ ꯈꯪꯗꯦ, ꯖꯦꯁꯥꯃꯒꯤ ꯈꯪꯗꯦ, ꯑꯍꯣꯝ ꯀꯤꯡꯗꯝꯒꯤ ꯈꯪꯗꯦ, ꯑꯍꯥꯟꯕꯁꯤ ꯌꯥꯝ ꯏꯝꯄꯣꯔꯇꯦꯟꯅꯤ꯫ ꯑꯍꯥꯟꯕꯒ ꯑꯔꯣꯏꯕꯒꯁꯦ ꯑꯦꯛꯖꯥꯝꯗ ꯂꯥꯛꯑꯦ꯫ ꯑꯗꯨ ꯁ꯭ꯄꯣꯔꯠꯁꯀꯤꯗꯤ ꯑꯔꯣꯏꯕꯗꯤ ꯍꯥꯏꯗꯤ ꯖꯣ ꯆꯠꯂꯤꯕ ꯆꯍꯤꯗꯣ, ꯃꯗꯨꯒꯤ 2025 ꯆꯠꯂꯤ꯫ ꯑꯗꯨꯅ 2025ꯇ ꯁꯥꯟꯅꯈꯤꯕ ꯁ꯭ꯄꯣꯔꯠꯁ ꯏꯚꯦꯟꯠꯁ ꯂꯣꯏꯅ ꯏꯝꯄꯣꯔꯇꯦꯟꯅꯤ꯫ 2024ꯗ ꯁꯥꯟꯅꯈꯤꯕ ꯑꯣꯂꯦꯝꯄꯤꯛ ꯒꯦꯝꯁ, ꯑꯗꯨꯃꯥꯏꯅ ꯑꯦꯁꯤꯌꯥꯟ ꯒꯦꯝꯁ 2023ꯗ ꯁꯥꯟꯅꯈꯤ꯫ ꯑꯗꯨꯃꯥꯏꯅ ꯁꯥꯟꯅꯕ ꯃꯦꯖꯔ ꯏꯚꯦꯟꯠꯁ, ꯑꯆꯧ ꯑꯆꯧꯕ ꯏꯚꯦꯟꯠꯁꯇꯣ, ꯃꯗꯨꯁꯤꯡꯗꯨꯁꯨ ꯅꯈꯣꯏ ꯑꯦꯛꯖꯥꯝꯒꯤ ꯌꯥꯝ ꯏꯝꯄꯣꯔꯇꯦꯟꯅꯦꯕ꯫ ꯃꯊꯪꯗ ꯌꯦꯡꯉꯨꯁꯦ, ꯑꯍꯥꯟꯕꯗꯤ 2007ꯗ ꯁꯥꯟꯅꯔꯦ꯫ ꯁꯤꯅ ꯃꯔꯛꯀꯤꯅꯦꯕꯀꯣ꯫ ꯃꯔꯛꯇ ꯀꯣꯟꯅ ꯇꯨꯡꯗ ꯁꯥꯟꯅꯕ 2009ꯒꯤ ꯋꯤꯅꯔꯁꯤꯒ ꯂꯩꯔꯦ, 21ꯒꯤꯁꯤꯒ ꯑꯣꯁꯇ꯭ꯔꯦꯂꯤꯌꯥ, ꯄꯥꯀꯤꯁꯇꯥꯟ ꯀꯗꯥꯏ ꯁꯥꯟꯅꯩ? 21ꯁꯤ UAE, ꯑꯣꯃꯟꯗ꯫ 22 ꯀꯗꯥꯏ ꯁꯥꯟꯅꯩ? ꯏꯪꯂꯦꯟꯒ ꯄꯥꯀꯤꯁꯇꯥꯟꯒ, ꯁꯣꯔꯤ, ꯏꯪꯂꯦꯟ ꯚꯔꯁꯦꯁ ꯄꯥꯀꯤꯁꯇꯥꯟ꯫ ꯋꯤꯅꯔ, ꯁꯥꯟꯅꯕ ꯃꯐꯝ, ꯍꯣꯁ ꯀꯟꯇ꯭ꯔꯤꯅ ꯏꯪꯂꯦꯟꯒ ꯑꯣꯁꯇ꯭ꯔꯦꯂꯤꯌꯥꯒ꯫ बहुत बड़ा है मेरे भाई, क्रिकेट जो है, इसका टॉपिक बहुत बड़ा है। ꯃꯊꯪ ꯌꯦꯡꯉꯨ, ꯍꯧꯖꯤꯛ ꯁꯤꯗꯒꯤ ꯑꯩꯈꯣꯏꯒꯤ ꯏꯝꯄꯣꯔꯇꯦꯟ ꯑꯣꯏꯔꯤꯁꯤ 2024ꯒꯤ ICC Men's T20 World Cup ꯏꯟꯗꯤꯌꯥꯅ final ꯂꯧꯔꯛꯈꯤꯕꯗꯣ꯫ USꯀ ꯀꯗꯥꯏꯗꯒꯅꯣ ꯁꯥꯟꯅꯔꯤꯁꯦ? ꯋꯦꯁ ꯏꯟꯗꯤꯁꯇꯒ ꯅꯠꯇ꯭ꯔꯥ? ꯑꯗꯨ ꯌꯦꯡꯁꯤꯁꯦ꯫ 2024ꯁꯦ ꯏꯟꯗꯤꯌꯥꯒ ꯁꯥꯎꯠ ꯑꯐ꯭ꯔꯤꯀꯥꯒ ꯁꯥꯟꯅꯩ꯫ ꯏꯟꯗꯤꯌꯥꯒꯤ ꯀꯦꯞꯇꯦꯟ ꯀꯅꯥꯅꯣ? ꯔꯣꯍꯤꯠ ꯁꯔꯃꯥ ꯅꯠꯇ꯭ꯔꯣ? ꯔꯣꯍꯤꯠ ꯁꯔꯃꯥꯒꯤ ꯃꯈꯥꯗꯅꯦꯕ꯫ ꯁꯤ ꯃꯇꯨꯡꯗꯅꯤ, ꯁꯤꯒꯤ ꯇꯨꯔꯅꯥꯃꯦꯟꯁꯤ ꯁꯤꯗꯅꯦꯕ ꯃꯍꯥꯛꯅ ꯀꯩꯅꯣ ꯂꯧꯈ꯭ꯔꯤꯁꯦ, ꯔꯤꯇꯥꯌꯔꯃꯦꯟ ꯂꯧꯈ꯭ꯔꯤꯁꯦ꯫ ꯏꯔꯐꯥꯟ ꯄꯊꯥꯟꯁꯦ ꯀꯔꯝꯕ ꯁ꯭ꯇꯦꯠꯇꯩꯅꯣ ꯍꯥꯏꯕ? ꯏꯔꯐꯥꯟ ꯄꯊꯥꯟꯁꯦ ꯕꯣꯟꯙꯨ UPꯗꯒꯤ, उत्तर प्रदेश का है वो बचवा। ꯐꯥꯏꯅꯦꯜ ꯁꯥꯟꯅꯔꯤꯕ ꯒ꯭ꯔꯥꯎꯟꯁꯤꯒꯤ ꯃꯃꯤꯡꯁꯤ ꯌꯦꯡꯉꯣ, ꯀꯦꯟꯁꯤꯡꯇꯣꯟ ꯑꯣꯚꯜ, ꯕ꯭ꯔꯤꯖ ꯇꯥꯎꯟ, ꯋꯦꯁ ꯏꯟꯗꯤꯁꯇ, ꯋꯦꯁ ꯏꯟꯗꯤꯁꯀꯤꯅꯦꯕꯀꯣ꯫ ꯃꯁꯤꯒꯤ ꯀꯦꯟꯁꯤꯡꯇꯣꯟ ꯑꯣꯚꯜ ꯍꯥꯏꯔꯤꯁꯦ, ꯃꯁꯤ ꯍꯥꯏꯔꯤꯕ ꯃꯐꯝ ꯑꯁꯤꯗ ꯁꯥꯟꯅꯈꯤꯕꯅꯤ ꯁꯦ꯫ ꯑꯗꯣ ꯃꯦꯟ ꯑꯣꯐ the ꯃꯦꯆꯁꯦ ꯀꯅꯥꯅꯣ? ꯕꯤꯔꯥꯠ ꯀꯣꯍꯂꯤ꯫ ꯑꯗꯨ ꯃꯊꯪꯗ ꯄ꯭ꯂꯦꯌꯔ ꯑꯣꯐ the ꯇꯨꯔꯅꯥꯃꯦꯟꯁꯤꯅ ꯖꯁꯄ꯭ꯔꯤꯠ ꯕꯨꯝꯔꯥ, 15 ꯋꯤꯀꯦꯠꯁ ꯃꯥꯔꯛ ꯂꯧꯋꯦꯕꯀꯣ꯫ ꯑꯗꯨꯒꯤ ꯃꯇꯨꯡꯗ ꯃꯣꯁ ꯔꯟꯁꯤꯅ ꯔꯍꯃꯥꯅꯨꯜꯂꯥ ꯒꯨꯔꯕꯥꯁ꯫ ꯑꯗꯨꯒꯤ ꯃꯇꯨꯡꯗ ꯅꯈꯣꯏꯒꯤ NTPCꯗ ꯑꯃꯨꯛ ꯍꯪꯂꯛꯑꯦꯕꯀꯣ꯫ ICC Men's T20 World Cup 2024ꯒꯤ ꯃꯣꯁ ꯔꯟꯁꯇꯤ ꯔꯍꯃꯥꯅꯨꯜꯂꯥ ꯒꯨꯔꯕꯥꯁꯅꯤ꯫ ꯑꯗꯨꯒꯤ ꯃꯇꯨꯡꯗ ꯁꯦꯀꯦꯟ ꯃꯣꯁ ꯔꯟꯁꯤ ꯀꯅꯥꯅꯣ ꯍꯥꯏꯕ, ꯅꯝꯕꯔ 1ꯁꯦ, ꯅꯝꯕꯔ 2ꯅ ꯀꯅꯥꯅꯣ? ꯏꯟꯗꯤꯌꯥꯒꯤ ꯀꯞꯇꯥꯟ ꯁꯥꯕ ꯔꯣꯍꯤꯠ ꯁꯔꯃꯥꯁꯦ, ꯃꯍꯥꯛ ꯑꯁꯦ ꯅꯝꯕꯔ 2ꯅꯦꯕ ꯍꯥꯏ ꯁ꯭ꯀꯣꯔꯗ꯫ ꯑꯗꯣ ꯃꯍꯥꯛꯅ ꯊꯣꯝꯕ ꯔꯟꯁꯤꯅ 257 ꯔꯟꯁ꯫ ꯒ꯭ꯌꯥꯟ ꯇꯥꯔꯕ ꯃꯌꯥꯝ? ꯑꯁꯤꯒ ꯏꯔ ꯂꯩꯔꯝꯃꯦ ꯅꯠꯇ꯭ꯔꯥ? ꯁꯤ ꯂꯩꯔꯦ꯫ ꯑꯗꯨ ꯃꯇꯨꯡꯗ ꯃꯣꯁ ꯋꯤꯀꯦꯠꯁꯤ ꯌꯦꯡꯉꯣ, ꯑꯔꯁꯗꯤꯞ ꯁꯤꯡ ꯍꯥꯏꯅ ꯑꯃ ꯂꯩꯔꯦ, ꯏꯟꯗꯤꯌꯥꯒꯤ ꯄꯟꯖꯥꯕꯤ ꯕꯜꯂꯦ ꯕꯜꯂꯦ꯫ ꯑꯗꯨ ꯃꯇꯨꯡꯗ ꯐꯖꯜ ꯍꯛ ꯐꯥꯔꯨꯀꯤ ꯍꯥꯏꯔꯤꯁꯦ, ꯃꯈꯣꯏ ꯑꯅꯤꯁꯤꯅ 17 ꯋꯤꯀꯦꯠꯁ ꯂꯧꯕꯅꯦꯕ ꯋꯥꯔꯜ ꯀꯞꯁꯤꯒꯀꯣ꯫ ꯑꯐꯒꯥꯅꯤꯁꯇꯥꯟꯁꯦ ꯌꯥꯝꯅ, ꯍꯥꯏꯗꯤ ꯃꯈꯣꯏꯁꯦ ꯏꯝꯄ꯭ꯔꯨꯞ ꯌꯥꯝ ꯁꯥꯊꯤꯅ ꯑꯣꯏꯀꯣ, ꯍꯥꯏꯗꯤ ꯋꯥꯔꯜ ꯀ꯭ꯔꯤꯀꯦꯠꯇ ꯌꯥꯝꯅ ꯏꯟꯗꯤꯌꯥꯅ ꯃꯌꯥꯝ ꯍꯦꯜꯞ ꯇꯧꯕꯤꯕ ꯃꯈꯣꯏꯗ꯫ ꯑꯗꯨꯅ ꯃꯈꯣꯏꯁꯦ, ꯅꯪ ꯏꯟꯗꯤꯌꯥꯒꯤ ꯖꯦꯁꯥ ꯃꯤ ꯑꯃ ꯅꯪ ꯑꯐꯒꯥꯟꯗ ꯆꯠꯂꯨ, ꯅꯪ ꯃꯈꯣꯏꯒꯤ ꯀꯟꯇ꯭ꯔꯤꯗ ꯆꯪꯕ ꯇꯥꯔꯒꯗꯤ ꯑꯐꯒꯥꯟꯗꯤ ꯇꯥꯂꯤꯕꯥꯟꯅ ꯑꯦꯗꯃꯤꯅꯤꯁꯇ꯭ꯔꯦꯁꯟ ꯇꯧ ꯄꯥꯜꯂꯦꯕ꯫ ꯍꯧꯖꯤꯛ ꯁꯔꯀꯥꯔꯁꯦ, ꯑꯐꯒꯥꯅꯤꯁꯇꯥꯟꯒꯤ ꯁꯔꯀꯥꯔꯁꯦ ꯇꯥꯂꯤꯕꯥꯟꯅ ꯄꯥꯜꯂꯦꯕꯀꯣ꯫ ꯑꯗꯣ ꯏꯟꯗꯤꯌꯥꯒꯤ ꯃꯤꯕꯨ ꯎꯔꯗꯤ ꯅꯪ ꯀꯔꯤꯝ ꯑꯊꯠꯄ ꯂꯩꯇꯦ, ꯆꯦ ꯆꯥꯡ ꯐꯥꯎꯕ ꯆꯦꯛ ꯇꯧꯗꯦꯕ꯫ ꯀꯔꯤꯒꯤꯅꯣ ꯍꯥꯏꯗꯤ ꯏꯟꯗꯤꯌꯥꯒ ꯑꯐꯒꯥꯅꯤꯁꯇꯥꯟꯒꯁꯦ ꯔꯤꯂꯦꯁꯟ ꯌꯥꯝꯅ ꯐꯩ꯫ ꯃꯊꯪ ꯌꯦꯡꯉꯣ, ꯍꯧꯖꯤꯛ 2026ꯇ ꯑꯃꯨꯛ ꯋꯥꯔꯜ ꯀꯞ ꯁꯥꯟꯅꯗꯧꯔꯤ ꯃꯌꯥꯝ ꯀꯣ꯫ ꯀꯗꯥꯏꯗ ꯁꯥꯟꯅꯒꯅꯤ ꯁꯤ? ꯑꯞꯀꯃꯤꯡ ꯏꯟꯗꯤꯌꯥꯒ ꯁ꯭ꯔꯤ ꯂꯪꯀꯥꯒ T20 world ꯀꯞꯅꯤ ꯁꯥꯟꯅꯗꯧꯔꯤꯁꯦ꯫ ꯃꯁꯤꯒꯤꯁꯦ ꯐꯦꯕ꯭ꯔꯨꯋꯥꯔꯤꯗꯔ ꯀꯩꯅꯣ ꯑꯣꯏꯕꯅꯦꯕꯀꯣ꯫ ꯑꯗꯣ ꯍꯧꯖꯤꯛ ꯃꯁꯤꯗ ꯑꯅꯧꯕ ꯇꯤꯝ ꯑꯃ ꯌꯥꯎꯒꯗꯧꯔꯦꯕꯀꯣ, ꯏꯇꯂꯤꯁꯦ꯫ ꯐꯨꯠꯕꯣꯜꯗ ꯅꯈꯣꯏꯁꯨ ꯈꯪꯂꯝꯒꯅꯤ ꯏꯇꯂꯤꯗꯣ꯫ ꯃꯗꯨꯒꯤꯗꯣ, ꯍꯥꯏꯔꯤꯕ ꯏꯇꯂꯤ ꯍꯥꯏꯔꯤꯕ ꯇꯤꯝꯁꯦ ꯃꯁꯤ 2026ꯀꯤ ꯀ꯭ꯔꯤꯀꯦꯠ ꯋꯥꯔꯜ ꯀꯞꯇ ꯁꯥꯟꯅꯒꯗꯧꯔꯤ꯫ ꯏꯅꯧ ꯅꯧꯅ ꯃꯄꯨꯟꯁꯤꯗ, ꯄꯨꯟꯁꯤꯗ ꯑꯍꯥꯟꯕꯅꯤ ꯁꯥꯟꯅꯗꯧꯔꯤꯁꯦ꯫ 2028ꯀꯤ ꯌꯦꯡꯉꯨꯁꯦ, ꯑꯣꯁꯇ꯭ꯔꯦꯂꯤꯌꯥꯒ ꯅ꯭ꯌꯨ ꯖꯤꯂꯦꯟꯒ, 2030ꯒ, 30ꯅ ꯀꯗꯥꯏꯗ? ꯏꯪꯂꯦꯟ ꯂꯩꯔꯦ, ꯋꯦꯜꯁ ꯂꯩꯔꯦ, ꯑꯥꯌꯔꯂꯦꯟ, ꯁ꯭ꯀꯣꯠꯂꯦꯟ꯫ ꯑꯗꯒꯤ ꯃꯣꯁ ꯇꯥꯏꯇꯜꯁꯦ ꯏꯟꯗꯤꯌꯥ, ꯏꯪꯂꯦꯟ, ꯋꯦꯁ ꯏꯟꯗꯤꯁꯁꯦ ꯑꯅꯤꯔꯛ ꯑꯅꯤꯔꯛ ꯂꯧꯔꯦꯕꯀꯣ꯫ ꯏꯟꯗꯤꯌꯥꯅ ꯂꯧꯔꯤꯁꯤꯅ 2007ꯗ ꯑꯃꯨꯛ ꯃꯍꯦꯟꯗ꯭ꯔ ꯁꯤꯡ ꯙꯣꯅꯤꯒꯤ ꯃꯈꯥꯗ, ꯑꯃꯅ 2024ꯗ ꯑꯃꯨꯛ ꯔꯣꯍꯤꯠ ꯁꯔꯃꯥꯒꯤ ꯃꯈꯥꯗ꯫ ꯑꯗꯣ ꯁꯤ ꯏꯟꯗꯤꯌꯥꯅ ꯍꯣꯁꯁꯤ ꯑꯃꯨꯛꯇꯅꯤ 2016ꯗ ꯇꯧꯔꯤꯕ, ꯐꯥꯏꯅꯦꯜ ꯁꯥꯟꯅꯕꯗꯤ 7ꯗ ꯁꯥꯟꯅꯔꯦ, 14ꯗ ꯁꯥꯟꯅꯔꯦ, 24ꯗ ꯁꯥꯟꯅꯔꯦ꯫ ꯃꯁꯤꯅꯤ꯫ अब समझ में आया बबुआ, का हाल चाल है, बताओ। ꯌꯦꯡꯉꯣ ꯑꯗꯨ ꯃꯌꯥꯝ, ꯑꯩꯅ ꯅꯈꯣꯏꯗ ꯍꯥꯏꯖꯅꯤꯡꯕꯗꯤꯀꯣ, ꯂꯥꯏꯐꯇ ꯅꯪ ꯑꯦꯅꯤ ꯃꯐꯝꯗꯁꯨ ꯂꯩꯌꯣꯕꯀꯣ, ꯅꯪ ꯀꯔꯤꯒꯨꯝꯕ ꯁꯛꯁꯦꯁ ꯑꯣꯏꯒꯦꯅ ꯈꯜꯂꯒꯗꯤ ꯁꯦꯀ꯭ꯔꯤꯐꯥꯏꯁ ꯍꯥꯏꯔꯤꯕ ꯄꯣꯠꯁꯛ ꯑꯁꯦ ꯆꯪꯉꯦꯕꯀꯣ꯫ ꯁꯦꯀ꯭ꯔꯤꯐꯥꯏꯁ ꯍꯥꯏꯕꯗꯤ ꯅꯪꯕꯨ ꯅꯪꯒꯤ ꯊꯋꯥꯏꯗꯣ ꯀꯠꯊꯣꯛꯎ ꯍꯥꯏꯕ ꯅꯠꯇꯦ꯫ ꯁꯦꯀ꯭ꯔꯤꯐꯥꯏꯁ ꯍꯥꯏꯕꯗꯤ ꯅꯪꯅ ꯀꯣꯏꯅꯤꯡꯕ, ꯅꯪꯅ ꯑꯇꯣꯞꯄ ꯃꯐꯝꯗ ꯆꯠꯅꯤꯡꯕ, ꯅꯪꯅ ꯗꯨꯀꯥꯟꯗ ꯆꯠꯂꯒ ꯑꯆꯥꯄꯣꯠ ꯆꯥꯅꯤꯡꯕ, ꯃꯤꯒ ꯇꯤꯟꯅꯅꯤꯡꯕ, ꯃꯔꯨꯞ ꯃꯄꯥꯡꯒꯤ ꯂꯨꯍꯣꯡꯕ ꯌꯥꯎꯅꯤꯡꯕ, ꯍꯥꯏꯔꯤꯕ ꯈꯨꯗꯤꯡꯃꯛꯁꯦ ꯅꯪ ꯁꯦꯀ꯭ꯔꯤꯐꯥꯏꯁ ꯇꯧꯕ ꯈꯔ ꯆꯪꯉꯤ꯫ ꯑꯗꯨ ꯑꯣꯏꯔꯒꯗꯤ ꯅꯪꯒ ꯈꯔꯅꯤꯁꯦ, ꯅꯪꯅ ꯖꯣꯕꯀꯤ ꯄ꯭ꯔꯤꯄꯦꯔꯦꯁꯟ ꯇꯧꯕꯒꯤ ꯗ꯭ꯌꯨꯔꯦꯁꯟ ꯃꯇꯝ ꯈꯔꯁꯦ ꯌꯥꯔꯤꯕ ꯃꯈꯩ ꯃꯤꯒ ꯌꯥꯝꯅ ꯂꯣꯏꯅꯗꯕ, ꯅꯪꯒ ꯊꯕꯛ ꯍꯣꯠꯅꯔꯤꯕ ꯃꯔꯨꯞ ꯃꯄꯥꯡꯗꯨꯒ ꯂꯣꯏꯅꯃꯤꯟꯅꯕ, ꯑꯇꯣꯞꯄ ꯃꯤꯒ ꯂꯣꯏꯅꯗꯕ, ꯀꯣꯏꯕ ꯁꯥꯟꯕ ꯌꯥꯝ ꯇꯧꯗꯕ, ꯆꯥꯕ ꯊꯛꯄ ꯇꯧꯗꯕ, ꯅꯪꯅ ꯍꯣꯠꯅꯔꯤꯕ ꯊꯕꯛ ꯑꯗꯨꯒꯤ ꯃꯇꯨꯡ ꯏꯟꯅ ꯅꯪꯒꯤ ꯄ꯭ꯔꯤꯄꯦꯔꯦꯁꯟ ꯐꯤꯖꯤꯀꯦꯜ ꯌꯥꯎꯔꯒꯁꯨ ꯆꯦꯟꯕ, ꯌꯥꯎꯗ꯭ꯔꯒꯅ ꯂꯥꯏꯔꯤꯛ ꯄꯥꯕ, ꯑꯗꯒꯤ ꯍꯛꯆꯥꯡꯒꯤ ꯐꯤꯖꯤꯀꯦꯜ ꯑꯦꯛꯇꯤꯚꯤꯇꯤ ꯑꯃ ꯊꯝꯕ, ꯆꯦꯟꯕꯁꯤꯅ ꯈ꯭ꯋꯥꯏꯗꯒꯤ ꯍꯦꯟꯅ ꯕꯦꯁ ꯑꯦꯛꯁꯔꯁꯥꯏꯁꯅꯦꯕꯀꯣ꯫ ꯑꯩꯈꯣꯏꯒꯤ ꯐꯤꯖꯤꯀꯦꯜ ꯑꯦꯛꯇꯤꯚꯤꯇꯤꯁꯤ ꯌꯥꯎꯗ꯭ꯔꯒꯗꯤ ꯅꯪꯒꯤ ꯃꯦꯃꯣꯔꯤꯁꯤ ꯍꯥꯏꯗꯤ ꯑꯩꯈꯣꯏꯒꯤ ꯕꯔꯞ ꯑꯗꯨꯃꯥꯏꯅ ꯐꯝꯖꯤꯜꯂꯦꯕ꯫ ꯆꯦꯟꯕ ꯆꯣꯡꯕꯁꯤ ꯇꯧꯕ ꯇꯥꯔꯒꯗꯤ, ꯖꯤꯝ ꯑꯣꯏꯔꯁꯨ ꯉꯥꯏꯍꯥꯛ ꯁꯥꯟꯅꯕ, ꯌꯥꯝ ꯍꯦꯟꯖꯟꯅ ꯀꯨꯏꯅ ꯁꯥꯟꯅꯕ ꯅꯠꯇꯦꯀꯣ꯫ ꯑꯗꯨ ꯑꯣꯏꯔꯗꯤ ꯅꯪꯒꯤ ꯃꯦꯃꯣꯔꯤꯁꯤ ꯑꯦꯛꯇꯤꯚ ꯌꯥꯝ ꯑꯣꯏ, ꯐꯣꯀꯁ ꯇꯧꯕ ꯉꯝꯃꯦꯕ꯫ ꯍꯨꯃꯥꯡ ꯇꯥꯍꯟꯕ ꯑꯃ ꯆꯪꯉꯤꯀꯣ꯫ ꯑꯗꯣ ꯅꯈꯣꯏꯅ ꯃꯗꯨꯒꯤꯗꯣ ꯈꯔ ꯑꯦꯅꯤ ꯊꯕꯛꯇ ꯅꯪ ꯊꯕꯛ ꯆꯪꯒꯦ ꯍꯥꯏꯔꯒꯗꯤꯀꯣ, ꯑꯇꯣꯞꯄꯗꯁꯨ, ꯑꯇꯣꯞꯄ ꯊꯕꯛꯇꯁꯨ ꯁꯦꯀ꯭ꯔꯤꯐꯥꯏꯁ ꯍꯥꯏꯗꯤ ꯀꯠꯊꯣꯛꯄ꯫ "कुछ पाने के लिए कुछ करना चाहिए" ꯍꯥꯏꯗꯣ ꯈꯪꯕ꯭ꯔꯥ? "कुछ पाना, कुछ खोना" ꯍꯥꯏꯔꯤꯗꯣ, ꯃꯗꯨꯏꯗꯣ ꯃꯊꯧ ꯇꯥꯏ꯫ ꯒꯝꯚꯤꯔꯒ ꯑꯒꯔꯀꯔꯒꯅ ꯀꯣꯍꯂꯤꯒ ꯔꯣꯍꯤꯠꯀ ꯁꯦꯂꯦꯛꯁꯟ ꯇꯧꯗꯅꯕ ꯍꯣꯠꯅꯔꯤꯁꯤ ꯀꯔꯤꯒꯤꯅꯣ? ꯑꯗꯨꯗꯤ ꯑꯩꯈꯣꯏꯒꯤ ꯈꯨꯠꯇ ꯅꯠꯇꯦꯀꯣ꯫ ꯑꯩꯈꯣꯏ ꯃꯌꯥꯝꯅꯗꯤ ꯃꯈꯣꯏꯁꯤ, ꯃꯈꯣꯏ ꯑꯐꯕ ꯄ꯭ꯂꯦꯌꯥꯔꯅꯦꯕ, ꯔꯣꯍꯤꯠ ꯁꯔꯃꯥꯁꯦ, ꯕꯤꯔꯥꯠ ꯀꯣꯍꯂꯤꯁꯦ꯫ ꯁꯆꯤꯟ ꯇꯦꯟꯗꯨꯜꯀꯔꯁꯦ ꯃꯥꯁꯇꯔ ꯕ꯭ꯂꯥꯁꯇꯔ ꯍꯥꯏꯔꯒꯁꯨ ꯈꯪꯅꯕꯅꯦ, ꯃꯍꯥꯛꯄꯨ ꯂꯤꯇꯜ ꯃꯥꯁꯇꯔ ꯍꯥꯏꯔꯒꯁꯨ ꯈꯪꯅꯕꯅꯦ꯫ ꯑꯗꯣ ꯃꯍꯥꯛꯁꯦ ꯒꯣꯗ ꯑꯣꯐ ꯀ꯭ꯔꯤꯀꯦꯠ ꯍꯥꯏꯔꯒꯁꯨ ꯈꯪꯅꯩꯌꯦꯕ꯫ ꯑꯗꯣ ꯁꯆꯤꯟ ꯇꯦꯟꯗꯨꯜꯀꯔꯗꯒꯤ ꯍꯦꯟꯅ ꯕꯤꯔꯥꯠ ꯀꯣꯍꯂꯤꯅ ꯍꯦꯟꯅ ꯔꯦꯀꯣꯔꯠ ꯐꯖꯩꯌꯦꯕꯀꯣ꯫ ꯑꯗꯣ ꯃꯍꯥꯛꯄꯨ, ꯃꯈꯣꯏꯕꯨ ꯌꯥꯎꯍꯜꯂꯣꯏꯅ ꯀꯟꯅ ꯍꯣꯠꯅꯔꯤ ꯏꯟꯗꯤꯌꯥꯒꯤ ꯀꯣꯆꯀ꯫ ꯑꯗꯣ ꯏꯟꯗꯤꯌꯥꯁꯤ ꯍꯧꯖꯤꯛ ꯁ꯭ꯄꯣꯔꯠꯁꯇꯒꯤ ꯍꯧꯗꯨꯅ ꯄꯣꯂꯤꯇꯤꯛꯁ ꯐꯥꯎꯕꯗ ꯍꯥꯏꯗꯤ ꯂꯣꯏꯅ ꯀꯔꯞꯇꯦꯠ ꯑꯣꯏꯔꯦꯕ꯫ ꯑꯗꯨꯅ ꯑꯩꯅ ꯏꯅꯥꯎ ꯅꯈꯣꯏꯗ ꯍꯥꯏꯖꯅꯤꯡꯕꯗꯤ, ꯅꯈꯣꯏꯅꯁꯨ ꯇꯧꯅꯤꯡꯕ ꯊꯕꯛꯇꯨ, ꯊꯕꯛ, ꯁꯔꯀꯥꯔꯤ ꯊꯕꯛ ꯍꯣꯠꯅꯕꯕꯨ ꯑꯣꯏꯒꯦꯔꯥ, ꯅꯠꯇ꯭ꯔꯒ ꯊꯕꯛ ꯍꯣꯠꯅꯔꯣꯏ ꯍꯥꯏꯔꯒꯅ ꯈꯨꯠꯀꯤ ꯊꯕꯛ ꯑꯃ ꯇꯧꯔꯒ ꯏꯁꯥ ꯏꯁꯥꯒꯤ ꯍꯤꯡꯅꯕ ꯂꯝꯕꯤ ꯑꯃ ꯄꯥꯏꯍꯧꯕ꯫ ꯀꯔꯤꯒꯤꯅꯣ ꯍꯥꯏꯗꯤ ꯑꯩꯈꯣꯏ ꯏꯟꯗꯤꯌꯥꯁꯤ ꯍꯧꯖꯤꯛ ꯍꯧꯖꯤꯛ ꯑꯣꯏꯔꯤꯕ ꯐꯤꯕꯝ ꯑꯁꯤꯗ ꯅꯣꯡꯃ ꯅꯣꯡꯃꯒꯤ ꯍꯤꯡꯕ ꯋꯥꯁꯤꯜꯂꯛꯀꯗꯧꯔꯤꯕ꯫ ꯏꯟꯗꯤꯌꯥꯅ ꯍꯧꯖꯤꯛ ꯌꯦꯡꯉꯣ, ꯏꯟꯗꯤꯌꯥꯁꯦ ꯀꯌꯥꯝ ꯆꯥꯎꯈꯠꯂꯦ ꯍꯥꯏꯕꯗ ꯅꯔꯦꯟꯗ꯭ꯔ ꯃꯣꯗꯤꯖꯤꯁꯦ ꯕꯤꯁ꯭ꯋꯒꯨꯔꯨ ꯑꯣꯏꯔꯦꯕꯀꯣ꯫ ꯑꯩꯈꯣꯏꯒꯤ ꯏꯟꯗꯤꯌꯥꯒꯤ ꯃꯣꯗꯤ ꯁꯥꯍꯕꯁꯦ ꯕꯤꯁ꯭ꯋꯒꯨꯔꯨ ꯑꯣꯏꯔꯦ꯫ ꯀꯃꯥꯏꯅ ꯑꯣꯏꯔꯦ ꯍꯥꯏꯕꯗ, ꯏꯟꯗꯤꯌꯥꯒꯤ ꯍꯧꯖꯤꯛ ꯍꯧꯖꯤꯛ ꯗꯣꯂꯔꯁꯦ, ꯏꯟꯗꯤꯌꯥꯒꯤ ꯗꯣꯂꯔꯁꯦ ꯀꯌꯥꯅꯣ? ꯗꯣꯂꯔꯁꯦ, US ꯗꯣꯂꯔꯁꯦ ꯏꯟꯗꯤꯌꯥꯒꯤ ꯀꯔꯦꯟꯁꯤꯗ 90 ꯀ꯭ꯔꯣꯁ ꯇꯧꯈ꯭ꯔꯦꯕ꯫ ꯑꯗꯒꯤ ꯋꯥꯔꯜ ꯕꯦꯡꯛꯇꯒꯤ ꯏꯟꯗꯤꯌꯥꯅ ꯄꯩꯁꯥ ꯄꯨꯁꯟꯕꯗ ꯏꯟꯗꯤꯌꯥꯁꯤ ꯔꯦꯡꯛ ꯅꯝꯕꯔ 1ꯗ ꯑꯣꯏꯔꯦꯕ꯫ ꯑꯗꯨꯅ ꯇꯥꯛꯄꯗꯤ ꯍꯧꯖꯤꯛꯀꯤ ꯑꯩꯈꯣꯏꯒꯤ ꯃꯣꯗꯤꯖꯤ, ꯚꯥꯏꯌꯣ ꯑꯣꯔ ꯚꯦꯅꯣ ꯍꯥꯏꯅ ꯇꯧꯕꯗꯣ, ꯃꯗꯨꯏꯗꯣ ꯍꯧꯖꯤꯛ ꯅꯝꯕꯔ 1ꯗ ꯕꯤꯁ꯭ꯋꯒꯨꯔꯨꯗ ꯃꯥ ꯂꯩ꯫ ꯃꯌꯥꯝ ꯒ꯭ꯌꯥꯟ ꯇꯥꯕ꯭ꯔꯥ ꯍꯥꯏꯔꯤꯁꯦ? ꯃꯊꯪ ꯆꯠꯂꯁꯤ, ꯑꯗꯨꯗꯤ ꯅꯨꯄꯤꯒꯤ ꯑꯃꯨꯛ ꯌꯦꯡꯉꯁꯤꯀꯣ꯫ Women's T20 World Cup꯫ ꯃꯣꯗꯤꯖꯤꯅ ꯁꯨꯃꯥꯏꯅ ꯇꯧꯗ꯭ꯔꯣ, "ꯚꯥꯏꯌꯣ ꯑꯣꯔ ꯚꯦꯅꯣ, ꯀꯥ ꯍꯥꯜ ꯆꯥꯜ ꯍꯦ?" ꯍꯥꯏꯅ, ꯍꯥ? ꯂꯣꯏꯔꯦ, ꯏꯟꯗꯤꯌꯥꯒꯤ, ꯑꯩꯈꯣꯏ ꯚꯥꯔꯠꯁꯦ ꯐꯤꯕꯝ ꯌꯥꯝ ꯐꯠꯇꯦ꯫ ꯑꯗꯨꯅ ꯅꯈꯣꯏꯗ ꯍꯥꯏꯖꯅꯤꯡꯕꯗꯤ, ꯅꯈꯣꯏ ꯈꯔ ꯉꯥꯎꯁꯟꯅꯕ ꯅꯨꯄꯥꯁꯨ ꯑꯉꯥꯡꯁꯨ, ꯄꯥꯈꯪ ꯍꯥꯏꯔꯤꯁꯤꯗꯤ ꯁꯨꯝ ꯉꯥꯎꯁꯟꯅꯕ ꯉꯥꯛꯇꯅꯦꯕꯀꯣ꯫ ꯉꯥꯎꯁꯟꯅꯕꯁꯨ ꯌꯥꯎꯔꯤ, ꯒ꯭ꯌꯥꯟ ꯇꯥꯕꯁꯨ ꯌꯥꯎꯔꯤ꯫ ꯑꯗꯨꯅ ꯑꯩꯅ ꯉꯥꯎꯁꯟꯅꯕ ꯃꯤ, ꯒ꯭ꯌꯥꯟ ꯇꯥꯕ ꯃꯤꯗꯁꯨ ꯍꯧꯖꯤꯛ ꯍꯥꯏꯖꯅꯤꯡꯕꯗꯤꯀꯣ, ꯒ꯭ꯌꯥꯟ ꯇꯥꯅ ꯆꯠꯂꯨ꯫ ꯉꯥꯎꯁꯟꯅꯅꯤꯡꯕꯗꯣ ꯉꯥꯎꯁꯟꯅꯔꯨꯅꯨ꯫ ꯃꯗꯨꯒꯤ ꯃꯍꯨꯠꯇ ꯏꯁꯥ ꯏꯁꯥꯒꯤ ꯂꯝꯕꯤ ꯑꯃ ꯁꯦꯝꯅꯕ ꯍꯣꯠꯅꯧ꯫ ꯑꯗꯨꯒꯤ ꯃꯇꯨꯡꯗ ꯉꯥꯎꯔꯁꯨ ꯉꯥꯎꯁꯟꯅꯧꯕ꯫ ꯍꯧꯖꯤꯛ ꯉꯥꯎꯁꯟꯅꯔꯨꯅꯨ, ꯊꯕꯛ ꯆꯪꯍꯧ ꯌꯥꯔꯤꯕ ꯃꯈꯩ꯫ ꯀꯅꯥ ꯈꯪꯒꯅꯤ, ꯈꯔꯅꯤ ꯃꯇꯨꯡꯗ ꯅꯪ ꯔꯤꯖꯔꯚꯦꯁꯟꯁꯤ ꯂꯧꯊꯣꯛꯈꯤꯕꯁꯨ ꯌꯥꯏ, ꯏꯟꯗꯤꯌꯥꯗꯒꯤ ꯅꯠꯇ꯭ꯔꯒ ꯑꯁꯥꯝꯗꯒꯤ꯫ ꯍꯧꯖꯤꯛ ꯔꯤꯖꯔꯚꯦꯁꯟꯒꯤ ꯃꯌꯥꯝ ꯑꯃ ꯑꯁꯥꯝꯗꯁꯨ ꯀꯝꯃ꯭ꯌꯨꯅꯤꯇꯤ ꯃꯉꯥ ꯇꯔꯨꯛ ꯔꯤꯖꯔꯚꯦꯁꯟ ꯄꯤꯈ꯭ꯔꯦ, ꯑꯥꯏ ꯊꯤꯡꯛ STꯗ꯫ ꯑꯗꯨꯃꯥꯏꯅ ꯑꯣꯜ ꯏꯟꯗꯤꯌꯥꯁꯤꯗꯒꯤ ꯀꯔꯤꯒꯨꯝꯕ ꯔꯤꯖꯔꯚꯦꯁꯟ ꯍꯥꯏꯔꯤꯕ ꯀꯣꯇꯥꯁꯤ ꯂꯧꯊꯣꯛꯈꯤꯕ ꯇꯥꯔꯒꯗꯤ ꯑꯩꯈꯣꯏꯒꯤ ꯃꯤꯇꯩꯒ ꯄꯥꯉꯜꯒ ꯑꯅꯤꯃꯛꯁꯦ ꯊꯕꯛ ꯆꯪꯕ ꯌꯥꯝꯅ ꯋꯥꯅꯦꯕ꯫ ꯀꯔꯤꯒꯤꯅꯣ ꯍꯥꯏꯗꯤ, ꯅꯪ ꯕꯤꯍꯥꯔꯤ ꯃꯆꯥ, UP ꯃꯆꯥ, ꯍꯔꯤꯌꯥꯅꯥ ꯃꯆꯥ, ꯍꯥꯏꯔꯤꯕ ꯃꯈꯣꯏꯁꯤꯡꯁꯦ, ꯃꯈꯣꯏꯒꯤ ꯅꯨꯄꯥ ꯅꯨꯄꯤꯁꯤꯡꯁꯦ ꯃꯈꯣꯏ ꯃꯈꯣꯏꯒꯤ ꯃꯌꯨꯝꯗ ꯂꯩꯇꯦꯕ꯫ ꯃꯄꯥꯟꯗ ꯊꯣꯛꯄ ꯃꯤꯅ ꯈꯪꯒꯅꯤ, UPꯗ ꯀꯣꯆꯤꯡ ꯌꯥꯝ ꯇꯧꯔꯤ ꯊꯕꯛꯀꯤ, ꯃꯗꯨꯗ ꯂꯩꯔꯝꯒꯅꯤ, ꯗꯦꯜꯂꯤꯗ ꯇꯧꯔꯤ, ꯃꯗꯨꯗ ꯂꯩꯔꯝꯒꯅꯤ꯫ ꯍꯥꯏꯔꯤꯕ ꯃꯐꯝꯁꯤꯡꯁꯤꯗ ꯃꯈꯣꯏ ꯃꯌꯨꯝꯗ ꯂꯩꯇꯦ, ꯃꯤ ꯑꯃ ꯑꯣꯏꯅꯕ ꯍꯥꯏꯅ ꯍꯣꯠꯅꯩꯌꯦꯕꯀꯣ꯫ ꯑꯗꯣ ꯑꯩꯈꯣꯏ ꯍꯣꯠꯅꯩ, ꯑꯩꯈꯣꯏꯁꯨ, ꯑꯩꯈꯣꯏ ꯃꯅꯤꯄꯨꯔꯤ ꯃꯆꯥꯁꯤꯡꯁꯨ ꯍꯣꯠꯅꯩ꯫ ꯍꯥꯟꯅꯗꯒꯤꯗꯤ ꯌꯥꯝꯅ ꯍꯣꯠꯅꯔꯛꯂꯦ, ꯌꯥꯝ ꯍꯔꯥꯎꯏ ꯁꯤꯁꯨ ꯆꯥꯎꯈꯠꯂꯛꯄꯁꯤ꯫ ꯍꯤꯟꯗꯤꯁꯨ ꯁꯨꯝ ꯌꯥꯎꯔꯛꯇꯧꯔꯤꯃꯤ꯫ ꯃꯅꯤꯄꯨꯔꯒꯤ ꯑꯩꯈꯣꯏ ꯏꯅꯥꯎꯁꯤꯡꯁꯦ, ꯃꯅꯤꯄꯨꯔꯗꯗꯤ ꯍꯤꯟꯗꯤ ꯌꯥꯝ ꯆꯠꯅꯗꯦꯕ꯫ ꯑꯩꯁꯨ ꯃꯅꯤꯄꯨꯔꯗꯤ ꯆꯠꯇꯤ ꯆꯠꯇ꯭ꯔꯤ, ꯑꯗꯨ ꯁꯨꯝ ꯈꯪꯉꯤ, ꯆꯠꯇ꯭ꯔꯒꯁꯨ꯫ ꯑꯃꯨꯛ ꯐꯥꯎ ꯑꯩ ꯆꯠꯇ꯭ꯔꯤ, ꯑꯩ ꯂꯥꯏꯐꯇ ꯃꯅꯤꯄꯨꯔꯗ ꯈꯣꯡ ꯊꯥꯗ꯭ꯔꯤꯕ, ꯉꯁꯤꯐꯥꯎ ꯆꯠꯂꯨꯗ꯭ꯔꯤ꯫ ꯀꯔꯤꯒꯤꯅꯣ ꯍꯥꯏꯗꯤ ꯃꯔꯤ ꯃꯇꯥꯁꯨ ꯂꯩꯇꯦ꯫ ꯑꯗꯒꯤ ꯍꯧꯖꯤꯛꯄꯨꯗꯤ ꯁꯨꯝ ꯃꯔꯤ, ꯑꯉꯥꯡ ꯀꯣꯆꯤꯡ ꯇꯝꯂꯝꯕ ꯌꯥꯎꯔꯤ, ꯃꯈꯣꯏ ꯂꯩ꯫ ꯑꯗꯒꯤ ꯑꯩꯈꯣꯏꯒꯤ ꯏꯆꯦ ꯑꯃꯁꯨ ꯃꯅꯤꯄꯨꯔꯗ ꯊꯥꯖꯔꯤ, ꯃꯗꯨꯁꯨ ꯂꯩ꯫ ꯑꯗꯣ ꯍꯣꯏ, ꯑꯗꯨꯒꯤꯁꯨ ꯂꯥꯛꯄꯒꯤꯁꯨ ꯃꯇꯝ, ꯃꯅꯤꯄꯨꯔꯗ ꯂꯥꯛꯄꯒꯤꯁꯨ ꯃꯇꯝ ꯂꯥꯛꯈꯤꯅꯤ꯫ ꯑꯗꯣ ꯃꯅꯤꯄꯨꯔꯗꯗꯤ ꯏꯪꯂꯤꯁꯀ ꯑꯗꯒꯤ ꯃꯅꯤꯄꯨꯔꯤꯒꯁꯤ ꯌꯥꯝ ꯆꯠꯅꯩꯌꯦꯕ꯫ ꯍꯤꯟꯗꯤꯁꯨ ꯈꯔꯕꯨꯗꯤ ꯆꯠꯅꯩ꯫ ꯑꯗꯣ ꯑꯩꯈꯣꯏꯒꯤ ꯃꯅꯤꯄꯨꯔꯒꯤ ꯏꯅꯥꯎ ꯅꯨꯄꯥ ꯅꯨꯄꯤꯁꯤꯡꯁꯦ ꯈꯔ ꯍꯤꯟꯗꯤ ꯈꯔ ꯈꯪꯕ ꯋꯥꯠꯂꯦꯕ ꯑꯌꯥꯝꯕꯅ, ꯑꯩꯅ ꯁꯨꯝ ꯈꯪꯖꯕꯗꯗꯤꯀꯣ꯫ ꯍꯧꯖꯤꯛ ꯁꯣꯝꯗ ꯑꯃꯨꯛ ꯆꯠꯂꯁꯤ, ꯑꯗꯣꯝꯗ ꯋꯥꯈꯜ ꯊꯝꯃꯔꯣꯏꯁꯤ꯫ ꯅꯨꯄꯤꯒꯤ ꯑꯍꯥꯟꯕ ꯋꯥꯔꯜ ꯀꯞ ꯁꯥꯟꯅꯕꯁꯤ 2009ꯗꯀꯣ, ꯏꯪꯂꯦꯟꯅ ꯉꯝꯃꯦ, ꯁꯤꯃ ꯈꯪꯖꯤꯜꯂꯣ꯫ ꯃꯊꯪꯒꯤ 2024 ꯁꯤꯃ ꯈꯪꯖꯤꯜꯂꯣ, ꯅ꯭ꯌꯨ ꯖꯤꯂꯦꯟꯒ ꯁꯥꯎꯠ ꯑꯐ꯭ꯔꯤꯀꯥ, ꯋꯤꯅꯔ ꯀꯅꯥꯅꯣ? ꯅ꯭ꯌꯨ ꯖꯤꯂꯦꯟ꯫ ꯀꯗꯥꯏ ꯁꯥꯟꯅꯩ? ꯗꯨꯕꯥꯏꯗ, UAE, United Arab ꯑꯦꯃꯤꯔꯦꯠꯁꯇ꯫ ꯃꯌꯥꯝ ꯒ꯭ꯌꯥꯟ ꯇꯥꯔꯕ? ꯃꯁꯤꯒꯤ ꯐꯥꯏꯅꯦꯜꯁꯤꯒꯤ award man of the match ꯀꯅꯥꯅꯣ? ꯑꯦꯃꯦꯂꯤꯌꯥ ꯀꯔ, ꯅ꯭ꯌꯨ ꯖꯤꯂꯦꯟꯒꯤ꯫ ꯃꯣꯁ ꯔꯟꯁ ꯀꯅꯥꯅꯣ? ꯂꯣꯔꯥ ꯋꯨꯜꯕꯔꯠ꯫ ꯁꯤ ꯌꯦꯡꯉꯨ, ꯉꯁꯥꯏꯒꯤ 2025ꯇꯁꯨ ꯃꯣꯁ ꯔꯟꯁ ꯃꯥꯅ ꯑꯣꯏꯗ꯭ꯔꯁꯦ? ꯁꯤ ꯑꯐꯥꯎꯕ ꯄ꯭ꯂꯦꯌꯔ ꯅꯨꯄꯤꯅꯦꯕꯀꯣ, ꯌꯥꯝ ꯐꯖꯅ ꯁꯥꯟꯅꯩ꯫ ꯃꯣꯁ ꯋꯤꯀꯦꯠꯁ, ꯍꯥꯏꯗꯤ ꯈ꯭ꯋꯥꯏꯗꯒꯤ ꯍꯦꯟꯅ ꯋꯤꯀꯦꯠ ꯂꯧꯕꯁꯤ ꯑꯦꯃꯦꯂꯤꯌꯥ ꯀꯔꯁꯦ, ꯑꯦꯃꯦꯂꯤꯌꯥ ꯀꯔ ꯍꯥꯏꯔꯣ, ꯁꯤꯒꯤꯁꯦ ꯅ꯭ꯌꯨ ꯖꯤꯂꯦꯟꯒꯤ 15 ꯋꯤꯀꯦꯠꯁ꯫ ꯃꯊꯪꯒꯤ 2026 ꯀꯗꯥꯏꯗ ꯁꯥꯟꯅꯒꯅꯤ? ꯏꯟꯗꯤꯌꯥ, ꯁ꯭ꯔꯤ ꯂꯪꯀꯥ꯫ 2028ꯇꯅ ꯏꯪꯂꯦꯟ, ꯋꯦꯜꯁ, ꯑꯥꯌꯔꯂꯦꯟ, ꯁ꯭ꯀꯣꯠꯂꯦꯟ꯫ ꯍꯥꯏꯔꯤꯕ ꯀꯟꯇ꯭ꯔꯤ ꯃꯔꯤ ꯑꯁꯤꯗ ꯁꯥꯟꯅꯒꯅꯤ꯫ ꯃꯌꯥꯝ ꯒ꯭ꯌꯥꯟ ꯇꯥꯕ꯭ꯔꯥ? ꯀꯃꯥꯏꯅ ꯇꯧꯏ? ꯀ꯭ꯂꯥꯁꯁꯤ ꯅꯨꯡꯉꯥꯏꯕ꯭ꯔꯥ ꯅꯨꯡꯉꯥꯏꯇ꯭ꯔꯥ? ꯑꯝꯇꯪ ꯀꯃꯦꯟ ꯑꯝꯇꯪ, ꯍꯥꯏꯗꯤ ꯃꯔꯛꯇ ꯑꯩꯈꯣꯏꯒꯤ ꯇꯤ ꯕ꯭ꯔꯦꯛ ꯑꯗꯨꯃꯥꯏꯅ ꯋꯥꯔꯤ ꯃꯆꯥ ꯃꯤꯅꯤꯠ 2ꯃꯨꯛꯇꯪ ꯁꯥꯟꯅꯁꯤꯗ꯭ꯔꯥ? GDꯁꯨ ꯃꯅꯤꯄꯨꯔꯅꯤ꯫ ꯖꯤꯔꯤꯗꯤ ꯆꯠꯂꯝꯅꯤꯗ꯫ ꯖꯤꯔꯤꯗꯤ ꯆꯠꯂꯦ ꯑꯩ꯫ ꯖꯤꯔꯤꯕꯥꯝꯗꯗꯤ ꯅꯍꯥꯟꯗꯁꯨ ꯀꯨꯏꯗ꯭ꯔꯤ ꯆꯠꯂꯨꯔꯤꯕ꯫ ꯑꯩꯈꯣꯏꯒꯤ ꯏꯌꯥꯝꯕꯁꯤꯡ ꯂꯩ ꯖꯤꯔꯤꯒꯤ, ꯀꯔꯤ ꯍꯥꯏ, ꯏꯁꯂꯥꯃꯥꯕꯥꯗ ꯍꯥꯏꯅ ꯂꯩꯕꯗꯣ, ꯃꯗꯨꯗ꯫ ꯑꯗꯩ ꯑꯩꯒꯤ ꯁ꯭ꯇꯨꯗꯦꯟ ꯈꯔ ꯑꯅꯤ ꯑꯍꯨꯝ ꯑꯃꯁꯨ ꯂꯩ꯫ ꯏꯟꯗꯤꯌꯥꯅ ꯊꯋꯥꯏ, ꯀ꯭ꯔꯤꯀꯦꯠ ꯊꯋꯥꯏ ꯌꯥꯎꯖꯔꯁꯨ, ꯍꯣꯏ, ꯐꯥꯏꯅꯦꯜꯗꯗꯤ ꯏꯟꯗꯤꯌꯥꯁꯦ ꯑꯆꯧꯕ ꯇꯨꯔꯅꯥꯃꯦꯟ, ꯋꯥꯔꯜ ꯀꯞꯀꯨꯝꯕꯗꯗꯤ ꯌꯥꯝꯅ, ꯍꯥꯏꯗꯤ, ꯁꯥꯟꯅꯕ ꯉꯝꯗꯦꯕ, ꯕꯦꯔꯥ ꯍꯦꯛꯇ ꯀꯥꯏꯌꯦꯕ ꯏꯟꯗꯤꯌꯥꯁꯦ꯫ ꯐꯥꯏꯅꯦꯜꯗ ꯍꯦꯛꯇ ꯂꯩꯍꯧꯕ, ꯑꯣꯁꯇ꯭ꯔꯦꯂꯤꯌꯥꯅ ꯍꯦꯛꯇ ꯅꯝꯊꯕꯤꯔꯝꯃꯦꯕ꯫ ꯑꯦꯅꯤꯍꯥꯎ, ꯖꯦꯁꯥꯕꯨ ꯑꯣꯏꯔꯕꯁꯨ, ꯑꯃꯕꯨ ꯑꯣꯏꯔꯕꯁꯨ, ꯑꯃꯕꯨ ꯑꯣꯏꯔꯕꯁꯨꯀꯣ, ꯑꯩꯒꯤ ꯄ꯭ꯂꯦꯌꯔ, ꯑꯩꯈꯣꯏꯒꯤ ꯀꯟꯇ꯭ꯔꯤꯒꯤ ꯄ꯭ꯂꯦꯌꯔꯗꯨꯅ ꯐꯖꯅ ꯁꯥꯟꯅꯔꯕꯁꯨ, ꯐꯠꯇꯅ ꯁꯥꯟꯅꯔꯕꯁꯨ, ꯑꯩꯅ ꯂꯩꯕꯥꯛ ꯑꯁꯤꯗ ꯄꯣꯛꯄꯅꯤꯅ, ꯄꯣꯛꯂꯒ ꯂꯩꯕꯥꯛ ꯑꯁꯤꯗ ꯆꯥꯎꯕꯅꯤꯅ, ꯑꯗꯨ ꯏꯟꯗꯤꯌꯥꯁꯤꯗꯤ ꯁꯨꯝ, "कुछ भी हो, हमारा भारत महान है" ꯍꯥꯏꯗꯣ ꯈꯪꯕ꯭ꯔꯥ? ꯏꯟꯗꯤꯌꯥꯗꯤ ꯁꯞꯄꯣꯔꯠ ꯇꯧꯒꯗꯕꯅꯤ꯫ ꯃꯅꯤꯄꯨꯔꯗ ꯒꯥꯔꯤꯅ ꯆꯠꯂꯗꯤ ꯀꯨꯀꯤꯅ ꯍꯥꯠꯈ꯭ꯔꯅꯤ꯫ ꯁꯥꯔ, ꯐꯤꯖꯤꯀꯦꯜꯁꯤ ꯑꯣꯄꯔꯦꯁꯟ ꯇꯧꯔꯨꯕ ꯑꯦꯄꯦꯟꯗꯤꯛꯁꯇ ꯗꯥꯛ ꯂꯩꯕꯁꯤ ꯑꯀꯥꯏꯕ ꯂꯩꯕ꯭ꯔꯥ? ꯅꯪꯒꯤ ꯑꯣꯄꯔꯦꯁꯟ ꯇꯧꯔꯕ ꯃꯇꯨꯡꯗ ꯄ꯭ꯔꯣꯕ꯭ꯂꯦꯝ ꯂꯩꯇ꯭ꯔꯗꯤ ꯀꯔꯤꯝ ꯂꯩꯔꯣꯏꯗ꯭ꯔꯥ ꯍꯥꯏꯅ ꯈꯜꯂꯤ꯫ None of business, I am not telling to you. ꯅꯈꯣꯏ ꯃꯁꯦꯜ ꯈꯠꯅꯒꯅꯨꯀꯣ꯫ ꯈꯠꯅꯔꯒ ꯀꯔꯤꯝ ꯀꯥꯟꯅꯔꯣꯏ ꯃꯌꯥꯝ꯫ ꯄꯨꯟꯁꯤ ꯍꯥꯏꯔꯤꯁꯤ ꯀꯌꯥꯝ ꯀꯨꯏꯅ ꯍꯤꯡꯒꯅꯤ ꯑꯩꯈꯣꯏ ꯇꯥꯏꯕꯪꯁꯤꯗ? ꯑꯩꯈꯣꯏ ꯃꯤꯑꯣꯏꯕꯁꯤ ꯄꯨꯟꯁꯤ, ꯑꯩꯈꯣꯏꯒꯤ ꯃꯤꯑꯣꯏꯕꯒꯤ ꯄꯨꯟꯁꯤꯁꯦ ꯇꯥꯏꯕꯪꯁꯤꯗ ꯀꯌꯥꯝ ꯀꯨꯏꯅ ꯍꯤꯡꯒꯅꯤ? ꯑꯩ ꯏꯁꯥꯃꯛꯁꯨ ꯅꯠꯇ꯭ꯔꯒ ꯅꯈꯣꯏ ꯉꯁꯤ ꯂꯥꯏꯚ ꯀ꯭ꯂꯥꯁꯇ ꯌꯥꯎꯔꯤꯕ ꯏꯅꯥꯎ ꯃꯌꯥꯝꯁꯤꯡꯁꯦ, ꯑꯩꯈꯣꯏꯒꯤ ꯁꯤꯕꯒꯤ ꯃꯇꯝꯁꯦ ꯑꯩꯈꯣꯏ ꯏꯁꯥꯅ ꯈꯪꯗꯕꯅꯦꯕ꯫ ꯑꯗꯨꯅ ꯈꯔꯅꯤ ꯑꯩꯈꯣꯏꯅ ꯍꯤꯡꯕꯒꯤ ꯃꯇꯝꯁꯦ, ꯃꯁꯤꯗ ꯑꯩꯈꯣꯏ ꯃꯁꯦꯜꯁꯤꯡꯒꯤ ꯃꯅꯨꯡꯗ ꯊꯤꯅꯕ, ꯌꯦꯡꯊꯤꯅꯕ, ꯖꯥꯇꯤ ꯑꯃꯒ ꯖꯥꯇꯤ ꯑꯃꯒꯤ ꯃꯔꯛꯇ, ꯙꯔꯃ ꯑꯃꯒ ꯑꯇꯣꯞꯄ ꯙꯔꯃ ꯑꯃꯒꯤ ꯃꯔꯛꯇ ꯌꯦꯡꯊꯤꯅꯕ, ꯄꯣꯂꯤꯇꯤꯛꯁꯅ ꯂꯣꯏꯅ ꯇꯧꯍꯜꯂꯤꯕ ꯉꯥꯛꯇꯅꯦꯕ꯫ ꯁꯤ ꯑꯩꯈꯣꯏ ꯇꯧꯔꯣꯏꯗꯕꯅꯤ꯫ ꯀꯔꯤꯒꯤꯅꯣ ꯍꯥꯏꯗꯤ ꯑꯩꯈꯣꯏꯁꯤ ꯎꯆꯦꯛ ꯆꯦꯛꯂꯥ ꯑꯃꯒꯨꯝꯕꯅꯦꯕ꯫ ꯆꯦꯛꯂꯥ ꯑꯃꯅ ꯅꯨꯡꯊꯤꯜꯗ ꯀꯣꯏꯄꯥꯏ ꯄꯥꯏꯗꯨꯅ ꯆꯥꯛꯇꯥꯔꯒ, ꯅꯨꯃꯤꯠ ꯇꯥꯔꯝꯗꯥꯏꯗ ꯃꯍꯥꯛꯀꯤ ꯃꯍꯨꯝꯗ ꯆꯪꯈꯤꯕꯗꯣ ꯎꯆꯦꯛꯀꯤ ꯆꯦꯛꯂꯥꯒꯤ, ꯑꯗꯨꯒꯨꯝꯕꯅꯦꯕ ꯑꯩꯈꯣꯏ ꯃꯤꯑꯣꯏꯕꯁꯦ꯫ ꯑꯩꯈꯣꯏꯁꯨ ꯇꯥꯏꯕꯪꯁꯤꯗ ꯑꯩꯈꯣꯏꯅ ꯇꯧꯅꯤꯡ ꯇꯧꯅꯤꯡꯕ ꯊꯕꯛꯇꯨ ꯇꯧꯔꯝꯂꯒ, ꯁꯦꯠꯄ ꯆꯥꯕ, ꯌꯨꯝ ꯀꯩ ꯁꯥꯔꯝꯃꯒ, ꯀꯥꯔ ꯇꯣꯡꯂꯝꯃꯒ, ꯑꯉꯝ ꯑꯉꯝꯕ ꯃꯤꯗꯨꯅ, ꯉꯝꯗꯕ ꯃꯤꯗꯨꯅꯗꯤ ꯇꯣꯡꯗꯦ꯫ ꯑꯗꯨꯒꯤ ꯃꯇꯨꯡꯗ ꯑꯩꯈꯣꯏꯁꯦ ꯇꯥꯏꯕꯪꯁꯦ ꯑꯃꯨꯛ ꯊꯥꯗꯣꯛꯂꯒ ꯆꯠꯈꯤꯗꯧꯔꯤꯕꯅꯤ꯫ ꯃꯔꯝ ꯑꯗꯨꯅ ꯑꯩꯈꯣꯏꯅ ꯈꯔꯅꯤ ꯍꯤꯡꯂꯤꯕ ꯃꯇꯝꯒꯤ ꯄꯨꯟꯁꯤꯁꯤ ꯃꯁꯤꯗ ꯑꯩꯈꯣꯏ ꯃꯤꯇꯩ ꯄꯥꯉꯜ ꯈꯥꯏꯗꯅ, ꯍꯔꯥꯎ ꯅꯨꯡꯉꯥꯏꯅ ꯑꯃꯅ ꯑꯃ ꯃꯇꯦꯡ ꯄꯥꯡꯃꯤꯟꯅꯔꯒ ꯆꯥꯎꯈꯠꯄ ꯅꯨꯡꯉꯥꯏꯕ ꯁꯃꯥꯖ ꯑꯃ ꯁꯦꯝꯕꯗꯨꯅ ꯍꯦꯟꯅ ꯐꯗ꯭ꯔꯣ? ꯑꯩꯗꯤ ꯑꯗꯨꯒꯨꯝꯕ ꯋꯥꯈꯜ ꯊꯝꯖꯩ꯫ ꯑꯩꯉꯣꯟꯗ ꯙꯔꯃ ꯍꯥꯏꯕ ꯂꯩꯇꯦ, ꯃꯤ ꯂꯣꯏꯅ ꯆꯞ ꯃꯥꯟꯅꯩ꯫ ꯑꯗꯣ ꯑꯩ ꯏꯁꯥꯃꯛꯁꯨ ꯃꯨꯁꯂꯤꯝꯅꯤ, ꯑꯗꯨ ꯑꯣꯏꯔꯒꯁꯨ ꯑꯩ ꯙꯔꯃ ꯈꯨꯗꯤꯡꯃꯛꯄꯨ ꯆꯞ ꯃꯥꯟꯅꯕ ꯃꯤꯠꯌꯦꯡꯅ ꯌꯦꯡꯖꯩ, ꯃꯤ ꯈꯨꯗꯤꯡꯃꯛ ꯂꯣꯏꯅ ꯆꯞ ꯃꯥꯟꯅꯩ ꯍꯥꯏꯅ ꯂꯧꯖꯩ꯫ ꯑꯩꯒꯤ ꯙꯔꯃꯗꯨꯁꯨ ꯑꯩ ꯁꯨꯝ ꯆꯨꯝꯅ ꯆꯠꯂꯤ꯫ 2005ꯁꯦ 2026 ꯑꯒꯅꯤꯕꯤꯔ ꯌꯥꯈꯤꯒꯗ꯭ꯔꯥ ꯍꯥꯏꯔꯤꯕ? 2026ꯀꯤ 5ꯇꯒꯤꯗꯤ ꯑꯒꯅꯤꯕꯤꯔꯁꯤ ꯆꯍꯤ 17 ꯍꯥꯐꯇꯒꯤ ꯀꯌꯥ, 21 ꯐꯥꯎ ꯌꯥꯔꯝꯒꯅꯤ ꯅꯠꯇ꯭ꯔꯥ? ꯁꯥꯔ, GDꯗ ꯀꯔꯝꯕ ꯐꯥꯔꯁ ꯄꯣꯁꯁꯦ ꯄ꯭ꯔꯤꯐꯔꯦꯟꯁ ꯇꯧ ꯍꯥꯏꯔꯤꯕ? GDꯒꯤ ꯌꯦꯡꯉꯣ, ꯅꯈꯣꯏꯒꯤ ꯄꯣꯁ ꯄ꯭ꯔꯤꯐꯔꯦꯟꯁꯀꯤ ꯃꯇꯥꯡꯗ GDꯒꯤꯁꯦ ꯅꯪꯅ ꯄꯥꯝꯕ ꯄꯣꯁꯇꯣ, ꯅꯪ ꯁꯄꯣꯁ ꯍꯥꯏꯔꯣ BSF ꯄꯥꯝꯃꯦꯅ ꯈꯜꯂꯣ, BSF ꯑꯍꯥꯟꯕ ꯍꯥꯞꯆꯜꯂꯨ, ꯑꯗꯨꯒꯤ ꯃꯇꯨꯡꯗ CRPF ꯍꯥꯞꯆꯜꯂꯨ, CISF ꯍꯥꯞꯆꯜꯂꯨ, ꯑꯗꯨꯃꯥꯏꯅ꯫ ꯑꯗꯣ ꯑꯩꯒꯤ ꯑꯣꯏꯅꯗꯤꯀꯣ, ꯈ꯭ꯋꯥꯏꯗꯒꯤ ꯍꯦꯟꯅ ꯄꯥꯝꯖꯕꯁꯦ CISFꯅ ꯚꯦꯀꯦꯟꯁꯤꯁꯨ ꯍꯦꯟꯅ ꯌꯥꯝꯕꯅꯤ, CISF ꯍꯥꯞꯆꯜꯂꯣꯕ꯫ CISFꯇꯣ 14,000 ꯄ꯭ꯂꯁ ꯑꯣꯏꯕ ꯅꯠꯇ꯭ꯔꯣ ꯚꯦꯀꯦꯟꯁꯤ? ꯑꯗꯣ ꯅꯪꯅ BSF ꯄꯥꯝꯃꯦ, BSFꯇꯣ ꯑꯍꯥꯟꯕꯗ ꯍꯥꯞꯆꯜꯂꯨ, ꯑꯅꯤꯁꯨꯕꯗꯗꯤ CISF ꯊꯝꯃꯣ꯫ CISFꯅ ꯍꯦꯟꯅ BSFꯇꯒꯤꯗꯤ ꯑꯃꯨꯛꯀ ꯃꯥꯔꯛ ꯐꯪꯕ ꯃꯊꯧ ꯇꯥꯕꯅꯤ꯫ ꯑꯍꯥꯟꯕꯗ SSF ꯂꯩꯔꯦ, ꯑꯅꯤꯁꯨꯕꯗ ꯑꯁꯥꯝ ꯔꯥꯏꯐꯜ ꯂꯩꯔꯦ, ꯑꯗꯨꯗꯒꯤ ꯑꯍꯨꯝꯁꯨꯕꯗ CISF꯫ ꯀꯠ ꯑꯣꯐ ꯋꯥꯡꯕꯁꯦ SSFꯁꯦ, ꯁꯦꯀ꯭ꯔꯦꯇꯔꯤꯌꯦꯠ ꯁꯦꯀ꯭ꯌꯨꯔꯤꯇꯤ ꯐꯣꯔꯁ ꯂꯩꯔꯦ, ꯑꯗꯨꯒꯤ ꯃꯇꯨꯡꯗ ꯑꯁꯥꯝ ꯔꯥꯏꯐꯜꯁ ꯂꯩꯔꯦ, ꯑꯍꯨꯝꯁꯨꯕꯗꯅ ꯁꯦꯟꯇ꯭ꯔꯦꯜ ꯏꯟꯗꯁꯇ꯭ꯔꯤꯌꯦꯜ ꯁꯦꯀ꯭ꯌꯨꯔꯤꯇꯤ ꯐꯣꯔꯁ꯫ ꯑꯍꯨꯝꯁꯦ ꯀꯠ ꯑꯣꯐ ꯌꯥꯝ ꯋꯥꯡꯉꯦꯕꯀꯣ꯫ ꯌꯥꯝ ꯋꯥꯡꯉꯦ, CISFꯇꯤ ꯌꯥꯝ ꯋꯥꯡꯗꯦ, ꯑꯁꯥꯝ ꯔꯥꯏꯐꯜꯒ SSFꯀꯗꯤ ꯋꯥꯡꯉꯦ, SSFꯅ ꯑꯃꯨꯛ ꯍꯦꯟꯅ ꯋꯥꯡꯉꯦ꯫ ꯃꯌꯥꯝ ꯒ꯭ꯌꯥꯟ ꯇꯥꯔꯕ? ꯑꯩꯅ ꯍꯥꯏꯔꯤꯗꯣ ꯅꯈꯣꯏꯒꯤ ꯄꯣꯁ ꯄ꯭ꯔꯤꯐꯔꯦꯟꯁꯀꯤ ꯃꯇꯥꯡꯒꯤꯗꯣ, ꯅꯈꯣꯏꯅ ꯖꯣꯕ ꯄꯥꯝꯖꯕ ꯄꯣꯁꯇꯣ ꯃꯗꯨ ꯍꯥꯞꯄꯣ꯫ ꯅꯪꯅ CISF ꯆꯪꯅꯤꯡꯉꯒꯗꯤ CISFꯇ ꯍꯥꯞꯄꯣꯕ꯫ ꯑꯗꯣ ꯁꯤꯒ ꯄꯣꯠ ꯑꯁꯤꯗ ꯄꯣꯠꯁꯛ ꯈꯔ ꯑꯃꯒ ꯂꯩꯔꯦꯕ, ꯋꯥꯐꯝ ꯑꯃꯒ꯫ ꯅꯪꯅ ꯀꯔꯤꯒꯨꯝꯕ ꯁꯄꯣꯁ ꯈꯜꯂꯣ, ꯅꯪꯁꯦ ITBPꯁꯦ ꯑꯍꯥꯟꯕ ꯍꯥꯞꯄꯦꯅ ꯈꯜꯂꯣꯕ꯫ ꯇꯧꯏꯒꯨꯝꯕꯁꯨꯡ ꯅꯪꯒꯤ ꯃꯥꯔꯛ ꯑꯗꯨꯅ ꯁꯄꯣꯁ 100 ꯄ꯭ꯂꯁ ꯁ꯭ꯀꯣꯔ ꯇꯧꯔꯦꯅ ꯈꯜꯂꯣ, ꯑꯗꯨ ꯑꯣꯏꯔꯗꯤ ꯅꯪꯁꯦ CISF ꯐꯪꯕ ꯌꯥꯕ ꯀꯦꯟꯗꯤꯗꯦꯠ ꯑꯃꯅꯦꯕ꯫ ꯕꯠ ꯅꯪ ꯃꯗꯨꯒꯤꯗꯨ ꯐꯪꯂꯣꯏ꯫ ꯀꯔꯤꯒꯤꯅꯣ ꯍꯥꯏꯕꯗꯤ ꯅꯪꯅ ꯉꯁꯥꯏ ꯄꯣꯁ ꯄ꯭ꯔꯦꯐꯔꯦꯟꯁ ꯄꯤꯕ ꯃꯇꯝꯗ ꯑꯍꯥꯟꯕꯗ ꯅꯪꯅ ꯍꯥꯞꯈꯤꯕ ꯄꯣꯁꯇꯣ ITBP ꯍꯥꯞꯈꯤꯕꯅꯤꯗꯅ, ꯃꯗꯨꯅ ITBP ꯐꯪꯒꯅꯤ, CISFꯇꯤ ꯐꯪꯉꯣꯏꯕ꯫ ꯑꯗꯨꯒ ꯑꯃꯨꯛ ꯈꯜꯂꯣ, ꯅꯪꯁꯦ CISFꯇꯤ ꯍꯥꯞꯂꯦꯅ ꯈꯜꯂꯣ, ꯇꯧꯏꯒꯨꯝꯕꯁꯨꯡ ꯅꯪ CISFꯀꯤ ꯃꯥꯔꯛꯇꯨꯗꯤ ꯌꯧꯕ ꯉꯝꯗ꯭ꯔꯦ꯫ ꯑꯗꯨꯅ ꯌꯧꯕ ꯉꯝꯗ꯭ꯔꯒꯁꯨ ꯑꯍꯥꯟꯕ ꯄ꯭ꯔꯦꯐꯔꯦꯟꯁꯇ ꯄꯤꯕ ꯄꯣꯁꯇꯨ ꯅꯍꯥꯛꯅ ꯀꯔꯤꯒꯨꯝꯕ ꯐꯪꯗ꯭ꯔꯒꯁꯨ ꯃꯈꯥꯗ ꯅꯪꯅ ꯄꯤꯕ ꯄꯣꯁꯇꯣ BSF ꯈꯪꯗꯦ, ITBP ꯈꯪꯗꯦ, SSB ꯈꯪꯗꯦ, ꯃꯗꯨ ꯐꯪꯒꯅꯤ꯫ ꯑꯅꯤꯁꯤꯅꯤ ꯗꯤꯐꯔꯦꯟꯁ ꯄꯣꯁ ꯄ꯭ꯔꯦꯐꯔꯦꯟꯁꯀꯤ꯫ ꯑꯒꯅꯤꯕꯤꯔꯒꯤꯗꯤ ꯁꯨꯝ 55, 60, 55, 60 ꯐꯪꯉꯗꯤ ꯁꯨꯝ ꯁꯦꯂꯦꯛꯁꯟ ꯑꯣꯏꯕꯅꯤ꯫ ꯏꯟꯗꯤꯌꯥꯁꯤ ꯀ꯭ꯔꯤꯀꯦꯠ ꯈꯛꯇꯗꯅꯤ, ꯑꯇꯣꯞꯄ ꯁ꯭ꯄꯣꯔꯠꯁꯇꯗꯤ ꯌꯥꯗꯦꯗ꯫ ꯑꯣꯂꯦꯝꯄꯤꯛꯇ ꯌꯦꯡꯉꯨꯗꯅ 2024ꯗ ꯏꯟꯗꯤꯌꯥꯅ ꯀꯌꯥꯅꯣ ꯂꯧꯔꯛꯏꯗꯣ ꯃꯦꯗꯜ? ꯃꯦꯗꯜ ꯇꯔꯨꯛ ꯈꯛꯇꯅꯤ ꯄꯦꯔꯤꯁ ꯑꯣꯂꯦꯝꯄꯤꯛꯁꯇ꯫ ꯑꯗꯨ ꯀꯩꯅꯣꯔꯣ, ꯑꯗꯨꯕꯨ ꯏꯟꯗꯤꯌꯥꯒꯤ ꯄꯣꯄꯨꯂꯦꯁꯟꯗꯤ ꯀꯌꯥꯅꯣ? ꯏꯟꯗꯤꯌꯥꯒꯤ ꯄꯣꯄꯨꯂꯦꯁꯟꯁꯦ ꯃꯤ ꯀꯌꯥꯅꯣ? 140 ꯀ꯭ꯔꯣꯔ ꯅꯠꯇ꯭ꯔꯣ ꯃꯌꯥꯝ? ꯃꯗꯨꯗ ꯏꯟꯗꯤꯌꯥꯅ ꯂꯧꯊꯔꯛꯏꯕ ꯃꯦꯗꯜꯗꯣ ꯑꯝꯇ ꯌꯦꯡꯉꯨꯗꯅ꯫ ꯒ꯭ꯌꯥꯟ ꯇꯥꯕ꯭ꯔꯥ ꯃꯌꯥꯝꯁꯦ? ꯌꯦꯡꯉꯨꯁꯦ꯫ ꯍꯧꯖꯤꯛ ꯁꯤ ꯇꯣꯄꯤꯛ ꯑꯦꯁꯤꯌꯥ ꯀꯞ ꯂꯩꯔꯤ꯫ ꯑꯗꯨ ꯀ꯭ꯔꯤꯀꯦꯠꯁꯤ, क्रिकेट का जो टॉपिक है बहुत बड़ा है मेरे भाइयों और बहनों, और सवाल ज़्यादातर यहाँ से पूछा जाता है, ठीक है। तो आप लोग फिक्र मत करिए, आप सबके लिए हम हैं एमडी सर, चाहे आप मणिपुर से हो या असम से हो। ꯅꯪ ꯃꯅꯤꯄꯨꯔꯗꯒꯤ ꯑꯣꯏꯒꯦꯔꯥ, ꯑꯁꯥꯝꯗꯒꯤ ꯑꯣꯏꯒꯦꯔꯥ, ꯀ꯭ꯔꯤꯀꯦꯠꯁꯤ ꯌꯥꯝꯅ ꯆꯥꯎꯕ ꯇꯣꯄꯤꯛꯅꯦꯕꯀꯣ꯫ ꯑꯗꯣ ꯅꯈꯣꯏꯗꯃꯛꯇ ꯅꯈꯣꯏ ꯇꯦꯟꯁꯟ ꯂꯧꯅꯨ꯫ ꯑꯗꯣ ꯉꯁꯤ ꯃꯦꯠꯁ ꯇꯧꯗꯕꯒꯤ ꯃꯔꯝꯁꯤ ꯃꯦꯠꯁꯀꯤ ꯀꯣꯏꯁꯟꯁꯤ ꯄ꯭ꯔꯤꯟ ꯇꯧꯍꯧꯗ꯭ꯔꯦ, ꯍꯥꯏꯗꯤ ꯇꯥꯏꯞ ꯇꯧꯍꯧꯗ꯭ꯔꯦꯕ ꯑꯩꯒꯤ ꯀꯣꯏꯁꯟ ꯁꯦꯝꯕꯗ, ꯑꯗꯨꯅ ꯑꯩ ꯉꯁꯤ ꯃꯦꯠꯁ ꯇꯧꯗ꯭ꯔꯦ꯫ ꯑꯗꯣ ꯑꯩꯅ ꯈꯜꯂꯝꯃꯦꯕ ꯀ꯭ꯂꯥꯁꯁꯤ ꯇꯧꯔꯣꯏꯁꯤꯅ, ꯀ꯭ꯂꯥꯁ ꯇꯣꯛꯄ ꯇꯥꯔꯒꯗꯤ ꯅꯈꯣꯏꯗ, ꯍꯥꯏꯗꯤ ꯅꯈꯣꯏꯅ ꯉꯁꯥꯏꯒꯤ ꯀ꯭ꯂꯥꯁ ꯌꯥꯎꯅꯤꯡꯕꯒꯤ ꯏꯟꯇꯔꯦꯁꯇꯨ ꯅꯈꯣꯏ ꯋꯥꯠꯂꯛꯀꯅꯦꯕ꯫ ꯑꯗꯨꯅ ꯃꯔꯝ ꯑꯣꯏꯔꯒꯅꯦ ꯑꯩ ꯉꯁꯤ ꯂꯥꯛꯏꯁꯦ꯫ ꯑꯗꯨ ꯁꯤꯒꯤꯁꯤꯁꯨ ꯅꯈꯣꯏꯒꯤ ꯑꯦꯛꯖꯥꯝꯒꯤꯗꯃꯛꯇꯗꯤ ꯌꯥꯝ ꯏꯝꯄꯣꯔꯇꯦꯟ ꯑꯣꯏꯕꯅꯤ꯫ ꯍꯧꯖꯤꯛ ꯁꯤ ꯇꯣꯄꯤꯛꯁꯤ ꯌꯦꯡꯉꯨꯁꯦ ꯃꯌꯥꯝ꯫ ꯑꯦꯁꯤꯌꯥ ꯀꯞꯁꯨ ꯈꯪꯕꯅꯦꯕꯀꯣ ꯃꯌꯥꯝ, ꯅꯈꯣꯏꯁꯨ ꯈꯪꯂꯝꯒꯅꯤ꯫ ꯑꯦꯁꯤꯌꯥ ꯀꯞ ꯅꯨꯄꯥꯒꯤ ꯌꯦꯡꯉꯣ, ꯃꯣꯁ ꯇꯥꯏꯇꯜꯁ ꯏꯟꯗꯤꯌꯥꯁꯦ ꯃꯥꯄꯜꯂꯛ ꯂꯧꯔꯦ꯫ How many times India have won the Asia Cup, Men's Asia Cup ꯍꯥꯏꯅ ꯍꯪꯂꯛꯄ ꯌꯥꯏꯕ꯫ ꯑꯍꯥꯟꯕ ꯁꯥꯟꯅꯕꯁꯦ 1984ꯗ ꯁꯔꯖꯥ ꯍꯥꯏꯔꯤꯁꯦ ꯑꯩꯈꯣꯏ UAEꯗ, ꯗꯨꯕꯥꯏꯗ, ꯏꯟꯗꯤꯌꯥꯒ ꯁ꯭ꯔꯤ ꯂꯪꯀꯥꯒ ꯅꯣ ꯐꯥꯏꯅꯦꯜ ꯔꯥꯎꯟ ꯔꯣꯕꯤꯟꯁꯦ ꯏꯟꯗꯤꯌꯥꯅ ꯋꯤꯟꯅꯔ ꯑꯣꯏꯌꯦꯕꯀꯣ, ꯄꯣꯏꯟꯒꯤ ꯃꯇꯨꯡ ꯏꯟꯅ꯫ ꯃꯊꯪꯒꯤ ꯏꯝꯄꯣꯔꯇꯦꯟ ꯑꯣꯏꯔꯤꯁꯤ ꯔꯤꯁꯦꯟꯠꯂꯤ ꯁꯥꯟꯅꯈꯤꯕ 2025ꯇ, ꯑꯗꯨ 2016ꯗꯒꯤꯀꯣ ꯑꯦꯁꯤꯌꯥ ꯀꯞꯁꯦ ꯁꯨꯃꯥꯏꯅ ꯑꯣꯏꯔꯦ꯫ ꯑꯃꯨꯛꯅ ꯋꯥꯟ ꯗꯦ ꯁꯥꯟꯅꯒꯅꯤ 50 ꯑꯣꯚꯔꯒꯤ ꯑꯍꯥꯟꯕ ꯑꯦꯁꯤꯌꯥ ꯀꯞꯁꯦꯀꯣ꯫ ꯃꯊꯪ ꯆꯍꯤꯗ ꯁꯨꯃꯥꯏꯅ ꯂꯥꯛꯀꯅꯦꯕ, T20 ꯂꯥꯛꯀꯅꯦꯕ, 20 ꯑꯣꯚꯔꯒꯤ꯫ ꯁꯤꯃ ꯈꯪꯖꯤꯜꯂꯨ꯫ ꯍꯥꯏꯗꯤ ꯁꯄꯣꯁ ꯍꯟꯗꯛꯀꯤꯁꯦ ꯀꯌꯥꯅꯣ, 2025 ꯅꯠꯇ꯭ꯔꯣ? 2025ꯀꯤ ꯑꯦꯁꯤꯌꯥ ꯀꯞ ꯆꯍꯤ 2ꯗꯅꯤ ꯁꯥꯟꯅꯔꯤꯁꯤ, ꯁꯤꯗ 20-20ꯅꯦꯕ ꯁꯥꯟꯅꯔꯤꯁꯤꯀꯣ꯫ ꯃꯊꯪꯒꯤ 2027ꯗ ꯀꯔꯤ ꯂꯥꯛꯀꯅꯤ? 50ꯒꯤ ꯂꯥꯛꯀꯅꯦꯕ, ODI ꯍꯥꯏꯔꯦꯕꯀꯣ, 50 ꯑꯣꯚꯔꯒꯤ ꯁꯤꯅꯤ꯫ ꯑꯗꯨ 25ꯀꯤ ꯐꯥꯏꯅꯦꯜꯁꯦ, T20 Asia ꯀꯞꯁꯦ ꯄꯥꯀꯤꯁꯇꯥꯟꯒ UAEꯗꯒꯅꯤ ꯁꯥꯟꯅꯔꯤꯁꯦ꯫ ꯍꯣꯁ ꯀꯟꯇ꯭ꯔꯤꯁꯦ ꯑꯗꯣ UAEꯗꯅꯤ ꯐꯥꯏꯅꯦꯜ ꯁꯥꯟꯅꯔꯤꯁꯦ, ꯗꯨꯕꯥꯏꯗ꯫ ꯐꯥꯏꯅꯦꯜꯁꯦ ꯏꯟꯗꯤꯌꯥꯒ ꯄꯥꯀꯤꯁꯇꯥꯟꯒ, ꯑꯗꯒꯤ ꯏꯟꯗꯤꯌꯥꯒꯤ ꯀꯦꯞꯇꯦꯟꯗꯤ ꯀꯅꯥꯅꯣ? ꯁ꯭ꯀꯥꯏ ꯍꯥꯏꯕꯅꯤꯀꯣ, ꯁꯨꯔ꯭ꯌ ꯀꯨꯃꯥꯔ ꯌꯥꯗꯕ꯫ ꯁꯨꯔ꯭ꯌ ꯀꯨꯃꯥꯔ ꯌꯥꯗꯕ ꯏꯟꯗꯤꯌꯥꯒꯤ ꯀꯦꯞꯇꯦꯟꯀꯣ, ꯃꯁꯤꯃ ꯈꯪꯖꯤꯜꯂꯨ꯫ ꯁꯨꯔ꯭ꯌ ꯀꯨꯃꯥꯔ ꯌꯥꯗꯕ ꯍꯥꯏꯗꯤ ꯃꯥꯁꯨ ꯑꯐꯕ ꯄ꯭ꯂꯦꯌꯔ ꯑꯃꯅꯤ, 360 ꯗꯤꯒ꯭ꯔꯤ ꯄ꯭ꯂꯦꯌꯔ ꯀꯧꯋꯦꯕ ꯃꯥꯕꯨ, ꯍꯥꯏꯗꯤ ꯊꯣꯝꯅꯤꯡꯕ ꯃꯑꯣꯡꯗ ꯊꯣꯝꯕ ꯉꯝꯃꯤ ꯃꯥꯁꯦ꯫ ꯃꯦꯟ ꯑꯣꯐ the match ꯀꯅꯥꯅꯣ? ꯇꯤꯂꯛ ꯕꯔꯃꯥ꯫ ꯃꯁꯤ ꯅꯨꯄꯥꯁꯦ, ꯇꯤꯂꯛ ꯕꯔꯃꯥꯁꯤꯅ ꯐꯥꯏꯅꯦꯜꯗ ꯁꯥꯟꯅꯍꯧꯕꯒꯤꯅꯤ ꯐꯖꯅ, ꯅꯠꯇ꯭ꯔꯗꯤ ꯏꯟꯗꯤꯌꯥ ꯉꯝꯂꯝꯃꯣꯏꯕꯀꯣ꯫ POT ꯍꯥꯏꯕꯗꯤ ꯄ꯭ꯂꯦꯌꯔ ꯑꯣꯐ the tournament ꯍꯥꯏꯕ ꯑꯚꯤꯁꯦꯛ ꯁꯔꯃꯥ, 314 ꯔꯟꯁ, ꯁꯤ ꯑꯐꯥꯎꯕ ꯄ꯭ꯂꯦꯌꯔꯅꯤ, ꯍꯥꯏꯗꯤ ꯁꯤ ꯀꯩꯅꯣꯅꯦꯕ, ꯔꯥꯏꯖꯤꯡ ꯄ꯭ꯂꯦꯌꯔꯅꯦꯕ ꯑꯚꯤꯁꯦꯛ ꯁꯔꯃꯥꯁꯦ꯫ ꯌꯨꯕꯔꯥꯖ ꯁꯤꯡ ꯍꯥꯏꯅ ꯏꯟꯗꯤꯌꯥꯒꯤ ꯁꯤꯛꯁ ꯁꯤꯛꯁ ꯁꯤꯖꯤꯟꯅ ꯑꯣꯚꯔꯗꯣ, ꯑꯣꯚꯔ ꯑꯃꯗ ꯁꯤꯛꯁ ꯇꯔꯨꯛ ꯊꯣꯝꯕ ꯅꯨꯄꯥꯗꯣ ꯃꯍꯥꯛꯀꯤ ꯁ꯭ꯇꯨꯗꯦꯟꯅꯤ, ꯃꯍꯥꯛꯅ ꯇ꯭ꯔꯦꯟ ꯇꯧꯕꯅꯤ꯫ ꯃꯣꯁ ꯋꯤꯀꯦꯠꯁ, ꯑꯦꯁꯤꯌꯥ ꯀꯞ 2025ꯀꯤ ꯃꯣꯁ ꯋꯤꯀꯦꯠꯁꯤ ꯀꯅꯥꯅꯣ? ꯀꯨꯜꯗꯤꯞ ꯌꯥꯗꯕ꯫ ꯀꯨꯜꯗꯤꯞ ꯌꯥꯗꯕꯁꯦ 17 ꯋꯤꯀꯦꯠꯁ ꯂꯧꯋꯦꯕ꯫ ꯅꯨꯄꯤꯒꯤꯅ ꯑꯃꯨꯛ ꯌꯦꯡꯉꯁꯤꯁꯦ꯫ ꯅꯨꯄꯤꯒꯤ ꯍꯧꯖꯤꯛ ꯑꯩꯅ ꯏꯝꯄꯣꯔꯇꯦꯟ ꯑꯣꯏꯕ 2024ꯒꯤ ꯀꯔꯦꯟ ꯑꯦꯐꯤꯌꯔꯁꯀꯤ ꯏꯟꯗꯤꯌꯥꯗꯤ ꯀꯌꯥꯔꯛ ꯂꯧꯈ꯭ꯔꯦ? ꯇꯔꯦꯠꯂꯛ ꯂꯧꯈ꯭ꯔꯦ, ꯃꯣꯁ ꯇꯥꯏꯇꯜꯁꯤꯅꯤ꯫ ꯑꯗꯨꯒꯤ ꯃꯇꯨꯡꯗ ꯍꯧꯖꯤꯛ 2024ꯒꯤ ꯏꯟꯗꯤꯌꯥꯒ ꯁ꯭ꯔꯤ ꯂꯪꯀꯥꯒ ꯍꯣꯁ ꯀꯗꯥꯏꯗꯅꯣ? SL ꯍꯥꯏꯕꯗꯤ ꯁ꯭ꯔꯤ ꯂꯪꯀꯥ ꯍꯥꯏꯔꯤꯕꯀꯣ, T20ꯅꯤ꯫ ꯑꯗꯣ ꯏꯟꯗꯤꯌꯥꯅ ꯋꯤꯟ ꯑꯣꯏꯔꯦ, ꯁꯣꯔꯤ, ꯏꯟꯗꯤꯌꯥꯅ ꯅꯠꯇꯦ ꯃꯌꯥꯝ, ꯁ꯭ꯔꯤ ꯂꯪꯀꯥꯅ, ꯏꯟꯗꯤꯌꯥ ꯉꯝꯍꯧꯗ꯭ꯔꯦ ꯁꯤꯒ꯫ ꯑꯗꯣ POT ꯍꯥꯏꯕꯗꯤ ꯄ꯭ꯂꯦꯌꯔ ꯑꯣꯐ the tournament, ꯆꯃꯥꯔꯤ ꯑꯇꯥꯄꯠꯇꯨ ꯍꯥꯏꯕꯀꯣ꯫ MOM ꯍꯥꯏꯕꯗꯤ ꯃꯦꯟ ꯑꯣꯐ the match, ꯍꯔꯁꯤꯇꯥ ꯁꯃꯔꯥꯋꯤꯀ꯭ꯔꯃꯥ ꯍꯥꯏꯔꯤꯁꯦ꯫ ꯃꯁꯤꯅ ꯁ꯭ꯔꯤ ꯂꯪꯀꯥꯒꯤꯗꯤ ꯃꯑꯣꯡ ꯃꯑꯣꯡꯅꯤ ꯃꯣꯏ ꯃꯃꯤꯡꯁꯤꯀꯣ꯫ खतरनाक नाम है मेरे भाई। ꯌꯥꯔꯕ ꯃꯌꯥꯝꯁꯦ? ꯍꯧꯖꯤꯛ ꯃꯦꯟ ꯇꯣꯄꯤꯛ ꯋꯥꯠꯂꯤ꯫ ꯍꯧꯖꯤꯛ ꯃꯦꯟ ꯇꯣꯄꯤꯛꯁꯤꯗꯤ ꯍꯌꯦꯡ ꯅꯣꯡꯃ ꯁꯟꯗꯦ ꯅꯨꯃꯤꯠ ꯑꯣꯏꯅ ꯇꯧꯔꯁꯤ꯫ ꯃꯦꯔꯥꯊꯣꯟ ꯑꯣꯏꯅ GKꯒꯤ ꯁ꯭ꯄꯣꯔꯠꯁꯀꯤ ꯄꯨꯔ ꯂꯥꯛꯀꯦꯕ꯫ ꯑꯁꯥꯝ ꯄꯨꯂꯤꯁ ꯊꯥꯅꯤ ꯍꯟꯗꯛ 16ꯗꯒꯤ ꯑꯦꯄ꯭ꯂꯥꯏ ꯌꯥꯗꯣꯏ ꯃꯥꯟꯂꯦ꯫ ꯍꯧꯖꯤꯛ ꯐꯣꯔꯝ ꯊꯥꯖꯤꯟꯕ ꯌꯥꯔꯤꯕ ꯑꯒꯅꯤꯕꯤꯔꯒꯤ ꯖꯨꯟ ꯖꯨꯂꯥꯏꯗ ꯑꯦꯛꯖꯥꯝ ꯊꯥꯅꯤ ꯃꯥꯟꯂꯦꯀꯣ꯫ CGLꯒꯤꯁꯨ ꯍꯥꯏꯔꯛꯑꯣ ꯁꯥꯔ, ꯄ꯭ꯔꯤꯐꯔꯦꯟꯁꯇꯨ꯫ CGLꯒꯤꯗꯤ ꯑꯌꯥꯝꯕ ꯏꯟꯀꯝ ꯇꯦꯛꯁ ꯏꯟꯁꯄꯦꯛꯇꯔ, ITIꯗꯨ ꯑꯣꯏꯅ ꯈꯟꯕꯅꯤ꯫ ꯑꯗꯩ ꯑꯃꯅ MEA ꯍꯥꯏꯅꯁꯨ ꯂꯩꯕꯅꯦꯕ, ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯁ ꯍꯥꯏꯅ ꯀꯣ꯫ ꯃꯁꯤꯒꯤ ꯄꯣꯁꯁꯤ ꯌꯥꯝ ꯐꯕꯅꯤ꯫ ꯑꯦꯛꯁꯇꯔꯅꯦꯜ ꯑꯦꯐꯤꯌꯔꯁꯁꯤ ꯍꯥꯏꯗꯤ ꯅꯪ ꯐꯣꯔꯦꯟꯗ ꯂꯩꯕ ꯐꯪꯉꯦꯕ꯫ ꯍꯣꯏ, ꯑꯗꯨꯒ ꯃꯔꯤ ꯂꯩꯅꯕ ꯑꯩ ꯐꯖꯅ ꯁꯦꯝꯂꯛꯀꯦ ꯃꯌꯥꯝ꯫ ꯏꯪꯂꯤꯁꯁꯦ ꯀꯃꯥꯏꯅ ꯁ꯭ꯀꯣꯔ ꯇꯧꯗꯣꯏꯅꯣ ꯁꯥꯔ, ꯑꯝꯇ ꯍꯥꯏꯕꯤꯔꯛꯑꯣ꯫ 13ꯗꯩ ꯍꯦꯟꯅ ꯉꯝꯗꯦ ꯏꯪꯂꯤꯁꯁꯦ, ꯍꯥꯏꯗꯤ 13 ꯃꯥꯔꯛꯁ ꯍꯥꯏꯔꯤꯕ꯭ꯔꯣ? ꯑꯗꯣ ꯅꯈꯣꯏꯗ ꯇꯦꯂꯤꯒ꯭ꯔꯥꯝꯒꯤ ꯂꯤꯡꯛꯇꯨꯗꯤ ꯁꯤꯒ ꯂꯩꯔꯦ ꯃꯌꯥꯝ꯫ ꯇꯦꯂꯤꯒ꯭ꯔꯥꯝ, ꯑꯩ ꯋꯥꯠꯁꯑꯞ ꯄꯥꯏꯗ꯭ꯔꯦꯕꯀꯣ꯫ ꯇꯦꯂꯤꯒ꯭ꯔꯥꯝ ꯁꯤꯒ ꯂꯩꯔꯦ꯫ ꯇꯦꯂꯤꯒ꯭ꯔꯥꯝꯒꯤ ꯆꯦꯅꯦꯜꯒꯤ ꯃꯃꯤꯡ ꯁꯤꯅꯤ ꯃꯌꯥꯝ, ꯑꯁꯥꯝ ꯀ꯭ꯔꯤꯌꯦꯇꯤꯞ ꯁ꯭ꯇꯗꯤ ꯃꯅꯤꯄꯨꯔꯤ꯫ ꯑꯩꯒꯤ ꯁꯤ ꯆꯦꯅꯦꯜꯁꯦ, ꯌꯨꯇ꯭ꯌꯨꯕ ꯆꯦꯅꯦꯜꯁꯦ ꯃꯁꯤꯒꯤ ꯃꯃꯤꯡꯗꯅꯦꯕ ꯑꯩꯅ ꯊꯝꯖꯔꯤꯗꯣ, ꯒ꯭ꯌꯥꯟ ꯇꯥꯕ꯭ꯔꯥ? ꯑꯁꯥꯝ ꯀ꯭ꯔꯤꯌꯦꯇꯤꯞ ꯁ꯭ꯇꯗꯤ ꯃꯅꯤꯄꯨꯔꯤ ꯍꯥꯏꯔꯤꯕ ꯆꯦꯅꯦꯜꯁꯦ ꯃꯁꯤꯒꯤ ꯃꯃꯤꯡꯗ ꯁꯦꯝ ꯊꯝꯂꯤꯕꯅꯤ꯫ ꯑꯗꯨ ꯅꯈꯣꯏꯗ ꯑꯩꯅ ꯑꯩꯒꯤ ꯃꯥꯏꯀꯩꯗꯒꯤ ꯋꯥꯐꯝ ꯃꯆꯥ ꯑꯃꯇꯪꯒ ꯍꯥꯏꯖꯅꯤꯡꯉꯤ꯫ ꯑꯩꯒꯤ ꯐꯦꯁꯕꯨꯛꯁꯨ ꯂꯩꯕꯅꯤ ꯃꯌꯥꯝ, ꯃꯁꯤꯁꯨ ꯅꯈꯣꯏ ꯐꯣꯂꯣ ꯇꯧꯁꯤꯟꯕꯤꯔꯛꯎ꯫ ꯐꯦꯁꯕꯨꯛꯇꯅ ꯁꯨꯃꯥꯏꯅ ꯂꯩꯕꯅꯦꯕꯀꯣ, MD ꯍꯥꯏꯅ ꯍꯥꯏꯔꯒ ꯁꯨꯃꯥꯏꯅ ꯁꯍꯥꯗꯠ ꯍꯨꯁꯦꯟ ꯍꯥꯏꯅ ꯂꯩꯕꯅꯦ꯫ ꯑꯩꯒꯤ ꯑꯁꯦꯡꯕ ꯃꯃꯤꯡꯁꯦ ꯁꯍꯥꯗꯠ ꯍꯨꯁꯦꯟ ꯀꯧꯋꯦꯕꯀꯣ꯫ ꯑꯗꯣ ꯁꯨꯝ ꯃꯌꯥꯝꯅ MD ꯁꯥꯔ, MD ꯁꯥꯔ ꯍꯥꯏꯅ ꯀꯣꯆꯤꯡ ꯇꯥꯛꯂꯕꯅꯤꯅ, ꯑꯗꯒꯤ ꯏꯟꯁꯇꯥꯒ꯭ꯔꯥꯝꯗꯁꯨ ꯂꯩꯕꯅꯤ ꯃꯌꯥꯝ, ꯃꯗꯨꯁꯨ ꯅꯈꯣꯏ ꯐꯣꯂꯣ ꯇꯧꯁꯜꯂꯛꯑꯣ꯫ ꯐꯣꯂꯣ ꯇꯧꯕꯅ ꯀꯔꯤꯝ ꯀꯥꯟꯗꯕꯅꯦꯕꯀꯣ꯫ ꯅꯨꯄꯥ ꯅꯠꯇ꯭ꯔꯒ ꯅꯨꯄꯤꯁꯤꯡꯗ ꯑꯩꯅ, ꯏꯅꯥꯎꯁꯤꯡꯗꯀꯣ ꯍꯥꯏꯖꯅꯤꯡꯕꯗꯤ ꯅꯈꯣꯏ ꯁꯤ ꯐꯣꯂꯣ ꯇꯧꯁꯜꯂꯛꯑꯣ꯫ ꯑꯗꯨꯒ ꯐꯣꯂꯣ ꯇꯧꯒꯗꯕ ꯆꯦꯅꯦꯜꯅ ꯇꯧꯗꯦ, ꯅꯈꯣꯏ ꯇꯧꯔꯣꯏꯗꯕ ꯆꯦꯅꯦꯜ ꯋꯥꯊꯤ ꯋꯥꯔꯦꯝ ꯂꯣꯟꯕꯗꯣ, ꯃꯗꯨꯅꯦꯕ ꯅꯈꯣꯏꯅ ꯐꯣꯂꯣ ꯇꯧꯅꯤꯡꯉꯤꯁꯦ꯫ ꯑꯩꯈꯣꯏꯒꯨꯝꯕ ꯁꯃꯥꯖꯀꯤ ꯑꯐꯕ ꯊꯕꯛ ꯇꯧꯕ, ꯂꯥꯏꯔꯤꯛ ꯂꯥꯏꯁꯨ ꯇꯥꯛꯅ ꯑꯉꯥꯡ ꯊꯕꯛ ꯑꯣꯏꯍꯜꯂꯤꯁꯦ, ꯁꯤ ꯅꯈꯣꯏ ꯐꯣꯂꯣ ꯇꯧꯅꯤꯡꯉꯣꯏ꯫ ꯁꯤ ꯁꯃꯥꯖꯀꯤ ꯆꯠꯅꯕꯤꯅꯦꯕ ꯍꯧꯖꯤꯛꯀꯤ ꯁꯃꯥꯖꯁꯤꯗ꯫ ꯋꯥꯊꯤ ꯋꯥꯔꯦꯝ ꯂꯣꯟꯕ, ꯑꯃ ꯑꯃ ꯇꯧꯕ, ꯃꯗꯨꯗꯤ ꯐꯣꯂꯣ ꯌꯥꯝ ꯇꯧꯅꯤ, ꯂꯥꯏꯛ ꯌꯥꯝ ꯇꯧꯅꯤ, ꯁꯤꯌꯔ ꯌꯥꯝ ꯇꯧꯅꯦꯕ, ꯁꯤꯅꯦꯕ꯫ ꯁꯤꯅꯅꯤ ꯑꯩꯈꯣꯏꯅ ꯍꯧꯖꯤꯛ ꯆꯥꯎꯈꯠꯄꯗ ꯑꯄꯟꯕ ꯑꯣꯏꯔꯤꯁꯦ꯫ ꯑꯩꯈꯣꯏꯅ ꯁꯞꯄꯣꯔꯠ ꯇꯧꯒꯗꯕ ꯃꯤꯗꯨ ꯇꯧꯔꯣꯏ, ꯇꯧꯔꯣꯏꯗꯕ ꯃꯤꯗꯨ ꯇꯧꯋꯦꯕ꯫ ꯑꯩꯈꯣꯏꯅ ꯁꯤꯖꯤꯟꯅꯒꯗꯕ ꯅꯣꯂꯦꯖꯇꯨ ꯁꯤꯖꯤꯟꯅꯒꯗꯕ ꯃꯐꯝ ꯑꯗꯨꯗ ꯁꯤꯖꯤꯟꯅꯗꯦꯕ, ꯁꯤꯖꯤꯟꯅꯔꯣꯏꯗꯕ ꯃꯐꯝꯗꯨꯗꯅꯦꯕ ꯁꯤꯖꯤꯟꯅꯔꯤꯁꯦ꯫ ꯑꯗꯨꯅꯅꯤ ꯅꯪꯅ ꯄ꯭ꯔꯣꯒ꯭ꯔꯦꯁ ꯑꯣꯏꯕ ꯉꯝꯗ꯭ꯔꯤꯗꯨ꯫ ꯑꯗꯨꯅ ꯅꯪꯒꯤ ꯅꯣꯂꯦꯖꯇꯨ ꯅꯪꯅ ꯑꯄꯥꯝꯕ ꯃꯥꯏꯀꯩꯗ ꯁꯤꯖꯤꯟꯅꯒꯗꯕ꯫ ꯅꯪꯁꯦ ꯀꯔꯝꯕ ꯂꯝꯕꯤꯗ ꯆꯠꯂꯒꯗꯤ ꯅꯪꯒꯤ ꯂꯥꯏꯐꯇ ꯁꯛꯁꯦꯁ ꯑꯣꯏꯕ ꯉꯝꯒꯅꯤ, ꯃꯗꯨꯒꯤ ꯂꯝꯕꯤꯗꯨꯗ ꯁꯤꯖꯤꯟꯅꯧꯕ꯫ ꯏꯟꯁꯇꯥꯒ꯭ꯔꯥꯝꯗ, ꯐꯦꯁꯕꯨꯛꯇ ꯅꯣꯂꯦꯖ ꯁꯤꯖꯤꯟꯅꯔꯒ ꯀꯔꯤꯝ ꯀꯥꯟꯅ ꯐꯪꯉꯣꯏ꯫ ꯃꯤꯒꯤ DP ꯍꯨꯔꯥꯟꯅ ꯌꯦꯡꯕ, ꯃꯤꯒꯤ ꯑꯦꯀꯥꯎꯟ ꯍꯦꯛ ꯇꯧꯅꯕ ꯍꯣꯠꯅꯕ ꯂꯩꯕꯅꯤ ꯃꯌꯥꯝ ꯁꯨꯃꯥꯏꯅꯀꯣ꯫ ꯑꯗꯨꯁꯤꯡꯗꯨ ꯇꯧꯔꯒ ꯀꯔꯤꯝ ꯀꯥꯟꯅꯔꯣꯏ꯫ ꯑꯁꯥꯝ ꯄꯨꯂꯤꯁꯇꯤ ꯑꯁꯥꯝꯗ, ꯑꯁꯥꯝꯒꯤ ꯗꯣꯃꯤꯁꯥꯏꯜ ꯂꯩꯕ ꯃꯤꯑꯣꯏꯁꯤꯡꯗꯨ ꯈꯛꯇꯅꯤ ꯊꯥꯕ ꯌꯥꯗꯧꯔꯤꯁꯦ꯫ ꯃꯌꯥꯝ ꯒ꯭ꯌꯥꯟ ꯇꯥꯕ꯭ꯔꯥ? ꯑꯁꯥꯝ ꯄꯨꯂꯤꯁꯀꯤ ꯑꯦꯛꯖꯥꯝꯁꯦ, ꯑꯁꯥꯝ ꯒꯚꯔꯟꯃꯦꯟꯠꯀꯤ ꯑꯦꯛꯖꯥꯝꯁꯦ, ꯅꯪꯒꯤ ꯏꯄꯥ, ꯅꯪꯒꯤ ꯐꯥꯗꯔꯗꯣ ꯑꯁꯥꯝꯒꯤ ꯑꯣꯏꯔꯒꯗꯤ ꯅꯪ ꯃꯅꯤꯄꯨꯔꯗ ꯂꯩꯔꯒꯁꯨ ꯅꯪ ꯊꯥꯕ ꯌꯥꯅꯦꯕ꯫ ꯗꯦꯠ ꯃꯤꯟꯁ ꯑꯁꯥꯝꯒꯤ ꯗꯣꯃꯤꯁꯥꯏꯜ ꯂꯩꯕ ꯃꯤ ꯃꯗꯨꯈꯛ, ꯑꯁꯥꯝꯒꯤ ꯚꯣꯇꯔ ꯀꯥꯕ ꯃꯤꯗꯣ ꯈꯛꯇꯅꯤ, ꯃꯅꯤꯄꯨꯔꯒꯤ ꯃꯤꯅ ꯊꯥꯕ ꯌꯥꯗꯦꯕ꯫ ꯃꯌꯥꯝ ꯒ꯭ꯌꯥꯟ ꯇꯥꯕ꯭ꯔꯥ? ꯃꯌꯥꯝ ꯍꯪꯅꯕ ꯌꯥꯎꯔꯛꯏ ꯏꯟꯁꯇꯥꯒ꯭ꯔꯥꯝꯗ, ꯐꯦꯁꯕꯨꯛꯇ꯫ ꯑꯁꯥꯝ ꯁꯔꯀꯥꯔꯒꯤ ꯊꯕꯛꯁꯦ ꯑꯁꯥꯝꯒꯤ ꯁꯤꯇꯤꯖꯦꯟ ꯈꯛꯇꯅ ꯊꯥꯕ ꯌꯥꯅꯦꯕ, ꯑꯁꯥꯝꯒꯤ ꯚꯣꯇꯔ ꯀꯥꯕ ꯃꯤ ꯈꯛꯇꯅ꯫ ꯍꯧꯖꯤꯛ ꯍꯌꯦꯡ ꯂꯥꯛꯂꯤꯕ ꯁꯟꯗꯦꯁꯦ ꯃꯌꯥꯝ, ꯅꯈꯣꯏꯗ ꯇꯣ ꯅꯈꯣꯏꯒꯤ ꯍꯧꯖꯤꯛ ꯑꯞꯀꯃꯤꯡꯗ ꯍꯥꯏꯔꯝꯃꯒꯦꯁꯦ, ꯅꯈꯣꯏꯒꯤ ꯑꯞꯀꯃꯤꯡ ꯁꯟꯗꯦꯁꯦ ꯁꯤꯒ ꯅꯈꯣꯏꯒꯤ ꯃꯔꯥꯊꯣꯟꯗ ꯅꯩꯈꯥꯏꯒꯦꯕꯀꯣ꯫ ꯍꯧꯖꯤꯛ ꯁ꯭ꯇꯦꯇꯤꯛ GKꯒꯤ ꯃꯔꯥꯊꯣꯟ ꯀ꯭ꯂꯥꯁ ꯑꯃ ꯂꯩ, ꯑꯗꯨ ꯃꯁꯤꯗ ꯃꯌꯥꯝ ꯐꯖꯅ ꯅꯩꯔꯒꯦ꯫ ꯃꯔꯥꯊꯣꯟ ꯀ꯭ꯂꯥꯁ ꯀꯣ, ꯁꯟꯗꯦ, ꯀꯔꯤꯒꯤꯅꯣ? ꯁꯟꯗꯦꯁꯦ ꯁ꯭ꯇꯦꯇꯤꯛ GKꯒꯤ꯫ ꯑꯗꯣ ꯃꯌꯥꯝ ꯐꯖꯅ ꯂꯥꯛꯎ, ꯍꯥꯏꯗꯤ ꯃꯌꯥꯝ ꯂꯣꯏꯅ ꯂꯥꯛꯑꯣꯕꯀꯣ꯫ ꯑꯗꯨꯒꯤ ꯃꯇꯨꯡꯗ ꯃꯁꯤꯒꯤꯁꯨ ꯑꯩ ꯚꯤꯗꯤꯑꯣ ꯁꯦꯝꯂꯛꯀꯅꯤ, ꯐꯦꯁꯕꯨꯛꯇꯁꯨ, ꯏꯟꯁꯇꯥꯒ꯭ꯔꯥꯝꯗꯁꯨ꯫ ꯑꯗꯨ ꯅꯈꯣꯏꯅ ꯁꯤꯌꯥꯔ ꯇꯧꯒꯗꯕꯅꯤ꯫ ꯅꯈꯣꯏꯗꯒꯤ ꯑꯩꯅ ꯄꯥꯝꯂꯤꯁꯤ ꯑꯣꯟꯂꯤ ꯁꯤꯌꯥꯔ ꯈꯛꯇ ꯇꯧꯕꯤꯌꯨ, ꯑꯩꯕꯨ ꯁꯞꯄꯣꯔꯠ ꯇꯧꯕꯤꯌꯨ꯫ ꯃꯗꯨ ꯈꯛꯇꯅ ꯑꯩ ꯅꯈꯣꯏꯗꯒꯤ ꯄꯩꯁꯥꯁꯨ ꯄꯥꯝꯖꯗꯦ꯫ ꯑꯗꯣ ꯅꯈꯣꯏꯅ ꯍꯣꯠꯅꯔꯤꯕ, ꯅꯈꯣꯏꯅ ꯄꯥꯝꯂꯤꯕ ꯊꯕꯛ ꯑꯗꯣ ꯃꯄꯨꯅꯁꯨ ꯆꯥꯟꯕꯤꯔꯒ ꯑꯣꯏꯍꯟꯕꯤꯕ ꯑꯣꯏꯁꯅꯨ꯫ ꯀꯔꯤꯒꯤꯅꯣ ꯍꯥꯏꯕꯗꯤ ꯑꯩꯈꯣꯏꯁꯦ ꯑꯃꯅ ꯑꯃꯁꯦ, ꯃꯤ ꯑꯃꯅ ꯑꯃꯁꯦ ꯃꯇꯦꯡ ꯇꯧꯅꯒꯗꯕꯅꯦꯕꯀꯣ꯫ ꯒ꯭ꯌꯥꯟ ꯇꯥꯔꯕ? ꯑꯍꯥꯟꯕꯗ ꯄꯨꯂꯤꯁꯀꯤꯗꯤ ꯐꯤꯖꯤꯀꯦꯜ ꯍꯥꯟꯅ, ꯐꯤꯖꯤꯀꯦꯜꯗ ꯀꯔꯤꯒꯨꯝꯕ ꯅꯪꯒꯤ ꯃꯦꯔꯤꯠ ꯂꯤꯁꯇ ꯃꯤꯡ ꯌꯥꯎꯔꯛꯄ ꯇꯥꯔꯒꯗꯤ ꯅꯪ ꯔꯤꯇꯦꯟ ꯊꯥꯕ ꯌꯥꯅꯤ, ꯅꯠꯇ꯭ꯔꯗꯤ ꯊꯥꯕ ꯌꯥꯔꯣꯏ꯫ ꯃꯌꯥꯝ ꯒ꯭ꯌꯥꯟ ꯇꯥꯔꯕ? ꯁꯤ ꯑꯩꯒꯤ ꯀꯩꯅꯣꯁꯦ ꯁꯤꯒ ꯂꯩꯔꯦ, ꯐꯦꯁꯕꯨꯛꯀꯤ MD ꯁꯍꯥꯗꯠ ꯍꯨꯁꯦꯟ ꯍꯥꯏꯅ ꯂꯩꯕꯅꯤ, ꯏꯟꯁꯇꯥꯒ꯭ꯔꯥꯝꯗꯅ MD ꯁꯥꯔ ꯁꯤꯜꯆꯔ ꯍꯥꯏꯅ ꯂꯩꯕꯅꯤꯀꯣ꯫ ꯁꯤꯒꯁꯨ ꯁꯣꯔꯠ ꯚꯤꯗꯤꯑꯣ ꯊꯥꯗꯣꯛꯄꯅꯤ, ꯊꯕꯛꯀꯤ ꯊꯣꯛꯄ ꯑꯃ ꯑꯃ ꯂꯣꯏꯅ ꯑꯞꯂꯣꯗ ꯇꯧꯕꯅꯦꯕ꯫ ꯑꯗꯣ ꯍꯟꯗꯛ ꯍꯨꯝꯅꯤ ꯃꯔꯤꯅꯤꯁꯤꯗꯤ ꯑꯩ ꯇꯧꯗ꯭ꯔꯦ, ꯉꯁꯤꯗꯩ ꯑꯃꯨꯛ ꯊꯥꯡꯒꯠꯂꯛꯀꯅꯤꯀꯣ, ꯚꯤꯗꯤꯑꯣ ꯑꯞꯂꯣꯗ ꯇꯧꯔꯛꯀꯅꯤ꯫ ꯌꯥꯔꯕꯣ ꯃꯌꯥꯝ? ज़िंदगी और कुछ भी नहीं, तेरी मेरी कहानी है, एक प्यार का नगमा है, मौजों की रवानी है। ज़िंदगी और कुछ भी नहीं, तेरी मेरी कहानी है ꯍꯥꯏꯕ ꯇꯥꯔꯦꯅꯦ꯫ ꯃꯁꯤꯅ ꯁꯨꯝ ꯂꯣꯏꯁꯤꯜꯂꯁꯦꯕꯀꯣ꯫ ꯖꯤꯑꯣꯒ꯭ꯔꯥꯐꯤꯒꯤ ꯄꯣꯄꯨꯂꯦꯁꯟ ꯇꯣꯄꯤꯛꯇꯨ ꯃꯤꯅꯠꯁꯇ ꯑꯣꯏꯔꯁꯨ ꯇꯧꯕꯤ꯫ ꯍꯣꯏ, ꯖꯤꯑꯣꯒ꯭ꯔꯥꯐꯤꯒꯤꯗꯣ ꯁꯨꯃꯥꯏꯅ ꯇꯧꯔꯛꯀꯅꯤ꯫ ꯀꯩꯅꯣꯁꯦ, ꯁꯦꯟꯁꯁ ꯀꯧꯕꯅꯦꯕ ꯇꯣꯄꯤꯛꯇꯨꯒꯤ ꯃꯃꯤꯡꯀꯣ꯫ ꯃꯗꯨꯗꯒꯤ ꯀꯣꯏꯁꯟ ꯂꯥꯛꯏ, ꯅꯈꯣꯏꯒꯤ ꯏꯗꯨꯀ꯭ꯋꯤꯇꯤꯗ ꯑꯩꯅ ꯇꯥꯛꯀꯅꯤ ꯍꯥꯏꯔꯦꯗꯅ꯫ ꯂꯣꯏ ꯐꯪꯒꯅꯤ꯫ ꯄ꯭ꯔꯤꯚꯤꯌꯁ ꯌꯔꯁꯨ ꯀꯣꯏꯁꯟ ꯃꯔꯥꯊꯣꯟ ꯀ꯭ꯂꯥꯁꯇ ꯂꯣꯏꯅ ꯌꯥꯎꯔꯛꯀꯅꯦꯕꯀꯣ꯫ ꯀꯣꯏꯁꯟ ꯍꯥꯟꯅ ꯊꯤꯑꯣꯔꯤ ꯍꯥꯟꯅ ꯇꯥꯛꯀꯅꯤ꯫ ꯊꯤꯑꯣꯔꯤꯗꯨ ꯅꯈꯣꯏ ꯄꯥꯎ, ꯑꯗꯨ ꯄꯥꯔꯤꯉꯩꯗ ꯑꯃꯨꯛ ꯃꯊꯪꯒꯤ ꯀ꯭ꯂꯥꯁꯇ ꯑꯩꯅ ꯀꯣꯏꯁꯟ ꯄꯨꯔ ꯂꯥꯛꯀꯅꯤ꯫ ꯏꯗꯨꯀ꯭ꯋꯤꯇꯤꯗ ꯀꯃꯥꯏꯅ ꯂꯥꯛꯏ, TCSꯇ ꯀꯃꯥꯏꯅ ꯂꯥꯛꯏ, ꯂꯣꯏꯅ ꯃꯤꯛꯁ ꯇꯧꯁꯤꯜꯂꯒ ꯀꯥꯞꯈꯥꯏꯔ ꯂꯣꯏꯔꯦ꯫ ꯌꯥꯔꯕ ꯃꯌꯥꯝ? ꯑꯗꯨ ꯂꯣꯏꯁꯤꯟꯅꯕ ꯇꯧꯔꯁꯤ ꯅꯠꯇ꯭ꯔꯥ? ꯅꯣꯏꯒꯤ ꯁꯕꯖꯦꯛ ꯇꯣꯄꯤꯛꯁꯤ ꯑꯩꯅ ꯀꯚꯔ ꯇꯧꯅꯕ ꯇ꯭ꯔꯥꯏ ꯇꯧꯅꯦꯕ, ꯀꯚꯔ ꯇꯧꯅꯦꯕ꯫ ꯃꯇꯝ ꯂꯩꯔꯤ꯫ ꯍꯧꯖꯤꯛ ꯌꯦꯡꯉꯨ, ꯗꯤꯁꯦꯝꯕꯔ, ꯖꯅꯋꯥꯔꯤ, ꯐꯦꯕ꯭ꯔꯨꯋꯥꯔꯤ, ꯊꯥ ꯑꯍꯨꯝꯁꯦ, 90 ꯗꯦꯖꯁꯦ ꯃꯤꯠ ꯇꯨꯝꯃꯒ ꯂꯩꯔꯤ꯫ ꯃꯥꯔꯆꯀꯤ ꯂꯥꯁꯇ ꯑꯦꯛꯖꯥꯝ ꯑꯣꯏꯗꯣꯔꯤꯕꯅꯤ, ꯅꯠꯇ꯭ꯔꯒꯅ ꯑꯦꯄ꯭ꯔꯤꯜꯒꯤ ꯐꯥꯔꯁ ꯋꯤꯛꯇ꯫ ꯇꯥꯅꯤ, ꯀꯃꯟ ꯇꯥꯅꯤ꯫ ꯅꯣꯏ ꯇꯦꯟꯁꯟ ꯂꯧꯅꯨ, ꯀꯃꯟ ꯇꯥꯗꯣꯔꯤꯃꯤ꯫ ꯁ꯭ꯄꯣꯔꯠꯁꯀꯤ ꯃꯔꯥꯊꯣꯟ ꯀ꯭ꯂꯥꯁ ꯂꯥꯛꯂꯤꯕ ꯁꯟꯗꯦ ꯅꯨꯃꯤꯠ꯫ ठीक है, मेरे प्यारे भाइयों और बहनों, अरे यार, तुम लोग क्या आदमी हो, हमेशा पूछते रहते हैं, टेंशन नहीं लेने का रे बाबा। ꯍꯤꯟꯗꯤꯁꯨ ꯈꯔ ꯈꯔ ꯇꯥꯛꯄꯤꯌꯨ꯫ ꯁꯥꯔ, ꯇꯦꯂꯤꯒ꯭ꯔꯥꯝꯗ ꯁꯔꯆ ꯇꯧꯔꯀꯥꯟꯗ ꯊꯣꯛꯂꯛꯇꯦ꯫ ꯊꯣꯛꯄꯅꯤ꯫ MD ꯁꯥꯔꯁꯦ ꯑꯁꯥꯝ ꯀ꯭ꯔꯤꯌꯦꯇꯤꯞ ꯁ꯭ꯇꯗꯤ ꯃꯅꯤꯄꯨꯔꯤ ꯍꯥꯏꯅ ꯂꯩꯕꯅꯤꯅꯦ꯫ ꯏꯪꯂꯤꯁꯀ GKꯒꯁꯦ ꯃꯔꯥꯊꯣꯟ, ꯑꯗꯒꯤ ꯔꯤꯖꯅꯤꯡꯒ ꯃꯦꯠꯁꯀꯁꯤꯅ ꯔꯤꯒꯨꯂꯔ ꯀ꯭ꯂꯥꯁ꯫ ꯍꯣꯏ, ꯅꯣꯡꯃꯗ ꯀ꯭ꯂꯥꯁ ꯑꯅꯤꯁꯤꯁꯨ ꯑꯩ ꯇꯧꯅꯕ ꯍꯣꯠꯅꯔꯛꯀꯦ꯫ ꯌꯥꯔꯦꯀꯣ ꯃꯌꯥꯝ, ꯑꯗꯨꯗꯤ? ꯆꯥꯔꯒꯦ꯫ ꯇꯧꯔꯤꯃꯤꯅ ꯁꯨꯝ ꯑꯩꯈꯣꯏꯁꯦ ꯁꯤꯡꯒꯔ, ꯑꯇꯦꯛꯄ ꯁꯤꯡꯒꯔ ꯍꯥꯏꯗꯣ꯫ ꯍꯣꯏ, ꯌꯥꯕꯁꯨ ꯌꯥꯏ, ꯍꯥꯏꯠ ꯄ꯭ꯔꯣꯕ꯭ꯂꯦꯝ ꯂꯩꯔꯗꯤ꯫ ꯍꯔꯁꯤꯠ ꯑꯅꯥꯁꯤ ꯑꯣꯜ ꯐꯣꯔꯃꯦꯠ ꯈꯜꯂꯤꯁꯦ꯫ ꯑꯗꯨꯗꯤ ꯑꯩꯅ ꯉꯝꯗꯦ꯫ ꯁ꯭ꯄꯣꯔꯠꯁꯀꯤ, ꯀ꯭ꯔꯤꯀꯦꯠꯀꯤ ꯃꯈꯣꯏꯒꯤ ꯆꯤꯐ ꯁꯦꯂꯦꯛꯇꯔ ꯂꯩꯔꯤ, ꯏꯟꯗꯤꯌꯟ ꯅꯦꯁꯅꯦꯜ ꯀ꯭ꯔꯤꯀꯦꯠ ꯇꯤꯝꯒꯤ ꯀꯣꯆ, ꯃꯦꯅꯦꯖꯔ ꯂꯩꯔꯤ, ꯃꯈꯣꯏꯅꯅꯤ꯫ ꯀ꯭ꯂꯣꯁꯀꯤꯗꯨ ꯍꯪꯗꯦ ꯍꯟꯗꯛ ꯏꯗꯨ ꯀꯨꯏꯇꯤꯗ꯫ ꯍꯣꯏ, ꯌꯦꯡꯁꯤ, ꯀ꯭ꯂꯣꯁꯀꯤ ꯃꯍꯨꯠꯇ ꯀ꯭ꯂꯣꯁ ꯇꯦꯁꯁꯨ ꯇꯧꯒꯗꯕꯅꯤ, ꯀꯝꯄ꯭ꯔꯤꯍꯦꯟꯁꯟ ꯄꯦꯁꯦꯖꯇꯣ ꯃꯗꯨꯁꯨ ꯇꯧꯒꯗꯕꯅꯦꯕꯀꯣ꯫ ꯀꯔꯤꯒꯤꯅꯣ ꯍꯥꯏꯗꯤ ꯍꯌꯦꯡ ꯑꯅꯤꯃꯛ ꯂꯥꯛꯑꯣꯅꯦ, ꯁꯄꯣꯁ ꯊꯥꯔꯛꯀꯅꯤ꯫ ꯍꯧꯖꯤꯛ ꯑꯩ ꯁꯤ ꯍꯧꯖꯤꯛ ꯇꯥꯛꯈꯤꯕ ꯅꯣꯠꯁꯦ ꯍꯧꯖꯤꯛ ꯄꯤꯔꯛꯀꯅꯤ, ꯇꯦꯂꯤꯒ꯭ꯔꯥꯝꯗ ꯄꯤꯔꯛꯀꯅꯤ꯫ ꯑꯗꯨꯒ ꯅꯈꯣꯏꯒꯤ ꯄꯥꯔꯁꯦꯟꯇꯦꯖꯀꯤ ꯀꯣꯏꯁꯟ ꯍꯌꯦꯡ ꯇꯧꯔꯕꯩ ꯃꯇꯨꯡꯗꯁꯨ ꯑꯃꯨꯛ ꯀꯣꯏꯁꯟ 40, 50 ꯂꯪꯁꯤꯜꯂꯛꯀꯅꯤ ꯍꯌꯦꯡ ꯄꯥꯔꯁꯦꯟꯇꯦꯖꯀꯤ ꯀ꯭ꯂꯥꯁ ꯂꯣꯏꯔꯒ꯫ ꯁꯥꯔꯁꯦ ꯖꯤꯝ ꯁꯥꯟꯅꯕ ꯃꯥꯜꯂꯦ꯫ ꯍꯣꯏ, ꯁꯨꯝ ꯈꯔ ꯇꯨꯛ ꯇꯥꯛ ꯇꯨꯛ ꯇꯥꯛ ꯇꯧꯏ꯫ ꯌꯥꯔꯦ ꯃꯌꯥꯝ, ꯑꯗꯨꯗꯤ ꯂꯣꯏꯁꯤꯜꯂꯁꯤ ꯅꯠꯇ꯭ꯔꯥ? ꯃꯇꯝꯁꯤ ꯊꯦꯡꯉꯦ꯫ ꯍꯧꯖꯤꯛ ꯑꯩ ꯍꯞꯇꯥ 10ꯅꯤ ꯍꯦꯜꯂꯦ ꯑꯩ ꯖꯤꯝꯒ ꯁꯥꯟꯅꯕ ꯐꯪꯗ꯭ꯔꯦ, ꯃꯇꯝ ꯂꯩꯇ꯭ꯔꯦ꯫ ꯀ꯭ꯂꯥꯁ ꯇꯧꯔꯗꯤ ꯌꯦꯡꯉꯣ, ꯖꯤꯝ ꯁꯥꯟꯅꯔꯝꯃꯦꯕ ꯑꯩ ꯐꯖꯅ, ꯕꯣꯗꯤꯒꯁꯦ ꯍꯥꯏꯐꯦꯠ ꯐꯔꯝꯃꯦ꯫ ꯑꯗꯣ ꯍꯧꯖꯤꯛ ꯅꯈꯣꯏꯗꯃꯛꯇ ꯁꯦꯀ꯭ꯔꯤꯐꯥꯏꯁ ꯇꯧꯔꯤꯃꯤ ꯃꯌꯥꯝ꯫ ꯁꯥꯔ, ꯉꯁꯤ ꯀ꯭ꯂꯥꯁ ꯇꯧꯔꯣꯏꯗ꯭ꯔꯅ ꯌꯥꯝ ꯄꯥꯈꯠꯂꯨꯔꯦ꯫ ꯄꯥꯈꯠꯀꯅꯨ ꯀꯔꯤꯝꯇ, ꯅꯈꯣꯏ ꯃꯌꯥꯝꯒꯤ ꯀ꯭ꯂꯥꯁ ꯇꯧꯒꯅꯤ, ꯑꯩ ꯇꯣꯛꯄ ꯌꯥꯗꯦ꯫ ꯁꯥꯔ, BSFꯀꯤ ꯚꯦꯀꯦꯟꯁꯤ ꯀꯌꯥ ꯑꯣꯏꯒꯦ ꯃꯅꯤꯄꯨꯔꯒꯤ? ꯌꯦꯡꯒꯦ, ꯑꯩ ꯌꯦꯡꯗ꯭ꯔꯤ, ꯃꯗꯨꯒꯤ ꯚꯦꯀꯦꯟꯁꯤꯗꯤ ꯂꯥꯛꯀꯅꯦꯕꯀꯣ, ꯂꯥꯛꯈ꯭ꯔꯕꯅꯤ꯫ ꯑꯒꯅꯤꯕꯤꯔ ꯐꯣꯝꯁꯦ ꯗꯦꯠ ꯀꯌꯥ ꯐꯥꯎ ꯑꯣꯏꯒꯦ ꯁꯥꯔ? ꯃꯌꯥꯝ ꯑꯗꯨꯗꯤ ꯐꯔꯦ, ꯃꯌꯥꯝ ꯒꯨꯗ ꯅꯥꯏꯠ ꯇꯧꯔꯁꯤ꯫ ꯃꯇꯝꯁꯦ ꯄꯨꯡ 10ꯒ ꯃꯤꯅꯤꯠ 39 ꯌꯧꯔꯦ꯫ ꯍꯌꯦꯡꯁꯨ ꯀ꯭ꯂꯥꯁ ꯇꯧꯅꯤ, ꯍꯌꯦꯡꯅ ꯄꯥꯔꯁꯦꯟꯇꯦꯖꯀꯤ ꯂꯥꯁ ꯄꯥꯔꯠ ꯃꯌꯥꯝ ꯀꯣ꯫ ꯑꯗꯨꯅꯤ, ꯅꯈꯣꯏ ꯇꯦꯟꯁꯟ ꯂꯧꯅꯨ, ꯑꯩꯅ ꯅꯈꯣꯏꯒꯤ ꯃꯇꯝꯒꯤ ꯃꯅꯨꯡꯗ ꯁꯦꯂꯦꯕꯁꯁꯦ ꯂꯣꯏꯁꯤꯟꯅꯕ ꯍꯣꯠꯅꯒꯅꯤ꯫ ꯌꯥꯔꯦ, ꯑꯗꯨꯗꯤ ꯃꯌꯥꯝ ꯑꯩꯁꯨ ꯂꯤꯞ ꯂꯧꯔꯒꯦꯀꯣ ꯃꯌꯥꯝ, ꯂꯥꯏꯚꯇꯒꯤ ꯂꯤꯞ ꯂꯧꯔꯒꯦ ꯑꯩꯁꯨ꯫ ꯄꯨꯡ 1ꯒ ꯃꯤꯅꯤꯠ 22 ꯌꯧꯔꯦ ꯀ꯭ꯂꯥꯁ ꯇꯧꯔꯤꯁꯦ꯫ ꯁꯥꯔꯒꯤ ꯁꯥꯒꯩꯗꯣ ꯑꯝꯇ ꯍꯥꯏꯕꯤꯔꯛꯑꯣ, ꯑꯝꯇ ꯈꯪꯖꯒꯦ꯫ ꯁꯥꯔ, ꯑꯒꯅꯤꯁꯤ 4 ꯌꯔꯁꯇꯒꯤ ꯑꯗꯨꯝ ꯍꯦꯟꯗꯔ ꯃꯥꯔꯤ ꯍꯥꯏꯔꯦꯕꯀꯣ꯫ ꯍꯥꯏꯗꯤ ꯈꯔ ꯑꯃꯅꯁꯨ ꯍꯥꯏ, ꯑꯉꯥꯡ ꯑꯒꯅꯤꯕꯤꯔꯗ ꯊꯕꯛ ꯇꯧꯕꯅ ꯃꯈꯣꯏꯒꯤ ꯁꯥꯔꯚꯤꯁ ꯔꯦꯀꯣꯔꯠꯇꯨ ꯐꯔꯒꯗꯤ ꯁꯨꯝ ꯄꯔꯃꯅꯦꯟ ꯑꯣꯏꯕꯒꯤ ꯆꯥꯟꯁ ꯂꯩ ꯍꯥꯏꯅꯁꯨ ꯁꯨꯝ ꯍꯥꯏ꯫ ꯑꯗꯣ ꯍꯧꯖꯤꯛ ꯆꯪꯈ꯭ꯔꯤꯕ ꯑꯉꯥꯡꯁꯤꯡꯒꯤ ꯃꯇꯥꯡꯗꯗꯤ ꯀꯔꯤꯃ ꯈꯪꯗꯦꯕꯀꯣ꯫ ꯑꯗꯣ ꯑꯩꯒꯤ ꯑꯒꯅꯤꯕꯤꯔ ꯃꯤꯑꯣꯏ ꯃꯣꯏ ꯈꯔ ꯆꯪꯈꯤ꯫ ꯑꯗꯨꯏ ꯃꯅꯨꯡꯗ ꯑꯃ ꯑꯅꯤꯗꯤ ꯑꯦꯛꯖꯥꯝ ꯊꯥꯕꯒꯤ ꯑꯩꯉꯣꯟꯗꯒꯤ ꯁꯖꯦꯁꯟ ꯍꯥꯏꯔꯛꯏꯕꯀꯣ, ꯃꯈꯣꯏ ꯑꯇꯣꯞꯄ ꯑꯦꯛꯖꯥꯝ ꯊꯥꯅꯤꯡꯉꯦ ꯍꯥꯏꯅ꯫ ꯐꯔꯦ ꯐꯔꯦ ꯃꯌꯥꯝ, ꯒꯨꯗ ꯅꯥꯏꯠ ꯇꯧꯔꯁꯤ, ꯃꯇꯝꯁꯤ ꯊꯦꯡꯉꯦ꯫ ꯌꯥꯔꯦꯀꯣ ꯃꯌꯥꯝ꯫ ꯃꯇꯝ ꯊꯦꯡꯉꯦ, ꯂꯣꯏꯁꯤꯜꯂꯁꯤ ꯉꯁꯤꯒꯤ ꯀ꯭ꯂꯥꯁ꯫ ꯑꯗꯣ ꯍꯧꯖꯤꯛ ꯉꯁꯤ ꯇꯥꯛꯈ꯭ꯔꯤꯕ ꯇꯣꯄꯤꯛꯁꯦ, ꯍꯧꯖꯤꯛꯀꯤꯁꯦ ꯑꯩ ꯁꯨꯝ ꯀ꯭ꯂꯥꯁ ꯂꯣꯏꯔꯕ ꯃꯇꯨꯡꯗ ꯉꯥꯏꯍꯥꯛꯀꯤ ꯇꯦꯂꯤꯒ꯭ꯔꯥꯝ ꯖꯣꯏꯟ ꯃꯤꯑꯣꯏ ꯈꯔ ꯂꯩꯕꯗꯣ ꯃꯈꯣꯏ ꯆꯪꯍꯜꯂꯒ ꯁꯨꯝ ꯑꯩ ꯀꯩꯅꯣ ꯇꯧꯔꯛꯑꯒꯦ꯫